ꯅꯣꯔꯠ ꯏꯁ ꯋꯤꯟꯗꯣ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯅꯣꯔꯠ ꯏꯁ ꯋꯤꯟꯗꯣꯅ ꯃꯌꯥꯝꯒꯤꯗꯃꯛꯇ ꯄꯨꯗꯨꯅ ꯂꯥꯛꯆꯔꯤꯕ ꯑꯈꯟꯅꯕ ꯊꯧꯔꯝ ꯑꯁꯤ ꯍꯟꯗꯛ ꯄꯥꯡꯊꯣꯛꯀꯗꯧꯔꯤꯕ ꯑꯩꯈꯣꯏꯒꯤ ꯂꯣꯛ ꯁꯚꯥ ꯏꯂꯦꯛꯁꯟ ꯑꯁꯤꯒ ꯃꯔꯤ ꯂꯩꯅꯅ ꯄꯨꯊꯣꯛꯆꯕ ꯏꯂꯦꯛꯁꯟ ꯁ꯭ꯄꯦꯁꯤꯌꯦꯜ ꯍꯥꯏꯕ ꯄ꯭ꯔꯣꯒ꯭ꯔꯥꯝ ꯑꯗꯨꯅꯤ꯫ ꯏꯂꯦꯛꯁꯟ ꯁ꯭ꯄꯦꯁꯤꯌꯦꯜꯗ ꯉꯁꯤ ꯄꯨꯗꯨꯅ ꯂꯥꯛꯆꯔꯤ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯗ ꯃꯤꯔꯦꯞ ꯑꯣꯏꯅ ꯆꯣꯡꯊꯣꯛꯆꯔꯤꯕ ꯏꯟꯗꯤꯄꯦꯟꯗꯦꯟꯠ ꯃꯤꯔꯦꯞ ꯃꯤꯡ ꯑꯣꯏꯅ ꯄꯟꯖꯔꯕꯗ ꯑꯣꯖꯥ ꯇꯣꯟꯇꯣꯟ ꯁꯅꯥ ꯅꯣꯡꯁꯥꯕꯅꯤ꯫ ꯑꯣꯖꯥꯕꯨ ꯑꯍꯥꯟꯕꯃꯛꯇꯗ ꯑꯩꯈꯣꯏꯒꯤ ꯁꯣꯗ ꯇꯔꯥꯝꯅ ꯑꯣꯛꯆꯔꯤ꯫ ꯑꯣꯖꯥ, ꯑꯍꯥꯟꯕꯁꯤꯗꯤ ꯑꯣꯖꯥꯒꯤ ꯄꯣꯛꯐꯝ ꯑꯃꯗꯤ ꯑꯣꯖꯥꯒꯤ ꯃꯍꯩꯒꯤ ꯊꯥꯛ, ꯑꯣꯖꯥꯅ ꯀꯔꯝ ꯍꯥꯏꯅ ꯄꯣꯂꯤꯇꯤꯛꯁꯇ ꯆꯪꯉꯛꯈꯤ, ꯑꯗꯨꯒ ꯀꯔꯝꯕ ꯃꯇꯝꯗꯒꯤ ꯄꯣꯂꯤꯇꯤꯛꯁꯇ ꯈꯣꯡꯗꯥꯔꯛꯈꯤꯕ, ꯑꯗꯒꯤ ꯀꯔꯝ ꯀꯔꯝꯕ ꯄꯥꯔꯇꯤꯁꯤꯡꯗ ꯈꯣꯡꯗꯥꯔꯛꯈꯤꯕ ꯍꯥꯏꯕ ꯋꯥꯐꯝꯗꯨ ꯑꯣꯖꯥꯅ ꯊꯝꯕꯤꯌꯨ꯫ ꯁꯥꯡꯖꯥꯠꯅꯤ꯫ ꯃꯌꯥꯝ ꯄꯨꯝꯅꯃꯛꯄꯨ ꯈꯨꯔꯨꯝꯖꯔꯤ꯫ ꯑꯩ ꯌꯥꯝꯅ ꯉꯜꯂꯤꯉꯩ ꯃꯇꯝꯗꯒꯤ ꯑꯩꯒꯤ ꯂꯥꯏꯔꯤꯛ ꯂꯥꯏꯁꯨ ꯇꯝꯐꯝꯁꯤ ꯌꯥꯝ ꯄꯤꯛꯅ ꯒ꯭ꯌꯥꯟ ꯇꯥꯗꯅ, ꯀꯩꯅꯣ, ꯂꯥꯏꯔꯤꯛ ꯇꯝꯕꯁꯤ ꯅꯤꯡꯁꯤꯡꯕꯗ ꯑꯩꯁꯤ, ꯀꯩꯅꯣꯁꯤ, ꯑꯩꯈꯣꯏꯒꯤ ꯁꯨꯔꯣ ꯁꯔꯥꯠꯀ ꯇꯝꯕ ꯀ꯭ꯂꯥꯁꯁꯤ, ꯑꯍꯥꯟꯕ ꯀ꯭ꯂꯥꯁꯁꯤ ꯄꯔꯤꯈꯥ ꯂꯧꯏ ꯑꯣꯖꯥꯅ꯫ ꯄꯔꯤꯈꯥ ꯂꯧꯕꯁꯤꯗ ꯃꯤꯉꯣꯟꯗ ꯁꯤꯜꯍꯟꯕ ꯌꯥꯗꯦ ꯍꯥꯏꯅ ꯍꯥꯏꯕ꯫ ꯃꯤꯉꯣꯟꯗ ꯏꯍꯟꯕ ꯌꯥꯗꯦꯕ꯫ ꯍꯣꯏ, ꯍꯣꯏ꯫ ꯑꯗꯨꯗ ꯑꯩꯁꯤ ꯑꯗꯨꯝ ꯏꯌꯦ꯫ ꯑꯗꯨꯒ ꯃꯇꯝꯗꯨꯗꯤ ꯑꯩ ꯅꯤꯡꯁꯤꯡꯕꯗ ꯑꯩꯈꯣꯏꯒꯤ ꯏꯌꯥꯝꯕꯁꯤꯡ, ꯏꯊꯛ ꯊꯣꯡꯕꯁꯤꯡꯅ ꯅꯥꯛ ꯅꯥꯛꯇ ꯁꯤꯂꯦꯞꯀ ꯏꯌꯦ, ꯀꯥꯡꯒꯨꯒ꯫ ꯑꯗꯨꯗ ꯑꯩꯒꯤ ꯅꯥꯛꯇ ꯑꯣꯖꯥꯅ ꯍꯪꯉꯛꯄ ꯋꯥꯍꯪꯁꯤ ꯃꯥꯅ ꯃꯥꯅ ꯏꯕꯤꯔꯦ, ꯃꯥꯏ ꯃꯥꯒꯤ ꯃꯔꯤ ꯃꯇꯥꯅ, ꯃꯄꯥ ꯃꯃꯥꯁꯤꯡꯅ ꯏꯕ ꯃꯇꯝꯗ ꯑꯣꯖꯥꯅ ꯌꯥꯗꯦꯅ ꯑꯩꯒꯤꯗꯤ ꯁꯣꯝꯗ ꯏꯌꯥꯝꯕꯁꯤꯡꯅ ꯏꯔꯒ ꯊꯝꯂꯕ, "ꯂꯧꯔꯣ ꯂꯥꯎ ꯑꯗꯨꯒ ꯄꯤꯌꯨ" ꯍꯥꯏꯕ꯫ ꯑꯩꯅꯗꯤ "ꯑꯣꯖꯥꯅ ꯌꯥꯗꯦ, ꯑꯣꯖꯥꯅ ꯌꯥꯗꯦꯅ" ꯑꯩꯁꯤ ꯈꯪꯁꯨ ꯈꯪꯗꯕ꯫ ꯑꯗꯨꯃꯥꯏꯅ ꯇꯧꯔꯒ ꯑꯗꯨꯝ ꯏꯕ, ꯁꯤꯔꯣ ꯉꯥꯛꯇ ꯏ ꯑꯩꯁꯦ꯫ ꯁꯨꯔꯣ ꯁꯔꯥꯠ ꯍꯥꯏꯔꯒ ꯁꯤꯔꯣ ꯉꯥꯛꯇ ꯏ꯫ ꯀꯔꯤꯝ ꯈꯪꯗꯦ, ꯑꯗꯨ ꯅꯤꯡꯁꯤꯡꯉꯦꯅ꯫ ꯑꯩꯗꯤ ꯑꯩꯁꯤ ꯐꯦꯟ ꯇꯥꯏ, ꯏꯌꯥꯝꯕꯁꯤꯡ ꯆꯩ꯫ ꯇꯧꯔꯨ ꯍꯥꯏꯔꯒ ꯃꯤꯗꯤ ꯂꯣꯏꯅ ꯃꯤꯒꯤ ꯃꯃꯥ ꯃꯄꯥꯅ ꯏꯕꯤ ꯏꯕꯤꯒ ꯊꯤꯜꯂꯦꯕ ꯑꯣꯖꯥ꯫ ꯑꯣꯖꯥ ꯑꯗꯨꯝ ꯑꯣꯄꯟꯁꯨ ꯑꯣꯖꯥꯁꯨ ꯂꯩꯕ ꯑꯗꯨꯝ꯫ ꯑꯗꯨꯒ ꯑꯗꯨꯝ ꯁꯥꯟꯅꯔꯤꯕ ꯂꯤꯂꯥꯁꯦ꯫ ꯑꯗꯨꯅ ꯃꯗꯨ ꯑꯩꯅ ꯅꯤꯡꯁꯤꯡꯂꯀꯥꯟꯗ ꯑꯩꯁꯤ ꯑꯉꯥꯡ ꯑꯣꯏꯅ ꯑꯆꯨꯝꯕꯁꯤ ꯄꯥꯝꯕ ꯃꯤ ꯑꯣꯏꯔꯦ ꯍꯥꯏꯕꯁꯦ ꯑꯩ ꯑꯗꯨꯝ ꯅꯤꯡꯁꯤꯡꯉꯦꯕꯀꯣ꯫ ꯍꯧꯔꯛꯄꯁꯦ, ꯑꯣ, ꯃꯁꯤ ꯌꯥꯝ ꯗꯔꯀꯥꯔ ꯂꯩ ꯅꯤꯡꯁꯤꯡꯕꯁꯤ ꯃꯦꯃꯣꯔꯤꯅ꯫ ꯑꯗꯨꯃꯥꯏꯅ ꯇꯧꯔꯒ ꯑꯩꯁꯦ ꯏꯀꯥꯏ ꯈꯥꯡꯗꯒꯤ ꯐꯦꯜ ꯑꯣꯏꯕꯗꯒꯤ ꯃꯇꯝꯗꯨꯗ ꯑꯩꯁꯤ ꯁ꯭ꯀꯨꯜ ꯀꯥꯕ ꯏꯀꯥꯏꯗꯅ ꯆꯠꯇꯦ꯫ ꯑꯗꯨꯅ ꯆꯠꯇꯕꯗ ꯆꯠꯇꯅ ꯑꯩꯁꯦ ꯑꯩꯈꯣꯏ ꯄꯥꯔꯤ ꯄꯨꯔꯤꯗ MLA ꯃꯟꯇ꯭ꯔꯤꯁꯤꯡ ꯂꯩꯕꯅꯤꯅ ꯑꯉꯥꯡ ꯑꯣꯏꯅ ꯑꯗꯨꯝ, ꯀꯩꯅꯣ, ꯃꯣꯏꯒꯤ ꯃꯅꯥꯛꯇ ꯁꯟꯗꯦ ꯁꯟꯗꯦꯁꯤ ꯃꯣꯏꯁꯤ ꯂꯥꯛꯑꯦ꯫ ꯂꯥꯛꯄꯗꯨꯗ ꯑꯩꯁꯤ ꯁꯤꯐꯥꯏ ꯃꯔꯛꯇ ꯍꯦꯛ ꯍꯦꯛ ꯆꯪꯉꯤ꯫ ꯆꯪꯕ ꯀꯥꯟꯗ ꯃꯣꯏꯅ ꯆꯨꯔꯨꯞ ꯂꯩꯔꯁꯨ, ꯈꯩꯅꯤ ꯂꯩꯔꯁꯨ ꯄꯩꯁꯥ ꯄꯤꯕ ꯑꯩꯉꯣꯟꯗ꯫ ꯑꯗꯨꯒ ꯑꯩꯉꯣꯟꯗ ꯂꯨꯄꯥ 2ꯒ, ꯂꯨꯄꯥ 1, ꯁꯤꯀꯤ ꯑꯃꯒ ꯂꯦꯝꯕꯁꯦ ꯑꯩꯅ ꯍꯦꯛ ꯂꯧꯖꯕ꯫ ꯑꯗꯨꯗ ꯑꯩ ꯐꯪꯕꯗꯨꯗ ꯍꯦꯛꯇ ꯇꯣꯏꯅ ꯇꯣꯏꯅ ꯍꯦꯛ ꯃꯣꯏꯕꯨ ꯂꯥꯛꯂꯗꯤ ꯍꯦꯛꯇ ꯆꯍꯤꯒꯤ ꯑꯗꯨꯃꯥꯏꯅ ꯂꯩꯖꯅꯤ ꯑꯩꯁꯦ꯫ ꯍꯣꯏ꯫ ꯂꯥꯏꯔꯤꯛ ꯇꯝꯕꯁꯦ ꯑꯗꯨꯃꯥꯏꯅ ꯇꯧꯔꯒ ꯑꯩꯁꯦ ꯂꯥꯏꯔꯤꯛ ꯇꯝꯗꯕꯤꯗ ꯑꯗꯨꯃꯥꯏꯅ ꯑꯗꯨꯝ ꯂꯩꯔꯕ꯫ ꯑꯗꯨꯗꯒꯤ ꯃꯤꯅ ꯁ꯭ꯀꯨꯜ ꯆꯠꯄꯁꯤ ꯎꯔꯒ ꯆꯥꯎꯔꯀꯥꯟꯗꯗꯤ ꯁ꯭ꯀꯨꯜ ꯆꯠꯂꯣꯅ ꯆꯠꯄ, ꯆꯠꯂꯒ ꯑꯗꯨꯝ ꯁꯥꯟꯅꯔ ꯂꯩꯊꯣꯛꯄ, ꯁ꯭ꯀꯨꯜ ꯆꯪꯗꯕ꯫ ꯑꯗꯨ ꯃꯤꯅ ꯁ꯭ꯀꯨꯜ ꯁꯨꯇꯤ ꯊꯥꯔꯦ ꯍꯥꯏꯔ ꯀꯥꯟꯗꯗꯤ ꯑꯩ ꯌꯨꯝꯗ ꯍꯜꯂꯛꯄꯀꯣ, ꯏꯃꯥꯈꯣꯏꯒꯤ ꯃꯥꯡꯗꯗꯤ ꯂꯥꯏꯔꯤꯛ ꯇꯝꯕ ꯁꯥꯕ꯫ ꯑꯗꯨꯃꯥꯏꯅ ꯇꯧꯔꯒ ꯑꯩꯁꯤ ꯂꯥꯏꯔꯤꯛ ꯇꯝꯗꯅ ꯂꯥꯛꯄꯅꯦ꯫ ꯑꯗꯨꯗꯤ ꯄꯨꯡꯀꯛ ꯆꯥꯎꯈ꯭ꯔꯦ, ꯏꯀꯥꯏꯔꯕ꯫ ꯁꯤꯐꯥꯏꯁꯤꯡꯅ "ꯅꯪ ꯀ꯭ꯂꯥꯁ ꯀꯌꯥꯅꯣ?" ꯀ ꯍꯪꯉꯀꯥꯟꯗꯗꯤ ꯂꯥꯏꯔꯤꯛ ꯇꯝꯗꯦ ꯍꯥꯏꯔ ꯀꯥꯟꯗꯗꯤ ꯆꯩꯔꯛꯂꯦꯕ꯫ ꯈꯩꯅꯤ ꯂꯩꯔꯁꯨ, ꯆꯨꯔꯨꯞ ꯂꯩꯔꯁꯨ, ꯂꯥꯏꯔꯤꯛ ꯍꯪꯉꯀꯥꯟꯗꯗꯤ ꯂꯥꯏꯔꯤꯛ ꯇꯝꯗꯦ ꯍꯥꯏꯔꯗꯤ ꯆꯩꯔꯛꯑꯦꯕꯀꯣ꯫ ꯑꯗꯩ ꯆꯩꯕ ꯑꯩ ꯏꯀꯥꯏꯔꯦ, ꯃꯇꯨꯡꯗꯩꯗꯤ ꯑꯗꯨꯝ ꯆꯪꯕꯁꯤ ꯉꯝꯗ꯭ꯔꯦ ꯑꯗꯨꯃꯥꯏꯅ꯫ ꯑꯗꯩꯗꯤ ꯑꯩꯁꯤ ꯀꯃꯥꯏꯅ ꯂꯥꯏꯔꯤꯛ ꯇꯝꯁꯦ ꯍꯥꯏꯅ ꯈꯜꯂꯒ ꯑꯦꯗꯃꯤꯁꯟ ꯃꯤ ꯇꯧꯅꯕꯗꯨ ꯇꯥꯕꯗꯒꯤ ꯑꯩꯁꯤ ꯀ꯭ꯂꯥꯁ ꯀꯥꯜꯂꯒ ꯆꯥꯎꯔꯕꯅꯤꯅ, ꯏꯃꯥꯟꯅꯕꯗꯨ ꯇꯧꯔꯕꯅꯤꯅ, ꯀ꯭ꯂꯥꯁ 3ꯁꯤ ꯇꯝꯃꯥꯏꯅ ꯑꯩꯁꯤ ꯃꯌꯦꯛꯁꯤ ꯀꯔꯤꯝ ꯈꯪꯕ ꯅꯠꯇꯦꯀꯣ꯫ ꯃꯤꯅ ꯂꯥꯏꯔꯤꯛ ꯂꯩꯅꯤ ꯀ꯭ꯂꯥꯁ 3 ꯀꯥꯗꯣꯏꯅꯤꯀꯣ, ꯉꯁꯥꯏꯒꯤꯗꯣ, ꯄꯨꯂꯞ ꯀꯥꯜꯂꯒ, ꯀꯥꯜꯂꯒ꯫ ꯑꯗ ꯁ꯭ꯀꯨꯜ ꯃꯃꯤꯡꯗꯨꯁꯨ ꯄꯟꯕꯤꯔꯝꯃꯨꯀꯣ꯫ ꯍꯩꯔꯣꯛꯄꯥꯠꯇꯨ ꯃꯌꯥꯏ ꯂꯩꯀꯥꯏ ꯍꯣꯏ, ꯍꯣꯏ꯫ ꯄ꯭ꯔꯥꯏꯃꯥꯔꯤ ꯁ꯭ꯀꯨꯜ ꯀꯧꯏ꯫ ꯑꯁꯤꯒꯤ ꯁ꯭ꯀꯨꯜꯁꯤꯗ ꯑꯩꯁꯤ ꯑꯗꯨꯃꯥꯏꯅ ꯂꯥꯏꯔꯤꯛꯁꯤ ꯄꯥꯏꯔꯦ꯫ ꯂꯥꯏꯔꯤꯛꯁꯤꯁꯨ ꯂꯩꯕꯁꯤ ꯃꯤꯉꯣꯟꯗ ꯂꯥꯏꯔꯤꯛ ꯌꯣꯜꯂꯤ ꯇꯥꯟꯅꯔꯒ, ꯑꯩꯁꯤ ꯌꯨꯝꯗꯒꯤ ꯄꯩꯁꯥ ꯑꯗꯨꯃꯥꯏꯅ ꯄꯨꯏ꯫ ꯀꯔꯝꯕ ꯃꯑꯣꯡꯗ ꯂꯧꯈꯤꯕꯅꯣ ꯀꯥꯎꯔꯦꯀꯣ꯫ ꯏꯃꯥꯈꯣꯏꯗꯒꯤ ꯍꯨꯔꯥꯟꯕ ꯀꯩꯅꯣꯝꯁꯨ ꯇꯧꯕꯅꯦꯕ ꯑꯩꯁꯦ꯫ ꯄꯩꯁꯥꯁꯦ ꯃꯣꯏ ꯈꯪꯍꯟꯗꯕꯤ, ꯃꯣꯏ ꯈꯪꯍꯟꯗꯕꯤ꯫ ꯂꯥꯏꯔꯤꯛꯁꯤ ꯂꯩꯔꯨꯔꯒ ꯑꯃꯨꯛ ꯃꯤꯡ ꯆꯟꯐꯝꯁꯨ ꯑꯃꯨꯛ ꯈꯪꯗꯕꯀꯣ꯫ ꯑꯩꯗꯤ ꯑꯗꯨꯃꯥꯏꯅ ꯂꯩꯕ, ꯃꯤꯡ ꯆꯟꯗꯣꯏꯅꯦꯅ ꯆꯠꯄ ꯑꯩꯈꯣꯏ ꯕꯕꯥꯈꯣꯏꯒ ꯂꯥꯛꯂꯒ꯫ ꯑꯩꯗꯤ ꯑꯣꯖꯥꯗꯨꯅ, "ꯅꯪ ꯀ꯭ꯂꯥꯁ 1, 2 ꯇꯝꯂꯝꯕꯗꯤ ꯍꯧꯖꯤꯛ 3 ꯀꯥꯕꯁꯦ ꯃꯃꯥꯡꯗ ꯇꯝꯂꯝꯕꯒꯤ ꯅꯪ ꯁꯥꯔꯇꯤꯐꯤꯀꯦꯠ ꯑꯃ ꯄꯨꯔꯛꯑꯣ"ꯅ ꯍꯥꯏꯕꯅꯤ꯫ ꯑꯗꯨ ꯂꯩꯇ꯭ꯔꯦ꯫ ꯂꯩꯇ꯭ꯔꯕꯅꯤꯅ꯫ ꯑꯗꯩꯗꯤ ꯂꯩꯇ꯭ꯔꯦ, ꯑꯗꯨꯗꯤ ꯌꯥꯔꯣꯏ, ꯁꯥꯔꯇꯤꯐꯤꯀꯦꯠ ꯑꯃ ꯀꯥꯏꯗꯒꯤꯅꯣ ꯄꯨꯔꯛꯑꯣ, ꯑꯗꯨ ꯅꯠꯇ꯭ꯔꯗꯤ ꯆꯪ ꯌꯥꯔꯣꯏ ꯍꯥꯏꯕꯒꯤ ꯑꯣꯖꯥꯁꯤꯅ, ꯍꯦꯗ ꯃꯥꯁꯇꯔꯁꯤꯅ ꯄꯨꯔꯥ ꯊꯤꯡ ꯂꯩꯔꯦꯕ꯫ ꯑꯗꯒꯤ ꯑꯣꯖꯥ ꯑꯇꯩꯁꯤꯅ ꯑꯩꯈꯣꯏ ꯕꯕꯥꯕꯨ ꯅꯨꯡꯁꯤꯕꯒꯤ, ꯑꯗꯒꯤ ꯃꯆꯥ ꯑꯣꯖꯥ ꯑꯣꯏꯕꯁꯨ ꯌꯥꯎꯋꯦ ꯑꯩꯈꯣꯏ ꯕꯕꯥꯒꯤ꯫ ꯍꯥꯏꯗꯤ ꯕꯕꯥꯒꯤ ꯃꯌꯥꯝꯕꯒꯤ ꯃꯆꯥꯁꯤꯡ꯫ ꯍꯣꯏ꯫ ꯑꯗꯩꯗꯤ ꯃꯣꯏꯁꯨ ꯏꯀꯥꯏꯔꯕ, ꯃꯄꯥꯅꯤꯅ ꯂꯥꯛꯑꯒ꯫ ꯑꯗꯨꯗꯩꯗꯤ ꯑꯣꯖꯥ ꯑꯃꯅ, "ꯂꯥꯛꯈꯣ ꯂꯥꯎ, ꯅꯪ ꯑꯪꯀꯁꯤ ꯑꯝꯇ ꯍꯣꯠꯂꯣꯅ" ꯍꯥꯏ꯫ 1, 2, 3 ꯀꯩꯅꯣ ꯑꯗꯨꯗꯨ ꯄ꯭ꯂꯁꯅꯦ ꯃꯥꯏꯅꯁꯅꯦ ꯈꯪꯉꯤꯀꯣ꯫ ꯈꯪꯉꯤ, ꯃꯇꯝꯗꯨꯗꯤ ꯈꯪꯗꯦ꯫ ꯑꯗꯨꯝ ꯅꯤꯡꯁꯤꯡꯕꯗ꯫ ꯍꯣꯏꯅꯦ, ꯄꯨꯂꯞ ꯀꯥꯜꯂꯛꯑꯕꯅꯤꯅ꯫ ꯀꯥꯜꯂꯛꯑꯕꯅꯤꯅ ꯆꯞ ꯃꯥꯟꯅ ꯆꯣꯡꯁꯤꯟꯕꯅꯦꯕ꯫ 1, 2, 3 ꯃꯌꯦꯛꯁꯨ ꯈꯪꯗꯦꯕ ꯑꯩ꯫ ꯑꯗꯨꯝ ꯅꯤꯡꯁꯤꯡꯕꯗ ꯄ꯭ꯂꯁ ꯃꯥꯏꯅꯁ ꯍꯥꯟꯅ ꯇꯧꯋꯦ ꯑꯣꯖꯥꯁꯤ ꯇꯦꯀ꯭ꯔꯤꯁꯦ꯫ ꯑꯗ ꯍꯩꯇꯦ ꯈꯪꯗꯦ꯫ ꯑꯁ, ꯀꯩꯅꯣ ꯇꯔꯪꯅꯤ꯫ ꯀꯔꯤꯝ ꯈꯪꯗꯕꯅꯦ ꯃꯌꯦꯛꯁꯦ꯫ ꯑꯗꯨ ꯅꯤꯡꯁꯤꯡꯕꯗ ꯑꯩꯅ꯫ ꯑꯗꯨꯒꯤ ꯑꯃꯨꯛ ꯅꯦꯛꯁꯇ ꯑꯣꯖꯥꯁꯤꯡꯅ ꯁꯤ ꯄꯥꯔꯛꯑꯣꯁꯦ ꯍꯥꯏꯅ ꯏꯌꯦ꯫ ꯀꯩꯅꯣ ꯈꯪꯗꯦ꯫ ꯕ꯭ꯂꯥꯏꯟ꯫ ꯈꯪꯗꯦꯅ ꯍꯥꯏ꯫ ꯑꯗꯩꯗꯤ ꯑꯗꯨꯝ ꯌꯦꯡꯉꯣ, ꯄꯥꯕ ꯊꯣꯛꯇ꯭ꯔꯕꯅꯤꯅ ꯃꯌꯦꯛ ꯈꯪꯗ꯭ꯔꯦ ꯍꯥꯏꯁꯦ ꯈꯪꯂꯦꯕ ꯑꯣꯖꯥꯅ꯫ ꯑꯩ ꯅꯪ ꯑꯗꯨꯗꯤ ꯀꯣ ꯈꯣ ꯏꯕ ꯉꯝꯕ꯭ꯔꯥ ꯍꯥꯏꯅ ꯍꯥꯏ꯫ ꯈꯪꯗꯦ, ꯐꯥꯕꯗꯤ ꯐꯥꯏꯌꯦ ꯁꯤꯅꯤ ꯑꯩꯅ꯫ ꯑꯗꯒꯤ ꯁꯣꯔ ꯁꯥꯗꯤ ꯍꯩꯕ꯭ꯔꯥꯅ ꯍꯥꯏꯔꯛꯂꯦ꯫ ꯐꯥꯗꯤ ꯐꯥꯏ, ꯏꯕꯗꯤ ꯍꯩꯇꯦꯅ ꯍꯥꯏꯌꯦ꯫ ꯑꯗꯣ ꯑꯗꯨꯃꯥꯏꯅ ꯇꯧꯔꯒ ꯑꯣꯖꯥꯁꯤꯅ ꯇꯦꯁ ꯈꯔ ꯇꯧꯔꯝꯕꯅꯦ꯫ ꯑꯗꯨꯗꯤ ꯎꯄꯥꯏ ꯂꯩꯇ꯭ꯔꯕꯅꯤꯅ, ꯂꯧꯕ ꯈꯪꯗ꯭ꯔꯕꯅꯤꯅ, ꯌꯥꯔꯔꯣꯏ, ꯀ꯭ꯂꯥꯁ 3ꯗ ꯀꯥꯕꯗꯤ ꯍꯥꯏꯅ ꯑꯗꯨꯃꯥꯏꯅ ꯇꯣꯛꯑꯦ꯫ ꯆꯪꯍꯟꯗ꯭ꯔꯦ꯫ ꯑꯗꯩꯗꯤ ꯑꯩꯉꯣꯟꯗ ꯍꯦꯟꯅ ꯍꯩꯇꯕ ꯃꯤ ꯑꯦꯗꯃꯤꯁꯟ ꯇꯧꯔ ꯇꯧꯔꯒ ꯀ꯭ꯂꯥꯁ ꯌꯥꯎꯔꯝꯃꯕꯀꯣ꯫ ꯑꯗꯩꯗꯤ ꯑꯗꯨꯝ ꯇꯧꯔ ꯑꯩꯒꯤ ꯏꯌꯥꯝꯕ ꯑꯃ ꯑꯣꯖꯥ ꯑꯣꯏꯌꯦꯕ ꯑꯗꯨꯗ, ꯃꯤꯒꯤ ꯃꯍꯨꯠ꯫ ꯑꯗꯨꯒꯤ ꯑꯣꯖꯥꯗꯨꯅ, "ꯅꯪ ꯂꯥꯏꯔꯤꯛ ꯂꯩꯕ꯭ꯔꯥ?" ꯍꯥꯏꯅ ꯍꯥꯏ, "ꯂꯩꯌꯦꯅ" ꯍꯥꯏ꯫ "ꯑꯃꯨꯛꯇ ꯄꯨꯔꯛꯑꯣ" ꯍꯥꯏꯅ ꯍꯥꯏ꯫ ꯑꯗꯒꯤ ꯃꯥꯗꯤ ꯁ꯭ꯀꯨꯜ ꯀꯥꯍꯟꯅꯤꯡꯉꯦ ꯃꯥꯏꯁꯦ꯫ ꯄꯨꯔꯛꯑꯣ ꯍꯥꯏꯕꯗꯤ ꯑꯩꯗꯤ ꯄꯨꯔꯛꯑꯦꯀꯣ꯫ ꯃꯥꯏ ꯌꯨꯝꯗ ꯄꯨꯔꯛꯑꯦ꯫ ꯑꯗꯨ ꯃꯥ ꯁ꯭ꯀꯨꯜ ꯆꯠꯇꯣꯏꯅꯦꯕ ꯗ꯭ꯔꯦꯁꯁꯤꯒ꯫ ꯑꯩ ꯄꯥꯏꯔꯒ ꯃꯥꯁꯤ ꯄꯨꯔꯛꯑꯕ ꯍꯥꯏꯔꯒ ꯃꯥꯁꯤ ꯑꯗꯨꯝ ꯆꯠꯂꯦꯕ, ꯂꯥꯎ ꯂꯥꯎ ꯑꯗꯨꯝ ꯆꯠꯂꯦꯕ꯫ ꯃꯥꯏ ꯇꯨꯡꯗ ꯑꯩ ꯆꯠꯂꯦ, ꯂꯥꯏꯔꯤꯛꯁꯤ ꯄꯥꯏꯐꯝ ꯈꯪꯗꯦ꯫ ꯀꯔꯝꯍꯥꯏꯅ ꯄꯥꯏꯗꯣꯏꯅꯣ ꯂꯥꯏꯔꯤꯛ ꯃꯌꯥꯝꯁꯦ? ꯑꯗꯒꯤ ꯑꯃꯨꯛ ꯁꯣꯔꯣꯛꯁꯤ ꯌꯧꯁꯤꯜꯂꯛꯄꯗꯤ ꯑꯩꯁꯤ ꯃꯤ ꯎꯏꯗ꯭ꯔꯦꯅ ꯂꯥꯏꯔꯤꯛꯁꯤ ꯐꯨꯔꯤꯠꯁꯤꯒꯤ ꯃꯈꯥꯁꯤꯗ ꯁꯤꯗ ꯆꯞꯄꯒ ꯆꯠꯂꯦ꯫ ꯑꯩ ꯑꯣꯖꯥꯁꯤ ꯇꯨꯡꯗꯅꯦ꯫ ꯑꯩ ꯌꯦꯡꯂꯛꯑꯦ ꯑꯣꯖꯥꯅ꯫ ꯕꯦꯒꯁꯨ ꯌꯥꯎꯗꯦꯕ, ꯕꯦꯒꯁꯨ ꯌꯥꯎꯗꯦ, ꯂꯥꯏꯔꯤꯛ ꯐꯨꯔꯤꯠ ꯂꯩꯖꯕꯅꯤꯅ ꯂꯥꯏꯔꯤꯛꯁꯦ꯫ ꯁꯨꯃꯥꯏꯅ ꯍꯥꯞꯄ ꯀꯥꯟꯗ ꯑꯣꯖꯥꯁꯤꯅ ꯍꯜꯂ ꯌꯦꯡꯉꯀꯥꯟꯗ, "ꯑꯦ, ꯂꯥꯏꯔꯤꯛꯇꯤ?" ꯍꯥꯏꯅ ꯍꯥꯏ꯫ "ꯌꯥꯎꯔꯤ"ꯅ꯫ "ꯑꯦ, ꯀꯩꯅꯣꯅꯦꯍꯦ?" ꯍꯥꯏꯅ ꯍꯥꯏ꯫ "ꯅꯪꯁꯤ ꯂꯥꯏꯔꯤꯛꯇꯤ ꯁꯨꯃꯥꯏꯅ ꯄꯥꯏꯌꯣꯅ" ꯍꯥꯏ꯫ ꯑꯩꯁꯤ ꯏꯀꯥꯏꯔꯦ, ꯁꯨꯃꯥꯏꯅ ꯄꯥꯏꯕꯁꯦ ꯏꯀꯥꯏꯌꯦꯕ꯫ ꯀꯣ, ꯅꯥꯛꯇ ꯆꯞꯄꯒ ꯄꯨꯕꯁꯦ꯫ ꯏꯀꯥꯏꯕ ꯀꯩꯕ ꯑꯗꯨꯝ ꯆꯪꯕ, ꯑꯣꯖꯥꯁꯤꯅ ꯑꯗꯨꯝ ꯆꯪꯉꯦ ꯀ꯭ꯂꯥꯁꯇ꯫ ꯆꯪꯂꯒ, "ꯂꯥꯎ, ꯂꯥꯎ, ꯁꯤ ꯐꯝꯃꯣꯅ" ꯍꯥꯏꯌꯦ꯫ ꯑꯗꯒꯤ ꯑꯇꯩ ꯁꯥꯇ꯭ꯔꯁꯤꯡꯗꯤ ꯈꯪꯕꯅꯤꯅ, ꯑꯩꯈꯣꯏꯒꯤ ꯂꯩꯀꯥꯏꯒꯤ ꯏꯃꯥꯟꯅꯕꯁꯤꯡꯅ ꯀꯧꯁꯜꯂꯒ ꯐꯝꯃꯤꯟꯅꯩꯌꯦꯕꯀꯣ꯫ ꯑꯗꯩ ꯑꯩꯁꯤ ꯀꯩꯅꯣ ꯇꯧꯔ ꯇꯧꯔ, ꯑꯗꯒꯤ "ꯅꯨꯡꯇꯤꯒꯤ ꯅꯪ ꯂꯥꯛꯀꯅꯤꯀꯣ" ꯀꯥꯏꯅ ꯇꯧꯔꯒ, ꯑꯗꯨꯒꯤ ꯑꯩ ꯂꯥꯏꯔꯤꯛ ꯇꯝꯕ ꯇꯝꯃꯤꯌꯦꯕꯀꯣ꯫ ꯏꯃꯥꯟꯅꯕ ꯑꯩꯉꯣꯟꯗꯒꯤ ꯍꯦꯟꯅ ꯏꯕ ꯄꯥꯕ ꯍꯩꯇꯕ ꯃꯌꯥꯝ ꯌꯥꯎꯔꯝꯃꯦꯕ꯫ ꯑꯗꯨꯗꯤ ꯁꯝꯂꯞꯅ ꯑꯣꯖꯥꯒꯤꯁꯤ ꯁ꯭ꯋꯥꯏ ꯂꯣꯏꯔꯦ꯫ ꯁ꯭ꯋꯥꯏꯗ ꯂꯣꯏꯈ꯭ꯔꯦ꯫ ꯁ꯭ꯋꯥꯏ ꯂꯣꯏꯔꯦ꯫ ꯑꯣꯀꯦ꯫ ꯑꯁꯨꯃꯥꯏꯅ ꯂꯥꯏꯔꯤꯛ ꯇꯝꯂꯛꯑꯦ ꯑꯩꯁꯦ꯫ ꯑꯣꯀꯦ, ꯑꯣꯀꯦ꯫ ꯑꯗꯣ ꯄꯣꯂꯤꯇꯤꯛꯁꯇ ꯆꯪꯉꯛꯄꯒꯤ ꯃꯇꯥꯡꯁꯤ ꯑꯩꯈꯣꯏ ꯀꯔꯤ ꯋꯥꯈꯜꯂꯣꯟꯗꯒꯤ ꯑꯩꯁꯤ ꯄꯣꯂꯤꯇꯤꯛꯁꯇ ꯆꯪꯒꯦ ꯍꯥꯏꯕꯁꯤ, ꯉꯁꯥꯏꯒꯤ ꯏꯖꯨꯀꯦꯁꯟꯁꯤ, ꯃꯤꯌꯥꯝꯒꯤ ꯊꯕꯛꯁꯤ ꯇꯧꯔꯒꯦ, ꯄꯣꯂꯤꯇꯤꯛꯁꯇ ꯆꯪꯉꯒꯦ ꯍꯥꯏꯕꯁꯤꯅ ꯀꯔꯝꯕ ꯋꯥꯈꯜꯂꯣꯟꯗꯒꯤ ꯂꯥꯛꯈꯤꯕꯅꯣ? ꯁꯤꯗ ꯃꯤꯌꯥꯝꯒꯤ ꯋꯥꯈꯜ ꯆꯨꯔꯀꯥꯟꯗꯅꯦ ꯚꯣꯠꯀꯤ ꯂꯥꯛꯏꯁꯦ꯫ ꯃꯤꯌꯥꯝꯒꯤ ꯋꯥꯈꯜꯁꯦ ꯀꯃꯥꯏꯅ ꯆꯨꯕꯅꯣ ꯍꯥꯏꯕꯗ ꯅꯤꯡꯁꯤꯡꯕꯗ ꯃꯗꯨꯒꯤ ꯁ꯭ꯀꯨꯜꯁꯦ ꯆꯧꯀꯤꯗꯥꯔ ꯂꯩꯇꯦꯕ꯫ ꯁꯣ ꯄꯥꯏꯕ ꯈꯣꯠꯄ ꯂꯩꯇꯕꯗꯒꯤ ꯑꯩꯈꯣꯏꯅ ꯀꯩꯅꯣꯁꯤ ꯇꯧꯏ꯫ ꯊꯥꯡꯖ ꯈꯨꯗꯤꯡꯒꯤ ꯋꯥꯏ ꯇꯩꯌꯦꯕ꯫ ꯑꯩꯈꯣꯏ ꯏꯁꯥꯒꯤ ꯈꯨꯠꯅ ꯏꯁꯤꯡ ꯁꯣꯛꯑꯒ ꯋꯥꯏ ꯇꯩꯌꯦꯕꯀꯣ꯫ ꯑꯗꯨꯃꯥꯏꯅ ꯇꯧꯕ ꯂꯥꯛꯄꯗꯨꯗ ꯑꯩꯅ ꯅꯤꯡꯁꯤꯡꯉꯦ, "ꯑꯣ, ꯑꯗꯨꯗꯤ ꯑꯁꯤꯅꯅꯤꯀꯣ ꯑꯩꯅ ꯁꯣꯁꯤꯌꯦꯜ ꯃꯥꯏꯟꯁꯦꯠ ꯆꯦꯜꯂꯤꯁꯦ"ꯅ ꯑꯗꯨꯒꯤ ꯋꯥꯈꯜꯂꯣꯟꯗ ꯑꯩ ꯄꯨꯏ꯫ ꯑꯗꯨꯅ ꯃꯇꯝ ꯃꯇꯝꯒꯤ ꯀꯩꯅꯣꯁꯤꯗ ꯂꯩꯀꯥꯏꯒꯤ ꯁꯣꯁꯤꯌꯦꯜ ꯁꯥꯔꯚꯤꯁ ꯀꯥꯁꯦ ꯑꯩ ꯑꯗꯨꯝ ꯌꯥꯎꯋꯦ꯫ ꯑꯗꯨꯃꯥꯏꯅ ꯇꯧꯔꯒ ꯂꯩꯕꯁꯤꯗ ꯑꯁꯤ ꯇꯦꯟꯁꯜꯂꯒꯦ꯫ ꯁꯨꯃꯥꯏꯅ ꯂꯥꯏꯔꯤꯛꯁꯤ ꯇꯝꯂꯛꯑꯦꯀꯣ, ꯁ꯭ꯀꯨꯜꯁꯤꯗ, ꯄ꯭ꯔꯥꯏꯃꯥꯔꯤ ꯁ꯭ꯀꯨꯜꯅꯦ, ꯀ꯭ꯂꯥꯁ 5 ꯐꯥꯎ ꯇꯝꯃꯦꯀꯣ꯫ ꯀ꯭ꯂꯥꯁ 5 ꯐꯥꯎ ꯇꯝꯕꯗꯒꯤ ꯑꯃꯨꯛ ꯑꯩ ꯀꯩꯅꯣꯁꯤꯕꯨ ꯖꯨꯅꯤꯌꯔ ꯍꯥꯏ ꯁ꯭ꯀꯨꯜ ꯀꯥꯗ꯭ꯔꯤꯑꯕ꯫ ꯖꯨꯅꯤꯌꯔ ꯍꯥꯏ ꯁ꯭ꯀꯨꯜꯁꯤ ꯁ꯭ꯀꯨꯜ ꯕꯤꯜꯗꯤꯡ ꯇꯦꯛꯄꯗꯒꯤ ꯑꯩꯈꯣꯏ ꯁ꯭ꯀꯨꯜꯁꯤꯗ ꯑꯦꯇꯦꯆ ꯇꯧꯋꯦꯕ꯫ ꯑꯗꯨꯗ ꯀꯥꯔꯦ ꯑꯩꯁꯦ꯫ ꯑꯦꯇꯦꯆ ꯀꯥꯔꯒ, ꯑꯦꯇꯦꯆ ꯇꯧꯔꯒ ꯁ꯭ꯀꯨꯜꯁꯤ ꯂꯩꯕꯗꯒ ꯑꯩꯈꯣꯏ ꯃꯇꯝꯗꯨꯒꯤ ꯔꯥꯖꯅꯤꯇꯤꯒꯤ ꯄꯣꯂꯤꯇꯤꯛꯁꯇꯀꯣ ꯆꯌꯦꯠꯅꯕ ꯑꯃ ꯂꯩꯕꯗꯒꯤ ꯁ꯭ꯀꯨꯜꯗꯤ ꯁ꯭ꯇ꯭ꯔꯥꯏꯛ ꯇꯧꯋꯦꯕ꯫ ꯁ꯭ꯇ꯭ꯔꯥꯏꯛ ꯇꯧꯕꯁꯤꯗ ꯑꯩꯁꯤ ꯂꯩꯀꯥꯏ ꯃꯌꯥꯝꯅ ꯖꯦꯅꯔꯦꯜ ꯁꯦꯀ꯭ꯔꯦꯇꯔꯤ ꯍꯥꯞꯄꯦ ꯖꯨꯅꯤꯌꯔ ꯁ꯭ꯀꯨꯜꯁꯤꯗ꯫ ꯑꯗꯨꯒ ꯑꯗꯨꯃꯥꯏꯅ ꯏꯍꯧ ꯇꯧꯗꯨꯅ ꯌꯥꯝ ꯀꯟꯕ ꯍꯩꯔꯣꯛꯀꯤ ꯁꯥꯊꯤꯕ ꯏꯍꯧ ꯑꯃ ꯂꯩꯈꯤ ꯑꯗꯨꯗ, ꯁ꯭ꯀꯨꯜ ꯃꯩ ꯊꯥꯕ ꯍꯥꯏꯅ ꯑꯩ ꯏꯁꯥꯅ ꯂꯤꯗ ꯇꯧꯔꯒ꯫ ꯑꯣꯀꯦ, ꯑꯗꯨꯗꯤ ꯁ꯭ꯀꯨꯜꯒꯤꯁꯤ ꯌꯧꯔꯛꯄ ꯀꯥꯟꯗ ꯑꯩꯈꯣꯏꯒꯤ ꯁ꯭ꯇꯨꯗꯦꯟ ꯑꯣꯔꯒꯅꯥꯏꯖꯦꯁꯟꯒꯨꯝꯕꯗ ꯈꯣꯡꯗꯥꯔꯝꯕꯒꯤ ꯑꯗꯨꯃꯥꯏꯅ ꯂꯥꯛꯄꯗꯒꯤ ꯑꯩꯁꯤꯀꯣ, ꯁ꯭ꯀꯨꯜꯒꯤ ꯃꯩ ꯊꯥꯔꯝꯃꯤꯅ ꯑꯩ ꯖꯦꯜ ꯆꯪꯉꯦꯕ꯫ ꯑꯍꯥꯟꯕ ꯄꯨꯟꯁꯤꯒꯤ ꯑꯍꯥꯟꯕ ꯖꯦꯜ ꯆꯪꯕꯁꯤ ꯃꯁꯤꯗ꯫ ꯃꯁꯤ ꯁꯣꯛ ꯀꯌꯥꯃꯨꯛꯀ ꯑꯣꯏꯒꯅꯤ? ꯃꯁꯤ 1990꯫ ꯏꯁꯥꯒꯤ ꯆꯍꯤ ꯀꯌꯥꯃꯨꯛꯀ? ꯑꯩꯁꯤ 21 ꯀꯌꯥ ꯁꯨꯔꯝꯃꯅꯤ꯫ ꯑꯣ, ꯍꯧꯖꯤꯛꯀꯤ ꯁ꯭ꯀꯨꯜꯗꯨ ꯃꯩ ꯊꯥꯔꯨꯕꯒꯤꯗꯃꯛꯇ ꯃꯇꯝ, ꯑꯩ ꯑꯗꯨꯗ ꯖꯦꯜ ꯆꯪꯉꯦ꯫ ꯑꯣꯀꯦ꯫ ꯑꯗꯨꯃꯥꯏꯅ ꯇꯧꯔꯒ ꯑꯩꯁꯤ ꯖꯦꯜꯗꯒꯤ ꯍꯜꯂꯛꯑꯀꯥꯟꯗꯗꯤ ꯑꯩꯁꯤ ꯂꯥꯏꯔꯤꯛ ꯇꯝꯐꯝ ꯈꯪꯗ꯭ꯔꯦ ꯃꯇꯝ꯫ ꯑꯗꯩꯗꯤ ꯂꯩꯀꯥꯏꯒꯤ ꯑꯍꯜ ꯂꯃꯟꯅ ꯑꯗꯨꯝ ꯁꯥꯟꯅꯔꯝꯕꯗꯒꯤ ꯑꯦꯗꯚꯥꯏꯁ ꯃꯌꯥꯝ ꯄꯤꯌꯦ꯫ "ꯅꯪ ꯀꯔꯤꯒꯤ ꯅꯤꯡꯍꯟꯅꯔꯤꯅꯣ? ꯃꯍꯥꯇꯃꯥ ꯒꯥꯟꯙꯤ, ꯖꯋꯥꯍꯔꯂꯥꯜ ꯅꯦꯍꯔꯨ ꯀꯥꯏꯅ ꯐꯥꯎꯔꯕꯁꯤꯡꯁꯤ ꯖꯦꯜ ꯆꯪꯈꯤꯕ ꯉꯥꯛꯇꯅꯤ꯫ ꯑꯗꯨꯅ ꯅꯪꯕꯨ ꯑꯩꯈꯣꯏꯅ ꯑꯁꯥ ꯇꯧꯋꯦ, ꯅꯪ ꯈꯥꯡꯒꯗꯕꯅꯤ, ꯑꯋꯥ ꯑꯅꯥ ꯀꯌꯥ ꯈꯥꯡꯒꯗꯕꯅꯤ꯫ ꯑꯗꯨꯅ ꯅꯪ ꯑꯐꯕ ꯃꯤ ꯑꯃꯒꯤ ꯋꯥꯈꯜ ꯈꯟꯒꯗꯕꯅꯤ, ꯋꯥꯈꯜ ꯍꯟꯊꯕ ꯇꯧꯒꯅꯨ" ꯀꯥꯏꯅ ꯄꯥꯎꯇꯥꯛ ꯄꯤꯕꯗ ꯑꯩꯁꯦ ꯑꯗꯨꯝ ꯃꯣꯔꯦꯜ ꯋꯥꯡꯈꯠꯂꯛꯑꯦ, ꯏꯁꯥ ꯋꯥꯈꯜꯁꯦ ꯋꯥꯡꯈꯠꯂꯛꯑꯦ, ꯊꯃꯣꯏꯁꯦ꯫ ꯑꯗꯩꯗꯤ ꯈꯔ ꯂꯩꯔꯒ ꯑꯩꯈꯣꯏꯒꯤ ꯉꯁꯥꯏꯒꯤ ꯑꯩꯈꯣꯏꯒꯤ ꯑꯍꯜ ꯂꯃꯟꯁꯤꯡꯁꯦ, ꯄꯣꯂꯤꯇꯤꯛꯁꯇ ꯈꯔ ꯀꯩꯅꯣ ꯇꯧꯕꯁꯦ, ꯃꯥꯅ ꯑꯦꯗꯃꯤꯁꯟ ꯇꯧꯕꯤꯗꯨꯅ ꯁ꯭ꯀꯨꯜꯁꯤ ꯆꯤꯡꯗꯣꯡꯕ ꯍꯥꯏ ꯁ꯭ꯀꯨꯜꯗ ꯑꯩꯁꯤ ꯑꯦꯗꯃꯤꯁꯟ ꯇꯧꯋꯤ꯫ ꯀ꯭ꯂꯥꯁ 7ꯗ ꯁ꯭ꯇ꯭ꯔꯥꯏꯛ ꯇꯧꯕꯅꯤ꯫ 7ꯗ ꯄꯔꯤꯈꯥ ꯊꯥꯔꯦ, ꯖꯦꯜꯗꯒꯤ ꯍꯜꯂꯒ 8 ꯀꯥꯔꯦ꯫ 8ꯇ ꯑꯩ ꯔꯣꯜ ꯅꯝꯕꯔ 6ꯇ ꯂꯥꯛꯑꯦ꯫ ꯔꯣꯜ ꯅꯝꯕꯔ 6ꯇ ꯂꯥꯛꯑꯦ ꯁ꯭ꯀꯨꯜꯗꯨꯗ꯫ ꯑꯗꯨꯃꯥꯏꯅ ꯂꯥꯛꯄꯗꯒꯤ ꯑꯃꯨꯛ ꯑꯩꯁꯤ ꯁ꯭ꯀꯨꯜꯗꯨꯗ 8 ꯍꯦꯛ ꯀꯥꯕꯒ ꯑꯩ ꯚꯣꯠ ꯂꯦꯞꯄꯦ ꯑꯗꯨꯗ꯫ ꯁ꯭ꯀꯨꯜꯗꯒꯤ, ꯍꯥꯏ ꯁ꯭ꯀꯨꯜꯗꯒꯤ ꯖꯦꯅꯔꯦꯜ ꯁꯦꯀ꯭ꯔꯦꯇꯔꯤ ꯂꯦꯞꯄꯒ ꯖꯦꯅꯔꯦꯜ ꯁꯦꯀ꯭ꯔꯦꯇꯔꯤ ꯑꯗꯨꯝ ꯀꯥꯏ꯫ ꯚꯣꯠ ꯀꯥꯔꯦ꯫ ꯑꯗꯨꯗꯒꯤ ꯍꯧꯔꯛꯈ꯭ꯔꯦꯕ꯫ ꯑꯗꯨꯗꯤ ꯑꯗꯨꯝ ꯑꯩ ꯚꯣꯠꯀꯤ ꯋꯥꯈꯜꯂꯣꯟ ꯈꯔ ꯈꯔ ꯆꯨꯕ ꯍꯧꯔꯦ꯫ ꯑꯗꯩꯗꯤ ꯑꯩꯁꯤ ꯑꯦꯝꯁꯨ ꯑꯗꯨꯗ ꯀꯩꯅꯣ ꯇꯧꯗꯣꯏꯅꯤ, ꯃꯔꯖ ꯇꯧꯗꯣꯏꯅꯤ꯫ ꯑꯗꯩꯗꯤ ꯑꯩꯁꯤ ꯖꯦꯅꯔꯦꯜ ꯁꯦꯀ꯭ꯔꯦꯇꯔꯤ ꯑꯣꯏꯔꯕꯅꯤꯅ ꯃꯇꯝꯗꯨꯒꯤ ꯑꯦꯝꯁꯨꯒꯤ ꯋꯥꯔꯛꯁꯦ ꯏꯂꯦꯛꯁꯟ ꯇꯧꯋꯦꯕ꯫ ꯃꯅꯤꯄꯨꯔꯗ ꯂꯩꯔꯤꯕ ꯍꯥꯏ ꯁ꯭ꯀꯨꯜ ꯂꯦꯚꯦꯜꯗꯒꯤꯅ ꯀꯣꯂꯦꯖ ꯐꯥꯎꯁꯦ, JNCꯒꯤ ꯂꯣꯏ ꯂꯧꯔꯒ ꯚꯣꯠ ꯊꯥꯖꯟꯅꯕꯅꯦꯕ꯫ ꯂꯦꯞꯄꯁꯨ ꯌꯥꯕ, ꯊꯥꯖꯕꯁꯨ ꯌꯥꯕ꯫ ꯑꯗꯨꯃꯥꯏꯅ ꯇꯧꯔꯒ ꯑꯩꯁꯤ ꯚꯣꯇꯔ ꯑꯣꯏꯔꯦ ꯃꯣꯏꯒꯤ꯫ ꯑꯗꯨꯗꯩ ꯚꯣꯠ ꯈꯣꯝꯕꯒ ꯂꯥꯛꯇꯅ ꯃꯣꯏꯒꯤ ꯀꯦꯝꯒ ꯌꯥꯎꯗꯅ, ꯏꯂꯦꯛꯁꯟꯒꯤ ꯀꯦꯝꯗꯒ ꯌꯥꯎꯗꯅ, ꯆꯥ ꯊꯛꯇꯅ ꯇꯨꯝꯗꯅꯒ ꯂꯩꯕ ꯌꯥꯎꯔꯦꯀꯣ꯫ ꯃꯣꯏ ꯄꯤꯛꯑꯞ ꯂꯧꯕꯤꯗꯅ꯫ ꯑꯗꯨꯗꯤ ꯑꯗꯨꯝ ꯁꯝꯅꯕꯒꯤ ꯑꯩꯁꯦ ꯑꯦꯝꯁꯨ ꯕ꯭ꯔꯥꯟꯁ ꯍꯩꯔꯣꯛ ꯁꯦꯝꯃꯦꯕ ꯑꯩꯅ꯫ ꯑꯗꯨꯃꯥꯏꯅ ꯁꯦꯝꯃꯒ ꯑꯗꯒꯤ ꯍꯩꯔꯣꯛꯇ ꯐꯥꯎꯟꯗꯔꯅꯦ ꯑꯩꯁꯦ ꯑꯦꯝꯁꯨ ꯕ꯭ꯔꯥꯟꯁ ꯂꯤꯡꯈꯠꯄꯗ꯫ ꯑꯣꯀꯦ, ꯑꯗꯨ ꯃꯊꯪꯗ ꯑꯃꯨꯛ ꯑꯦꯝꯁꯨꯁꯤ ꯐꯦꯛꯁꯟ ꯅꯥꯏꯔꯛꯄꯗꯒꯤ ꯑꯃꯨꯛ MSFꯇ ꯑꯃꯨꯛ ꯑꯩꯁꯦ MSFꯀꯤ ꯊꯧꯕꯥꯜ ꯗꯤꯁꯇ꯭ꯔꯤꯛꯀꯤ ꯄ꯭ꯔꯁꯤꯗꯦꯟ ꯑꯃꯨꯛ ꯑꯣꯏ꯫ ꯑꯗꯨꯗꯒꯤ ꯑꯃꯨꯛ MSFꯇꯒꯤ ꯑꯃꯨꯛ ꯑꯣꯜ ꯀꯪꯂꯩꯄꯥꯛ ꯁ꯭ꯇꯨꯗꯦꯟ ꯌꯨꯅꯤꯌꯟ, ꯑꯩꯒꯤ ꯒ꯭ꯔꯨꯞ, ꯑꯩꯈꯣꯏ, ꯑꯩꯅ ꯄ꯭ꯔꯁꯤꯗꯦꯟ ꯑꯣꯏꯔꯒ ꯑꯃꯨꯛ ꯐꯣꯔꯝ ꯇꯧꯔꯦ꯫ ꯑꯣꯀꯦ, ꯑꯗꯣ ꯀꯃꯤꯡ ꯕꯦꯛ ꯇꯨ ꯑꯩꯈꯣꯏ ꯂꯥꯛꯏꯕ ꯏꯂꯦꯛꯁꯟꯁꯤꯒꯤꯁꯤꯗ ꯋꯥꯍꯪ ꯈꯔ ꯑꯃꯒ ꯄꯨꯈꯠꯆꯒꯦ꯫ ꯑꯗꯣ ꯑꯩꯈꯣꯏꯒꯤ ꯁꯨꯝ ꯄꯣꯂꯤꯇꯤꯀꯦꯜ ꯀꯦꯔꯤꯌꯔꯁꯤ ꯆꯪꯂꯛꯑ ꯃꯇꯨꯡꯗ ꯍꯟꯗꯛꯀꯤ ꯏꯂꯦꯛꯁꯟꯁꯦ, ꯂꯥꯛꯀꯗꯧꯔꯤꯕ ꯑꯩꯈꯣꯏ ꯄꯥꯔꯂꯤꯌꯥꯃꯦꯟ ꯏꯂꯦꯛꯁꯟꯁꯤꯗ MP ꯑꯣꯏꯅ ꯀꯦꯟꯗꯤꯗꯦꯠ ꯑꯃ ꯑꯣꯏꯅ ꯆꯣꯡꯊꯣꯛꯑꯒꯦ ꯍꯥꯏꯕꯒꯤ ꯋꯥꯈꯜꯁꯤ ꯀꯔꯤꯗꯒꯤ ꯂꯥꯛꯈꯤꯕꯅꯣ, ꯑꯗꯨꯒ ꯀꯔꯤꯒꯤꯗꯃꯛꯇ ꯆꯣꯡꯊꯣꯛꯀꯗꯣꯔꯤꯅꯣ, ꯑꯗꯨꯒ ꯐꯤꯔꯦꯞꯁꯦ ꯀꯔꯤꯒꯤ ꯋꯥꯈꯜꯂꯣꯟꯗꯒꯤ ꯂꯥꯛꯈꯤꯕꯅꯣ ꯍꯥꯏꯕꯗꯣ ꯑꯗꯨꯝ ꯊꯝꯕꯤꯌꯨ꯫ ꯑꯗꯨꯒ ꯋꯥꯐꯝ ꯑꯃꯇꯪꯒ, ꯑꯩꯈꯣꯏꯒꯤ ꯄꯣꯂꯤꯇꯤꯀꯦꯜ ꯄꯥꯔꯇꯤ ꯃꯌꯥꯝ ꯑꯃ ꯂꯩꯔꯤ, ꯅꯦꯁꯅꯦꯜꯁꯨ ꯑꯗꯨꯒ ꯔꯤꯖꯅꯦꯜ ꯄꯥꯔꯇꯤꯁꯨ, ꯑꯗꯣ ꯃꯌꯥꯝꯁꯤ ꯄꯨꯝꯅꯃꯛ ꯊꯩꯗꯣꯛꯑꯒ ꯏꯟꯗꯤꯄꯦꯟꯗꯦꯟ ꯑꯣꯏꯅ ꯑꯩꯈꯣꯏꯒꯤ ꯆꯨꯁ ꯇꯧꯔꯤꯁꯦ, ꯃꯁꯤꯒꯤꯁꯨ ꯍꯥꯞꯆꯤꯟꯕꯤꯔꯣ꯫ ꯑꯩ ꯍꯧꯖꯤꯛ ꯍꯧꯖꯤꯛꯁꯦ ꯏꯟꯗꯤꯄꯦꯟꯗꯦꯟ ꯀꯦꯟꯗꯤꯗꯦꯠꯅꯤꯀꯣ꯫ ꯃꯁꯤ ꯏꯟꯗꯤꯄꯦꯟꯗꯦꯟ ꯇꯥꯔꯛꯏꯁꯦ ꯑꯩ ꯍꯟꯗꯛꯀꯤꯁꯦ, ꯇꯥꯝꯁꯦ, ꯑꯩ RJSP ꯍꯥꯏꯕ ꯑꯃ, ꯄꯥꯔꯇꯤ ꯇꯤꯀꯦꯠ ꯑꯃ ꯑꯩ ꯇꯥꯟꯅꯔꯒ ꯅꯣꯃꯤꯅꯦꯁꯟ ꯐꯥꯏꯜ ꯇꯧꯕꯅꯤ꯫ ꯃꯗꯨꯗ ꯑꯩꯁꯤ ꯊꯧꯗꯣꯛ ꯑꯃ ꯊꯣꯛꯑꯦ꯫ ꯍꯟꯗꯛꯁꯤ ꯚꯣꯠꯁꯤ ꯂꯦꯞꯅꯤꯡꯕ, ꯑꯗꯒꯤ ꯑꯃꯨꯛ ꯍꯧꯖꯤꯛ ꯍꯧꯖꯤꯛ ꯃꯅꯤꯄꯨꯔꯗ ꯀꯨꯀꯤꯒ ꯃꯩꯇꯩꯒꯤ ꯂꯥꯟ ꯍꯥꯏꯗꯅ ꯀ꯭ꯔꯥꯏꯁꯤꯁꯁꯤꯗ ꯑꯋꯥ ꯑꯅꯥ ꯃꯌꯥꯝ ꯇꯥꯔꯤꯕꯁꯦ, ꯃꯁꯤꯅ ꯃꯔꯝ ꯑꯣꯏꯔꯀꯥꯟꯗ ꯑꯩꯁꯤ ꯋꯥ ꯉꯥꯡꯅꯤꯡꯕ ꯃꯌꯥꯝ ꯂꯩꯕꯅꯦꯕ ꯊꯧꯗꯣꯛꯁꯤꯗ꯫ ꯑꯗꯨ ꯉꯥꯡꯕ ꯃꯈꯩ ꯐꯥꯔ ꯐꯥꯔꯒ ꯀꯩꯅꯣ ꯇꯧꯋꯦ ꯍꯥꯏꯕꯁꯤ ꯇꯥꯕ, ꯀꯩꯅꯣꯗ, ꯈꯕꯔ ꯃꯥꯁ ꯃꯦꯗꯤꯌꯥꯗ꯫ ꯑꯗꯩꯗꯤ ꯑꯩꯁꯤ ꯉꯥꯡꯗ꯭ꯔ ꯂꯥꯛꯄꯅꯦꯕ꯫ ꯑꯩ ꯐꯥꯔꯗꯤ ꯀꯃꯥꯏꯅ ꯇꯧꯅꯦꯅ꯫ ꯑꯗꯩꯗꯤ ꯑꯩꯁꯤ ꯉꯁꯥꯏꯒꯤ ꯐꯣꯡꯗꯣꯛꯂꯝꯗꯕ ꯋꯥꯈꯜꯂꯣꯟꯁꯦ, ꯂꯥꯟꯁꯤꯒ ꯃꯔꯤ ꯂꯩꯅꯕ ꯋꯥꯁꯦ, ꯚꯣꯠ ꯅꯛꯁꯜꯂꯛꯑꯃꯤꯅ ꯀꯦꯝꯄꯦꯟ ꯇꯧꯕꯣꯏ ꯀꯔꯤ ꯑꯣꯏ ꯃꯤꯌꯥꯝꯗ ꯃꯁꯤ ꯎꯠꯇꯕ ꯌꯥꯗ꯭ꯔꯦ ꯍꯥꯏꯅ ꯑꯩꯁꯦ ꯑꯩꯒꯤ ꯂꯩꯀꯥꯏꯒꯤ ꯅꯍꯥ ꯑꯃꯅ ꯁꯨꯃꯥꯏꯅ ꯏꯟꯇꯔꯚ꯭ꯌꯨ ꯇꯧꯕꯤꯌꯦ꯫ ꯑꯗꯨꯃꯥꯏꯅ ꯇꯧꯔꯒ ꯃꯥꯁ ꯃꯦꯗꯤꯌꯥꯗ ꯑꯩꯈꯣꯏꯒꯤ ꯀꯩꯅꯣꯁꯤ ꯃꯥꯅ ꯊꯥꯗꯣꯛꯑꯦ꯫ ꯑꯩꯈꯣꯏꯒꯤ ꯃꯣꯕꯥꯏꯜꯗ, ꯀꯩꯅꯣꯗ ꯊꯥꯗꯣꯛꯄꯅꯤꯀꯣ ꯑꯩꯈꯣꯏꯁꯦ꯫ ꯁꯣꯁꯤꯌꯦꯜ ꯃꯦꯗꯤꯌꯥꯗ꯫ ꯁꯣꯁꯤꯌꯦꯜ ꯃꯦꯗꯤꯌꯥꯗ ꯊꯥꯗꯣꯛꯎꯔꯦ꯫ ꯑꯗꯒꯤ ꯚꯥꯏꯔꯦꯜ ꯆꯠꯇꯅ ꯈꯣꯠꯇꯅ ꯇꯧꯕꯤꯗꯤ ꯐꯥꯔꯦ ꯑꯩꯁꯦ꯫ ꯀꯩꯅꯣꯅ ꯐꯥꯕꯅꯤ꯫ ꯑꯩꯈꯣꯏꯒꯤ ꯌꯨꯝꯗ ꯂꯥꯛꯑꯦ꯫ ꯑꯣ, ꯏꯔꯥꯡꯁꯤꯒꯤ ꯃꯇꯥꯡꯗ ꯋꯥ ꯈꯔ ꯄꯨꯂꯞ ꯇꯧꯔꯨꯕꯗꯒꯤ ꯐꯥꯕ ꯂꯥꯛꯑꯦꯕ꯫ ꯑꯠꯆꯥ꯫ ꯐꯥꯕ ꯂꯥꯛꯄꯁꯤꯗ ꯍꯩꯔꯣꯛ ꯄꯨꯂꯤꯁꯅ ꯂꯥꯛꯑꯦ ꯁꯤꯚꯤꯜ ꯗ꯭ꯔꯦꯁꯇ꯫ ꯆꯨꯝꯅ ꯁꯤ ꯅꯪ ꯄꯥꯎ ꯑꯃ ꯍꯥꯞꯄꯨꯕꯒꯤ ꯔꯤꯄꯣꯔꯠ ꯑꯃ ꯂꯥꯛꯑꯦ, ꯑꯗꯨꯅ ꯁꯤ ꯅꯪ ꯋꯥꯔꯤ ꯈꯔ ꯁꯥꯟꯅꯁꯦꯅ ꯍꯥꯏ, ꯍꯥꯏꯅ ꯍꯥꯏꯔꯦ꯫ ꯀꯅꯥꯅꯣ ꯁꯥꯟꯅꯗꯣꯏꯁꯦ ꯍꯥꯏꯅ ꯍꯥꯏꯕ ꯃꯇꯝꯗ ꯑꯩꯁꯦ, ꯐꯔꯦ, ꯐꯔꯦ, OCꯒ ꯁꯥꯟꯅꯗꯣꯏꯅꯤ ꯀꯥꯏꯅ ꯇꯧꯔꯒ ꯃꯊꯪꯗ ꯑꯃꯨꯛ SPꯒ ꯁꯥꯟꯅꯗꯣꯏꯅꯤ ꯑꯃꯨꯛ ꯇꯧꯕꯀꯣ꯫ ꯃꯊꯪ ꯃꯊꯪ ꯇꯧꯔꯒ ꯏꯝꯐꯥꯜꯗ ꯑꯃꯨꯛ ꯀ꯭ꯔꯥꯏꯝ ꯕ꯭ꯔꯥꯟꯁꯇ ꯑꯃꯨꯛ ꯄꯨꯔꯦ꯫ ꯑꯩ ꯅꯣꯡꯉꯥꯜꯂꯒ ꯀꯣꯔꯠꯇ ꯄꯨꯊꯣꯛꯑꯒ ꯑꯃꯨꯛ ꯂꯣꯀꯞꯇ ꯑꯗꯨꯃꯥꯏꯅ ꯑꯃꯨꯛ ꯂꯨꯊꯔꯦ꯫ ꯑꯗꯨꯃꯥꯏꯅ ꯖꯦꯜꯗ ꯆꯪꯉꯥꯏ ꯄ꯭ꯔꯣꯁꯦꯁꯁꯤ ꯃꯌꯥꯝ ꯂꯩꯔꯦ꯫ ꯑꯦꯇꯦꯝ ꯇꯨ ꯃꯔꯗꯔ ꯀꯦꯁ ꯍꯥꯞꯇꯅ ꯑꯋꯥꯡꯕ ꯇꯧꯔꯒ ꯑꯩꯁꯤ ꯖꯦꯜ ꯆꯪꯉꯒ ꯖꯦꯜ ꯆꯪꯉꯒ, ꯖꯦꯜꯗꯨꯗ ꯂꯩꯍꯜꯂ ꯑꯗꯒꯤ ꯑꯩꯁꯤ ꯖꯦꯜ ꯆꯪꯉꯁꯨ ꯚꯣꯠꯁꯤꯗꯤ ꯑꯦꯝ ꯂꯩꯔꯝꯃꯦ꯫ MP ꯂꯦꯞꯅꯕ ꯑꯦꯝꯁꯤꯗꯤ꯫ ꯑꯩ ꯖꯦꯜ ꯆꯪꯉꯁꯨ ꯚꯣꯠ ꯂꯦꯞꯄ ꯍꯥꯏꯕ ꯋꯥꯈꯜꯗ ꯂꯩꯌꯦꯕꯀꯣ, ꯊꯃꯣꯏꯗꯗꯤ꯫ ꯇꯥꯛꯊꯣꯛꯇꯕ ꯃꯣꯏꯗ꯫ ꯑꯗꯨ ꯑꯃꯨꯛ ꯑꯩꯅ ꯖꯦꯜ ꯆꯪꯈ꯭ꯔꯒ ꯚꯣꯠ ꯂꯦꯞꯇꯣꯏꯁꯤ ꯆꯦꯟ ꯆꯣꯡꯕꯒꯤ ꯃꯄꯥꯟꯗꯁꯨ ꯆꯦꯟ ꯆꯣꯡꯗ꯭ꯔꯗꯤ ꯌꯥꯗꯦꯀꯣ꯫ ꯑꯗꯨ ꯀꯅꯥꯅ ꯆꯦꯟ ꯆꯣꯡꯅꯤ ꯈꯜꯂꯨꯕꯗ ꯑꯃꯨꯛꯀ ꯋꯥꯈꯜꯁꯦ ꯅꯨꯡꯉꯥꯏꯗ꯭ꯔꯅ ꯑꯩꯁꯦ, ꯑꯁ, ꯑꯗꯨꯗꯤ ꯀꯃꯥꯏꯅ ꯇꯧꯁꯦꯅ ꯌꯨꯝꯒꯤ ꯃꯤ ꯀꯧꯔ ꯈꯣꯠꯂꯒ, ꯉꯁꯥꯏꯒꯤ ꯕꯦꯡꯗ ꯊꯣꯛꯄ ꯌꯥꯔꯉꯥꯏꯒꯤ ꯎꯀꯤꯜ ꯅꯦꯛꯂꯒ ꯈꯣꯠꯂꯒ ꯇꯧꯔꯦ꯫ ꯑꯗꯨꯅ ꯂꯩꯔꯝꯕ ꯄꯩꯁꯥ ꯄꯨꯊꯣꯛꯑꯒ ꯑꯩ ꯀꯣꯔꯠꯇꯒꯤ ꯑꯩꯒꯤ ꯅꯥꯔꯤꯕ ꯂꯥꯏꯅꯥ ꯃꯌꯥꯝꯁꯤꯒꯤ ꯁꯥꯔꯇꯤꯐꯤꯀꯦꯠ ꯄꯨꯊꯣꯛꯑꯒ ꯑꯩꯈꯣꯏ ꯃꯦꯗꯤꯀꯦꯜ ꯒ꯭ꯔꯥꯎꯟꯗ ꯑꯩ ꯕꯦꯟꯗ ꯊꯣꯛꯑꯦꯕꯀꯣ꯫ ꯍꯧꯖꯤꯛ ꯕꯦꯟꯗ ꯂꯩꯔꯤꯅꯦꯕ꯫ ꯑꯣꯀꯦ, ꯑꯗꯨꯒ ꯍꯧꯖꯤꯛ ꯀꯩ ꯑꯣꯖꯥꯅ ꯄꯟꯕꯤꯈꯤꯕꯗ ꯏꯔꯥꯡꯁꯤꯒꯤ ꯃꯇꯥꯡꯗ ꯄꯟꯕꯤꯔꯤ꯫ ꯑꯗꯣ ꯍꯧꯖꯤꯛ ꯍꯧꯈꯤꯕ ꯆꯍꯤꯒꯤ ꯃꯦ ꯇꯥꯡ 3ꯗꯒꯤ ꯊꯣꯛꯂꯛꯄ ꯏꯔꯥꯡꯁꯤꯅ ꯃꯔꯝ ꯑꯣꯏꯔꯒ ꯃꯌꯨꯝ ꯃꯀꯩ ꯊꯥꯗꯣꯛꯇꯨꯅ ꯂꯥꯟꯖꯦꯟꯅꯔꯒ ꯑꯩꯈꯣꯏꯒꯤ ꯔꯤꯂꯤꯐ ꯀꯦꯝꯞꯇ ꯂꯩꯔꯤꯕ ꯏꯆꯤꯟ ꯏꯅꯥꯎꯁꯤꯡꯁꯤꯒꯤꯗꯃꯛꯇ ꯑꯣꯖꯥꯅ ꯀꯔꯤ ꯀꯔꯤ ꯊꯧꯗꯥꯡ ꯂꯧꯕꯤꯈꯤꯕ ꯂꯩꯔꯦ, ꯇꯨꯡꯗꯅ ꯀꯔꯤ ꯂꯧꯕꯤꯈꯤꯒꯦ ꯈꯟꯕ ꯑꯩꯈꯣꯏꯒꯤ ꯄ꯭ꯔꯣꯒ꯭ꯔꯥꯝꯒꯨꯝꯕ ꯂꯩꯕ꯭ꯔꯥ? ꯑꯗꯨꯒ ꯂꯧꯕꯤꯈꯤꯕ ꯀꯩ ꯀꯩ ꯂꯩꯈ꯭ꯔꯒꯦ ꯍꯥꯏꯕꯗꯨ ꯑꯃꯁꯨ ꯊꯝꯕꯤꯌꯨ꯫ ꯑꯩꯈꯣꯏ ꯌꯨꯝꯗꯁꯨ ꯃꯔꯤ ꯃꯇꯥꯅꯤꯅꯀꯣ, ꯃꯔꯤ ꯃꯇꯥ ꯂꯩ꯫ ꯆꯨꯔꯆꯥꯟꯄꯨꯔꯗ ꯂꯥꯟꯖꯦꯟꯅꯕꯀꯣ, ꯆꯨꯔꯆꯥꯟꯄꯨꯔꯒꯤ ꯃꯔꯤ ꯃꯇꯥ ꯃꯌꯥꯝ ꯑꯃ ꯂꯩ꯫ ꯃꯣꯏ ꯀꯩꯅꯣꯗ, ꯃꯦꯀꯣꯂꯥꯗ ꯈꯔ ꯂꯩꯔꯤꯀꯣ ꯀꯦꯝꯞ꯫ ꯑꯗꯨ ꯑꯩꯈꯣꯏ ꯌꯨꯝꯗ ꯂꯥꯛꯑꯦ, ꯄꯣꯠ ꯌꯣꯟꯕ ꯂꯥꯛꯂꯝꯕꯗꯒꯤ ꯑꯩꯈꯣꯏ ꯌꯨꯝ ꯆꯪꯉꯦ, ꯑꯗꯨꯝ ꯂꯧꯋꯦ ꯑꯩꯁꯨ ꯀꯣ꯫ ꯑꯗꯒꯤ ꯑꯁ, ꯅꯣꯏ ꯀꯩꯗꯧꯕꯩꯅꯣ, ꯅꯣꯏ ꯂꯩꯔꯒ ꯑꯩꯈꯣꯏꯒꯤ ꯃꯅꯥꯛꯇ ꯂꯥꯛꯇ꯭ꯔꯤꯁꯤ ꯀꯩꯅꯣ ꯀꯥꯏ ꯑꯩꯈꯣꯏ ꯆꯠꯉꯥꯏ ꯂꯥꯡꯉꯤꯀꯣ꯫ ꯑꯗꯒꯤ ꯃꯔꯛꯁꯤꯗ ꯑꯃꯨꯛ ꯑꯩꯁꯤ ꯍꯩꯔꯣꯛꯇ ꯂꯩꯔꯤꯕ ꯈꯨꯜ ꯉꯥꯛꯄ ꯃꯌꯥꯝꯁꯤꯒ ꯃꯐꯝ ꯃꯐꯝ ꯆꯠꯂꯒ ꯀꯦꯝꯄꯦꯟ ꯇꯧꯋꯤꯀꯣ꯫ ꯃꯩꯔꯥ ꯄꯥꯏꯕꯤ ꯃꯌꯥꯝ, ꯑꯗꯨꯗꯒꯤ ꯃꯣꯏꯒꯤ ꯆꯥꯕ ꯊꯛꯄ ꯐꯥꯎꯕ ꯁꯤꯟꯗꯅ ꯈꯣꯠꯇꯅ ꯐꯪꯁꯟ ꯃꯤꯇꯤꯡꯒꯁꯤ ꯃꯦꯀꯣꯂꯥꯗ ꯆꯥꯎꯅ ꯄꯥꯡꯊꯣꯛꯑꯦ꯫ ꯑꯗꯨꯒꯁꯦ ꯑꯩ ꯌꯥꯎꯋꯦꯀꯣ꯫ ꯑꯗꯨ ꯁꯦꯠꯄ ꯃꯇꯝꯗ ꯑꯩ ꯈꯨꯟ ꯉꯥꯛꯄꯒꯤ ꯗ꯭ꯔꯦꯁꯁꯦ ꯑꯗꯨꯝ ꯁꯦꯠꯂꯦ ꯍꯧꯖꯤꯛ꯫ ꯁꯦꯠꯂꯦ, ꯑꯗꯨꯃꯥꯏꯅ ꯇꯧꯔꯒ ꯌꯥꯎꯋꯦ꯫ ꯌꯥꯎꯔ ꯂꯥꯛꯄ ꯁꯨꯃꯥꯏꯅ ꯑꯩ ꯃꯣꯏꯒꯤ ꯑꯋꯥ ꯑꯅꯥ ꯃꯌꯥꯝꯗꯁꯨ ꯑꯩ ꯑꯗꯨꯝ ꯃꯇꯦꯡ ꯄꯥꯡꯉ ꯂꯥꯛꯑꯦ꯫ ꯑꯣꯀꯦ, ꯑꯗꯣ ꯍꯧꯖꯤꯛꯀꯤ ꯗ꯭ꯔꯦꯁ ꯀꯣꯗꯁꯦ, ꯑꯣꯖꯥꯅꯁꯨ ꯊꯝꯕꯤꯔꯦ, ꯑꯩꯈꯣꯏ ꯀꯦꯃꯣꯐ꯭ꯂꯥꯁ, ꯐꯨꯜ ꯀꯦꯃꯣꯐ꯭ꯂꯥꯁ, ꯑꯗꯒꯤ ꯍꯦꯠ ꯁꯨꯃꯥꯏꯅ ꯇꯧꯕꯁꯦ, ꯃꯁꯤ ꯀꯔꯤ ꯃꯦꯁꯦꯖ ꯄꯤꯅꯤꯡꯉꯤꯅꯣ? ꯃꯁꯤꯅ ꯀꯔꯤꯅꯣ ꯑꯩꯈꯣꯏꯒꯤ ꯃꯌꯥꯝꯗ ꯑꯩꯈꯣꯏꯒꯤ ꯑꯣꯖꯥꯅ ꯊꯝꯅꯤꯡꯉꯤꯁꯦ? ꯍꯥꯏꯗꯤ ꯗ꯭ꯔꯦꯁ ꯀꯣꯗꯁꯦ ꯃꯌꯥꯝꯒ ꯑꯩꯈꯣꯏ ꯂꯩꯔꯤꯕ ꯀꯦꯟꯗꯤꯗꯦꯠ ꯑꯇꯩꯁꯤꯒ ꯁꯦꯄꯔꯦꯠ ꯑꯣꯏꯕ, ꯇꯣꯉꯥꯟꯕꯀꯣ, ꯍꯧꯖꯤꯛ ꯎꯔꯦꯗꯅꯀꯣ꯫ ꯁꯤꯒꯤ ꯃꯇꯥꯡꯗ ꯈꯤꯇꯪ ꯊꯝꯕꯤꯌꯨ꯫ ꯃꯁꯤ ꯑꯩ ꯄꯦꯟꯗꯕ ꯑꯃꯁꯨ ꯑꯣꯏꯌꯦꯀꯣ꯫ ꯑꯩꯁꯤ ꯊꯦꯡꯈꯪ ꯌꯥꯝꯃꯦ ꯖꯦꯟꯗ ꯆꯪꯉꯤꯁꯦ꯫ ꯖꯦꯟꯗ ꯁ꯭ꯇꯦꯞ 20ꯒꯤ ꯃꯊꯛꯇ ꯆꯪꯈ꯭ꯔꯦ ꯑꯩꯁꯦ꯫ ꯑꯗꯨ ꯆꯪꯕꯗꯨꯗ ꯑꯩꯁꯤꯕꯨ ꯂꯥꯜꯍꯧꯕ ꯄ꯭ꯂꯁ ꯇꯧꯔ ꯇꯧꯔ ꯂꯥꯜꯍꯧꯕ, ꯃꯅꯤꯄꯨꯔꯗ ꯂꯩꯕ ꯂꯥꯜꯍꯧꯕꯁꯤꯡꯁꯦ ꯁ꯭ꯇꯦꯞ ꯑꯃꯗꯅ ꯑꯃꯒꯤ ꯄꯥꯔꯇꯤꯅ ꯍꯦꯟꯅ ꯍꯥꯠꯄꯅꯤ, ꯑꯗꯩ ꯁ꯭ꯇꯦꯞ ꯑꯃꯗꯅ ꯑꯃꯒꯤ ꯄꯥꯔꯇꯤꯅ ꯍꯥꯠꯄꯅꯤ꯫ ꯁꯨꯃꯥꯏꯅ ꯀꯃꯥꯟꯗꯣꯁꯤꯡꯅ ꯇꯣꯔꯆꯔ ꯃꯌꯥꯝ ꯑꯃ ꯄꯤꯕꯗꯒꯤ ꯑꯩ ꯁꯨꯃꯥꯏꯅ ꯀꯃꯥꯟꯗꯣꯁꯤꯡꯗ, ꯃꯣꯏꯅ ꯑꯩꯕꯨ ꯇꯧꯈꯤꯕ ꯇꯣꯔꯆꯔ ꯃꯌꯥꯝꯗꯣ, ꯍꯧꯖꯤꯛꯇꯤ ꯑꯩ ꯏꯁꯀꯣꯔꯠ ꯉꯥꯛꯑꯃꯤꯅ ꯑꯩꯕꯨ ꯑꯝꯇ ꯐꯥꯔꯨ ꯂꯥꯎ ꯍꯥꯏꯅ ꯎꯠꯂꯤꯕꯅꯤ ꯁꯤ꯫ ꯇꯦꯛꯅꯤꯛꯇ ꯐꯥꯕ ꯉꯝꯃꯗꯤ ꯐꯥꯎ ꯍꯧꯖꯤꯛꯇꯤ꯫ ꯏꯁꯀꯣꯔꯠ ꯃꯇꯥꯡꯁꯤꯗ, ꯍꯧꯖꯤꯛ ꯏꯁꯀꯣꯔꯠ ꯄꯜꯂꯤꯉꯩꯁꯤꯗ ꯑꯩꯈꯣꯏꯅ ꯃꯌꯥꯝꯅ ꯉꯔꯥꯡꯁꯤ, ꯉꯔꯥꯡ ꯅꯍꯥꯟꯗꯒꯤ ꯁꯣꯁꯤꯌꯦꯜ ꯃꯦꯗꯤꯌꯥꯁꯤꯗ ꯑꯣꯖꯥꯁꯤ ꯇ꯭ꯔꯦꯟ ꯐꯖꯅ ꯑꯣꯏꯔꯦ꯫ ꯃꯁꯤꯗ ꯀꯃꯦꯟꯁꯤꯡꯁꯤꯗ ꯏꯅꯔꯤꯁꯦ ꯑꯩꯒꯤ ꯋꯥꯍꯪꯃꯛꯄꯨꯗꯤ ꯅꯠꯇꯦ, ꯃꯌꯥꯝꯅ ꯍꯪꯉꯛꯄꯗꯣ ꯑꯩ ꯄꯨꯂꯞ ꯑꯝꯇꯪ ꯇꯧꯖꯒꯦ꯫ ꯑꯩꯈꯣꯏ ꯏꯁꯀꯣꯔꯠꯁꯤ ꯆꯥꯎꯔꯥꯛꯅ ꯀꯌꯥꯃꯨꯛ ꯄꯤꯕꯤꯒꯦ ꯑꯩꯈꯣꯏꯒꯤ ꯍꯟꯗꯛꯀꯤ? ꯁ꯭ꯀꯨꯜ, ꯑꯩꯒꯤ ꯏꯁꯀꯣꯔꯠꯁꯦ, ꯑꯩꯒꯤ ꯏꯁꯀꯣꯔꯠ ꯍꯧꯖꯤꯛ 10 ꯂꯩ꯫ ꯑꯣꯀꯦ, ꯑꯗꯣ ꯑꯍꯥꯟꯕꯗ ꯚꯤꯗꯤꯑꯣ ꯑꯃꯁꯨ ꯊꯦꯡꯅꯖꯩ, ꯑꯩꯈꯣꯏꯒꯤ VDF ꯑꯣꯏꯅ ꯏꯁꯀꯣꯔꯠ VDF, ꯃꯁꯤꯡꯗꯤ ꯀꯌꯥꯅꯣꯗꯤ ꯑꯩꯁꯨ ꯈꯪꯖꯗ꯭ꯔꯦ, ꯑꯗꯣ VDF ꯑꯣꯏꯅ ꯄꯤ ꯍꯥꯏꯕꯒꯤ ꯄꯦꯟꯗꯕ ꯈꯣꯜꯂꯥꯎ ꯑꯃ ꯑꯣꯖꯥꯒꯤ ꯃꯥꯏꯀꯩꯗꯒꯤ ꯊꯝꯃꯤ꯫ ꯃꯁꯤ ꯃꯇꯥꯡꯁꯤ ꯊꯝꯕꯤꯌꯨ꯫ VDFꯁꯤ ꯍꯧꯈꯤꯕ MLAꯒꯤ ꯀꯩꯅꯣ ꯏꯂꯦꯛꯁꯟꯗ, ꯍꯟꯗꯛꯀꯤ 2022ꯒꯤ ꯏꯂꯦꯛꯁꯟꯁꯤꯗ ꯃꯃꯥꯡꯗꯅ ꯀꯩꯅꯣ ꯄꯤꯌꯦꯕ, 6 IRB ꯄꯤꯌꯦꯕ, ꯃꯃꯥꯡꯒꯤ MLAꯗꯅ꯫ ꯍꯟꯗꯛꯀꯤ MLA 2022ꯗꯅ VDF ꯄꯤꯁꯜꯂꯛꯄꯅꯦꯕ꯫ ꯑꯗꯨꯗꯤ ꯑꯩꯒꯤ ꯍꯩꯔꯣꯛ ꯀꯦꯟꯗ꯭ꯔꯁꯤꯗ ꯂꯩꯔꯤꯕ ꯀꯦꯟꯗꯤꯗꯦꯠ ꯃꯈꯩꯗꯤ ꯃꯇꯤꯛ ꯆꯥꯕ AK ꯄꯥꯏꯕ, ꯃꯇꯤꯛ ꯆꯥꯕ ꯁꯦꯀ꯭ꯌꯨꯔꯤꯇꯤ ꯌꯥꯎꯔꯒ ꯑꯩꯅ ꯁꯤꯗ, ꯑꯩꯈꯣꯏ ꯁꯤꯗ ꯃꯤꯁꯤ ꯃꯤꯅꯥꯁꯨ ꯌꯥꯎꯔꯤꯅꯦ ꯍꯟꯗꯛꯀꯤ ꯏꯂꯦꯛꯁꯟꯁꯦ ꯍꯩꯔꯣꯛꯁꯤꯗ꯫ ꯑꯁꯤ ꯌꯥꯎꯅ ꯌꯥꯎꯅ ꯑꯩꯉꯣꯟꯗ ꯁꯤꯒꯨꯝꯕ 303 ꯄꯥꯏꯕ VDFꯁꯤꯡꯁꯤ ꯄꯤꯔꯛꯑꯒ ꯑꯩ ꯃꯁꯤꯗꯤ ꯂꯧꯔꯣꯏ, ꯃꯇꯤꯛ ꯆꯥꯕ ꯏꯁꯀꯣꯔꯠ ꯄꯤꯌꯣꯅ ꯃꯣꯏꯅ ꯋꯤꯗ꯭ꯔꯣ ꯇꯧꯋꯦ ꯆꯦꯁꯦ꯫ ꯑꯗꯨꯃꯥꯏꯅ ꯇꯧꯔꯒ ꯃꯣꯏꯅ ꯇꯛꯅꯗꯅ ꯈꯣꯠꯇꯅ ꯇꯧꯕ, ꯑꯗꯨꯝ ꯋꯥꯅꯣꯝꯕ꯫ ꯀꯩꯗꯧ ꯄꯤꯗ꯭ꯔꯤꯃꯣ, ꯀꯩꯗꯧ ꯄꯤꯗ꯭ꯔꯤꯃꯣ ꯍꯥꯏ ꯀꯥꯟꯗ, "ꯑꯦ, ꯅꯪ ꯂꯧꯁꯜꯂꯣ, ꯑꯗꯨꯒ ꯆꯦꯟꯖ ꯇꯧꯁꯦ, ꯇꯞꯅ ꯇꯞꯅ VDFꯁꯦ ꯂꯧꯁꯜꯂꯣ" ꯀꯥꯏꯅ ꯍꯥꯏꯌꯦ꯫ "ꯁꯨꯡꯂꯧ ꯂꯧꯔꯣꯏ, ꯑꯩ VDFꯁꯦ ꯁꯨꯡꯂꯧ ꯂꯧꯔꯣꯏ, ꯅꯣꯏ ꯑꯗꯨꯝ ꯅꯝꯃ ꯊꯝꯒꯅꯤ" ꯑꯅ ꯍꯥꯏꯕ ꯃꯇꯝꯗ, ꯑꯗꯨꯗꯒꯤ ꯑꯩꯁꯦ ꯅꯝꯅ ꯏꯁꯀꯣꯔꯠ ꯂꯧꯈꯤꯗꯦ ꯍꯟꯗꯛꯁꯦ꯫ ꯑꯗꯨꯅ ꯍꯟꯗꯛꯀꯤꯁꯤꯗ ꯇꯤꯀꯦꯠ ꯄꯥꯝꯃꯤꯁꯤ ꯀꯩꯅꯣ ꯀꯥꯟꯗ, ꯏꯟꯗꯤꯄꯦꯟꯗꯦꯟ ꯂꯦꯞꯄꯁꯤ ꯒꯣꯔꯃꯦꯟꯅ ꯅꯦꯒ꯭ꯂꯦꯛ ꯇꯧꯏ꯫ ꯑꯗꯨꯅ ꯇꯤꯀꯦꯠꯁꯤ ꯗꯔꯀꯥꯔ ꯂꯩꯕꯒꯤ ꯇꯤꯀꯦꯠ ꯊꯤꯔꯨꯕꯅꯤꯀꯣ꯫ ꯑꯩ ꯏꯁꯥꯗꯤ ꯍꯧꯖꯤꯛ ꯍꯧꯖꯤꯛ NPPꯒꯤ ꯁꯦꯟꯇ꯭ꯔꯦꯜ ꯀꯃꯤꯇꯤꯒꯤ ꯃꯤꯇꯤꯡ, ꯁꯦꯟꯇ꯭ꯔꯦꯜ ꯀꯃꯤꯇꯤꯒꯤ ꯃꯦꯝꯕꯔꯅꯦꯕ꯫ ꯉꯔꯥꯡꯇꯁꯨ ꯁꯦꯟꯇ꯭ꯔꯦꯜ ꯀꯃꯤꯇꯤꯒꯤ ꯃꯤꯇꯤꯡ ꯇꯧꯋꯦꯕ NPPꯒꯤ ꯑꯣꯐꯤꯁꯇ꯫ ꯑꯗꯨꯒ ꯇꯧꯔꯦꯅ ꯇꯧꯔꯤꯁꯦ ꯑꯩꯉꯣꯟꯗ ꯅꯣꯇꯤꯁꯁꯨ ꯄꯤꯗꯦ꯫ ꯑꯗꯨꯒ ꯑꯩꯅ ꯑꯣꯐꯤꯁ ꯆꯪꯉꯀꯥꯟꯗꯗꯤ ꯃꯤꯇꯤꯡ ꯇꯧ ꯃꯥꯜꯂꯦꯅ ꯆꯪꯉꯨꯀꯥꯟꯗꯗꯤ ꯃꯤꯇꯤꯡ ꯂꯩꯔꯝꯂꯦ꯫ ꯑꯗꯨ ꯈꯨꯗꯛꯇꯨꯗ ꯅꯣꯇꯤꯁ ꯄꯤꯔꯛꯑꯦ, ꯇꯥꯡ ꯀꯩꯅꯣꯗ ꯊꯣꯛꯄ ꯑꯣꯔꯗꯔ꯫ ꯈꯨꯗꯛꯇ ꯄꯤꯐꯝꯗꯨ ꯊꯣꯛꯇꯦꯕ꯫ ꯆꯦ ꯑꯣꯏꯅ ꯄꯤꯔꯦ꯫ ꯑꯗꯨꯒꯨꯝꯕ ꯇꯝꯊꯤꯕ ꯑꯩꯈꯣꯏꯒꯤ ꯂꯥꯏꯅꯥ ꯑꯃ ꯂꯩꯌꯦ NPPꯗ꯫ ꯑꯗꯣ ꯍꯧꯖꯤꯛ ꯄꯤꯔꯛꯏꯕ ꯏꯁꯀꯣꯔꯠ ꯃꯁꯤꯡꯁꯦ, ꯃꯁꯤ ꯑꯩꯈꯣꯏꯒꯤ ꯁꯦꯇꯤꯁꯐꯥꯏ ꯑꯣꯏꯔꯕ꯭ꯔꯥ? ꯑꯩꯉꯣꯟꯗ ꯍꯧꯖꯤꯛ ꯍꯧꯖꯤꯛꯁꯦ? ꯑꯩꯉꯣꯟꯗ, ꯍꯧꯖꯤꯛ ꯄꯤꯔꯛꯏꯁꯦ꯫ ꯑꯩꯉꯣꯟꯗ ꯍꯧꯖꯤꯛ ꯍꯧꯖꯤꯛ ꯃꯁꯤꯅ ꯄꯦꯜꯂꯦ꯫ ꯑꯗꯣ ꯋꯥꯐꯝ ꯑꯃꯅ ꯑꯩꯈꯣꯏꯒꯤ ꯑꯣꯖꯥꯒꯤ, ꯀꯩ ꯍꯥꯏꯇꯥꯔꯦ, ꯁꯣꯁꯤꯌꯦꯜ ꯃꯦꯗꯤꯌꯥꯁꯤꯗ ꯃꯌꯥꯝꯅ ꯋꯥꯍꯪꯁꯦ ꯃꯌꯥꯝ ꯍꯪꯅꯔꯤꯑꯕ꯫ ꯑꯗ ꯑꯩꯈꯣꯏꯅ ꯃꯌꯥꯝꯅ ꯍꯪꯅꯔꯛꯄ ꯋꯥꯍꯪꯗꯨꯗꯒꯤ ꯂꯧꯈꯠꯆꯔꯕꯗ ꯑꯩꯈꯣꯏꯒꯤ ꯂꯦꯞꯄꯤꯕ ꯏꯂꯦꯛꯁꯟꯁꯤ ꯑꯣꯖꯥꯒꯤꯁꯤ ꯗꯤꯄꯣꯖꯤꯠ ꯃꯥꯡꯉꯒ ꯇꯣꯛꯀꯗꯣꯔꯤꯃꯤ ꯍꯥꯏꯕ ꯃꯔꯣꯜ ꯑꯃ, ꯑꯗꯒꯤ ꯑꯣꯖꯥꯅ ꯐꯔꯦ ꯍꯥꯏꯕ ꯃꯔꯣꯜ ꯑꯃ꯫ ꯑꯗꯣ ꯁꯤ ꯑꯅꯤꯁꯤꯒꯤ ꯔꯤꯌꯦꯛꯁꯟꯁꯤ ꯀꯔꯤ ꯍꯥꯏꯅ ꯄꯥꯎꯈꯨꯝꯁꯤ ꯄꯤꯅꯤꯡꯉꯤ? ꯃꯁꯤꯗꯤ ꯍꯌꯦꯡ ꯚꯣꯠꯀꯤ ꯔꯤꯖꯜ ꯂꯥꯛꯑꯒ ꯇꯥꯔꯦ꯫ ꯑꯩꯅ ꯍꯥꯏꯕ ꯉꯝꯗꯦ꯫ ꯑꯩꯕꯨ ꯅꯨꯡꯁꯤꯕꯤꯔꯒ ꯚꯣꯠ ꯐꯪꯉꯦ, ꯅꯨꯡꯁꯤꯕꯤꯗ꯭ꯔꯒ ꯚꯣꯠ ꯐꯪꯗꯦ꯫ ꯑꯗꯒꯤ ꯀꯥꯔꯦ, ꯄ꯭ꯔꯖꯥꯅ ꯄꯤꯔꯒ ꯀꯥꯗꯣꯏꯅꯤ꯫ ꯀꯥꯗ꯭ꯔꯦ, ꯄ꯭ꯔꯖꯥꯅ ꯄꯤꯗ꯭ꯔꯒ ꯀꯥꯗꯕꯅꯦ꯫ ꯑꯗꯨꯅ ꯑꯁꯤꯗꯤ ꯑꯩꯅ ꯍꯥꯏꯕ ꯉꯝꯗꯦ ꯁꯤꯗꯤ꯫ ꯑꯣꯀꯦ, ꯑꯗꯣ ꯑꯣꯖꯥꯅ NPP central ꯀꯃꯤꯇꯤꯗ ꯌꯥꯎꯏ ꯍꯥꯏꯔꯦ꯫ ꯁꯦꯟꯇ꯭ꯔꯦꯜ ꯀꯃꯤꯇꯤꯒꯤ ꯃꯦꯝꯕꯔ ꯑꯃꯅ, ꯌꯥꯝ ꯆꯥꯎꯔꯖꯥꯠꯅꯤ ꯁꯦꯟꯇ꯭ꯔꯦꯜ ꯀꯃꯤꯇꯤꯗꯤ꯫ ꯀꯦꯟꯗ꯭ꯔ ꯀꯦꯟꯗ꯭ꯔꯗ ꯀꯃꯤꯇꯤ ꯂꯩꯌꯦꯕ꯫ ꯀꯃꯤꯇꯤꯗꯨꯒꯤ ꯃꯊꯛꯇ ꯁꯦꯟꯇ꯭ꯔꯦꯜ ꯀꯃꯤꯇꯤ ꯑꯅꯤ ꯂꯧꯋꯦꯕ꯫ ꯑꯗꯨꯒꯤ ꯃꯅꯨꯡꯗ ꯑꯩꯁꯨ ꯑꯃꯅꯦꯕ꯫ ꯑꯗꯨ ꯑꯩ ꯁꯦꯟꯇ꯭ꯔꯦꯜ ꯀꯃꯤꯇꯤꯒꯤ ꯃꯦꯝꯕꯔ ꯑꯃꯅ ꯀꯦꯟꯗꯤꯗꯦꯠ ꯇꯤꯀꯦꯠ ꯄꯤꯌꯨ ꯍꯥꯏꯅ ꯑꯩꯁꯨ ꯑꯦꯄ꯭ꯂꯤꯀꯦꯁꯟ ꯊꯥꯏꯌꯦꯕ꯫ ꯇꯤꯀꯦꯠ ꯄꯤꯗ꯭ꯔꯒ ꯍꯧꯖꯤꯛꯀꯤ ꯀꯥꯏꯀꯨ ꯍꯥꯏꯔꯤꯕ ꯅꯨꯄꯥꯁꯦ, ꯃꯥꯗꯤ NPPꯗ ꯃꯦꯝꯕꯔ ꯐꯥꯎ ꯑꯣꯏꯗꯕ ꯅꯨꯄꯥꯅꯦꯕ꯫ ꯍꯥꯟꯅ ꯃꯥ ꯀꯦꯟꯗꯤꯗꯦꯠ ꯑꯣꯏꯔꯨꯔꯦ ꯍꯥꯏꯕꯒꯤ ꯅꯃꯥ ꯑꯃ꯫ ꯑꯗꯨꯒꯤ ꯑꯃꯨꯛ ꯑꯩꯁꯨ ꯃꯃꯥꯡꯗ ꯀꯦꯟꯗꯤꯗꯦꯠ ꯑꯣꯏꯔꯦ꯫ 2019ꯗ ꯑꯩ MP candidate ꯑꯣꯏꯔꯝꯅꯤ꯫ ꯏꯁꯀꯣꯔꯠ ꯑꯗꯨꯝ ꯂꯧꯅ ꯂꯩꯔꯝꯃꯦ, ꯂꯧꯔꯝꯅꯦ ꯑꯩꯁꯨ꯫ ꯑꯗꯣ ꯑꯗꯨꯒꯤ ꯃꯇꯝꯗꯨꯗ ꯚꯣꯠ ꯀꯌꯥꯃꯨꯛ ꯐꯪꯕꯤꯈꯤ? ꯚꯣꯠꯁꯤ ꯑꯩ ꯏꯀꯥꯏꯗ ꯋꯥꯠꯅ ꯐꯪꯉꯦꯕꯀꯣ꯫ Okay, okay. ꯑꯩꯅꯁꯨ ꯀꯟꯅ ꯋꯥꯔꯛ ꯇꯧꯈꯤꯗꯦꯕ꯫ ꯑꯗꯨꯅ ꯑꯗꯨꯝ ꯅꯤꯡꯁꯤꯡꯅꯕꯗ 960, 40 ꯋꯥꯠꯂꯦ꯫ 1000 NPP ꯑꯣꯏꯅ ꯂꯦꯞꯄꯗ? MP ꯑꯣꯏꯅ꯫ MP ꯑꯣꯏꯅ꯫ MPꯁꯦ, ꯑꯗꯣ ꯃꯇꯝꯗꯨꯗ ꯑꯣꯏꯅ ꯂꯦꯞꯄꯤꯔꯥ? ꯃꯇꯝꯗꯨꯗ NPPꯒꯤ ꯇꯤꯀꯦꯠꯇ ꯑꯩꯈꯣꯏ ꯐꯦꯛꯁꯟ ꯂꯩꯌꯦ꯫ ꯑꯗꯨꯅ ꯃꯇꯝꯗꯨꯗ ꯏꯂꯦꯛꯁꯟ ꯀꯃꯤꯁꯟ ꯑꯣꯐ ꯏꯟꯗꯤꯌꯥꯅ ꯃꯁꯛ ꯈꯪꯕ ꯖꯨꯒꯤꯟꯗ꯭ꯔꯣ NPP candidate ꯅꯠꯇꯦꯀꯣ꯫ ꯑꯗꯨꯅ ꯍꯧꯖꯤꯛꯁꯨ ꯑꯃꯨꯛ ꯀꯃꯥꯏꯅ ꯇꯧꯔꯤꯅꯣ ꯍꯥꯏ ꯀꯥꯟꯗ, ꯍꯧꯖꯤꯛꯁꯨ ꯀꯥꯏꯀꯨꯅ ꯄꯥꯏꯔꯒ ꯂꯥꯛꯏꯕ ꯇꯤꯀꯦꯠꯁꯦ, ꯁꯤ ꯑꯩꯅꯅꯦ꯫ ꯄ꯭ꯔꯣꯇꯦꯁ ꯇꯧꯕꯁꯦ꯫ ROꯅ ꯁꯤꯒꯤ ꯐꯣꯝꯁꯤ, NPP ꯀꯦꯟꯗꯤꯗꯦꯠꯁꯤ ꯑꯩꯈꯣꯏ ROꯅ ꯔꯤꯁꯤꯞ ꯇꯧꯔꯦ, ꯑꯦꯛꯁꯦꯞ ꯇꯧꯔꯦ꯫ ꯃꯁꯤꯗ ꯌꯦꯠꯅꯤꯡꯕ ꯀꯅꯥ ꯂꯩ? ꯀꯅꯥꯝ ꯌꯦꯠꯇꯦ꯫ ꯑꯗꯨꯗ ꯑꯩꯅ, "ꯑꯩ ꯌꯦꯠꯀꯅꯦꯅ" ꯍꯥꯏꯌꯦꯕ꯫ ꯑꯩꯅ ꯍꯧꯒꯠꯂꯒ ꯌꯦꯡꯉꯤ꯫ ꯃꯥꯏ ꯐꯥꯏꯜꯗꯣ ꯍꯥꯡꯗꯣꯔꯛꯄ ꯀꯥꯟꯗ꯫ ꯍꯟꯗꯛꯀꯤꯁꯤꯗ? ꯍꯧꯖꯤꯛ ꯍꯟꯗꯛꯀꯤꯁꯤꯗ꯫ Yes, yes. A form, B form ꯍꯥꯏꯅ ꯂꯩꯌꯦꯕ꯫ ꯃꯁꯤꯗ A form, B ꯐꯣꯝꯗ ꯁꯣꯏ ꯇꯧꯒꯗꯧꯔꯤꯕ ꯃꯤꯁꯤꯡꯁꯤ ꯀꯅꯥ ꯀꯅꯥꯅꯣ ꯌꯦꯡꯉꯨ ꯀꯥꯟꯗ, ꯇꯧꯔꯝꯃꯤꯁꯤ ꯀꯅꯥꯅꯣ ꯌꯦꯡꯉꯨ ꯀꯥꯟꯗ, ꯄ꯭ꯔꯁꯤꯗꯦꯟ ꯉꯥꯛꯇ ꯅꯝꯃꯦꯕꯀꯣ꯫ ꯄ꯭ꯔꯁꯤꯗꯦꯟ ꯑꯣꯏꯕ ꯕ꯭ꯔꯣꯖꯦꯟ ꯀꯧꯕ ꯑꯃꯅ꯫ ꯄ꯭ꯔꯁꯤꯗꯦꯟ ꯏꯂꯦꯛꯁꯟꯁꯨ ꯑꯩ ꯌꯥꯎꯋꯦ, ꯚꯣꯠ ꯊꯥꯖꯩ꯫ ꯑꯗꯒꯤ ꯑꯩꯗꯤ ꯃꯣꯏꯁꯤꯒꯤ ꯂꯤꯆꯠ ꯁꯥꯖꯠꯁꯤ ꯎꯕꯗ ꯑꯩ ꯇꯨꯀꯠꯆꯗꯅ ꯑꯩꯗꯤ ꯚꯣꯠꯁꯤ ꯏꯟꯚꯦꯂꯤꯗ ꯆꯠꯍꯜꯂꯦꯕ꯫ ꯃꯣꯏ ꯀꯦꯟꯗꯤꯗꯦꯠ ꯈꯨꯗꯤꯡꯃꯛꯇ ꯄꯤꯁꯜꯂꯕꯅꯤꯅ ꯀꯅꯥꯝ ꯀꯥꯎꯟ ꯇꯧꯗ꯭ꯔꯦꯅ꯫ ꯑꯗꯨꯃꯥꯏꯅ ꯇꯧꯔꯝꯃꯒ ꯑꯩꯁꯦ ꯚꯣꯠꯇꯤ ꯊꯥꯖꯕ ꯌꯥꯎꯋꯦ꯫ ꯑꯗꯨꯒ ꯑꯩ ꯏꯟꯚꯦꯂꯤꯗ ꯆꯠꯍꯜꯂꯦ, ꯃꯣꯏꯕꯨ ꯑꯃꯠꯇ ꯑꯩ ꯊꯥꯖꯕ ꯂꯩꯇꯦ꯫ ꯑꯗꯨꯃꯥꯏꯅ ꯂꯥꯛꯄꯁꯤꯗ NPPꯁꯤ ꯉꯔꯥꯡꯒꯤ ꯃꯤꯇꯤꯡꯁꯤ, ꯁꯦꯟꯇ꯭ꯔꯦꯜ ꯀꯃꯤꯇꯤ ꯃꯤꯇꯤꯡꯁꯤ ꯀꯩꯁꯨ ꯃꯔꯝ ꯂꯩꯇꯕ, ꯀꯥꯏꯀꯨꯗ ꯁꯞꯄꯣꯔꯠ ꯇꯧꯗꯣꯏꯅꯦ ꯍꯥꯏꯅ ꯋꯥꯔꯦꯞ ꯂꯦꯞꯄꯦꯕ꯫ ꯑꯗꯨꯝ ꯃꯤꯇꯤꯡꯁꯦ ꯑꯩꯗꯤ ꯀꯔꯤꯅꯣ ꯈꯪꯗꯅ ꯑꯗꯨꯝ ꯌꯥꯎꯕꯅꯦꯕ꯫ ꯀꯥꯏꯀꯨ ꯁꯞꯄꯣꯔꯠ ꯇꯧꯕꯒꯤ ꯋꯥꯁꯦ ꯑꯗꯨꯝ ꯉꯥꯡꯈꯠꯂꯛꯄ꯫ ꯑꯩ NPPꯁꯨ ꯅꯠꯇꯕ ꯀꯥꯏꯀꯨꯁꯨ ꯄ꯭ꯂꯦꯠꯐꯣꯝꯗ ꯀꯧꯈꯠꯂꯦ꯫ ꯑꯩꯅ ꯃꯇꯥꯏꯗ ꯐꯝ ꯂꯩꯔꯦ꯫ ꯑꯗꯩ ꯑꯩ ꯀꯦꯟꯗꯤꯗꯦꯠ ꯑꯣꯏꯔꯤꯕ ꯑꯩꯁꯤꯕꯨ ꯃꯇꯥꯏꯗ ꯐꯝ ꯂꯩ, ꯏꯁꯀꯣꯠꯁꯨ ꯌꯥꯎꯔꯤꯕ ꯑꯩꯁꯦ꯫ ꯑꯗꯩꯗꯤ ꯑꯩꯁꯤ ꯀꯨꯏꯅ ꯂꯩꯅꯤꯡꯗ꯭ꯔꯦ ꯃꯁꯤꯗꯤ ꯍꯥꯏꯅ꯫ ꯑꯗꯣ ꯀꯥꯏꯀꯨꯁꯤ ꯀꯔꯝꯍꯥꯏꯅꯣ, A form, B ꯐꯣꯝꯗꯨ ꯁꯣꯏꯕꯒꯤꯅꯤꯀꯣ, ꯑꯩ ꯀꯩꯅꯣꯗ, ROꯗ, DCꯗ꯫ ꯃꯁꯤꯒꯤ ꯁꯣꯏꯁꯤ, ꯁꯤꯟ ꯐꯨꯔꯤꯕ ꯁꯤꯟꯁꯤꯁꯨ ꯄ꯭ꯔꯁꯤꯗꯦꯟ ꯁꯤꯟꯁꯤ ꯎꯍꯟꯗꯕ꯫ ꯑꯗꯨꯒ ꯃꯈꯥꯒꯤ ꯁꯤꯟꯁꯤ ꯆꯦꯞꯄꯒ ꯅꯝꯕꯅꯦꯕ꯫ ꯁꯤ ꯁꯤꯟꯁꯤ ꯁꯦꯡꯗꯦ꯫ ꯑꯗꯨꯒꯤ ꯑꯃꯨꯛꯀ ꯁꯣꯝꯗ A ꯐꯣꯝꯗꯅ ꯑꯗꯨ ꯇꯧꯔꯦ, B ꯐꯣꯝꯗꯅ ꯑꯃꯨꯛ ꯁꯤꯟꯁꯤꯗ ꯅꯝꯃꯤꯕ ꯕ꯭ꯔꯣꯖꯦꯟ ꯀꯧꯕ ꯅꯨꯄꯥꯁꯤ ꯏꯂꯦꯛꯁꯟ ꯀꯃꯤꯁꯟ ꯑꯣꯐ ꯏꯟꯗꯤꯌꯥꯅ ꯃꯁꯛ ꯈꯪꯕ꯭ꯔꯥ ꯍꯥꯏꯕꯁꯦ ꯍꯥꯟꯅ ꯃꯁꯤꯒꯤ ꯗꯣꯀꯨꯃꯦꯟ ꯑꯃ ꯄꯨꯊꯣꯛꯑꯅꯤ ꯍꯥꯏꯅ DC ꯅꯝꯃꯦꯕ꯫ ꯃꯣꯏ ꯍꯧꯖꯤꯛ ꯁꯦꯠꯀ ꯇꯧꯅꯔꯒ ꯏꯂꯦꯛꯁꯟ ꯀꯃꯤꯁꯟ ꯑꯣꯐ ꯏꯟꯗꯤꯌꯥꯒ ꯃꯣꯏꯒꯁꯦ ꯀꯩꯅꯣ TVꯗ ꯀꯩꯅꯣ ꯇꯧꯅꯔꯤꯑꯕ꯫ ꯑꯗꯨ ꯗꯣꯛ ꯐꯪꯕ ꯀꯥꯟꯗꯗꯤ ꯂꯩꯇꯦ, ꯕ꯭ꯔꯣꯖꯦꯟ ꯀꯧꯕ ꯍꯥꯏꯅ ꯇꯧꯋꯦꯕ꯫ ꯑꯣꯀꯦ, ꯑꯗꯣ ꯍꯧꯖꯤꯛꯁꯤ ꯀꯦꯟꯁꯦꯜ ꯆꯠꯂꯦ ꯑꯗꯣ꯫ ꯍꯧꯖꯤꯛ ꯏꯂꯦꯛꯁꯟ ꯃꯃꯥꯡꯗ ꯇꯥꯔ ꯂꯩꯕ ꯏꯂꯦꯛꯁꯟꯁꯤꯒꯤ ꯃꯇꯥꯡꯗ ꯑꯩ ꯋꯥꯐꯝ ꯈꯔ ꯍꯪꯒꯠꯆꯒꯦ꯫ ꯑꯩꯈꯣꯏ ꯑꯣꯖꯥꯅ ꯊꯝꯈꯤꯕ ꯂꯩꯔꯦ, ꯄ꯭ꯔꯥꯏꯝ ꯃꯤꯅꯤꯁꯇꯔ ꯑꯣꯏꯅꯕꯒꯤꯗꯃꯛꯇ ꯑꯩ MP ꯏꯂꯦꯛꯁꯟꯁꯤ ꯂꯦꯞꯄꯅꯦꯅ꯫ ꯑꯗꯣ ꯄ꯭ꯔꯥꯏꯝ ꯃꯤꯅꯤꯁꯇꯔ ꯑꯣꯏꯔꯒꯗꯤ ꯑꯍꯥꯟꯕ ꯁ꯭ꯇꯦꯞꯁꯦ ꯀꯔꯤ ꯑꯣꯏꯅ ꯑꯍꯥꯟꯕ ꯁ꯭ꯇꯦꯞꯁꯤ ꯈꯣꯡ ꯊꯥꯡꯖꯟꯒꯅꯤ ꯄ꯭ꯔꯥꯏꯝ ꯃꯤꯅꯤꯁꯇꯔ ꯑꯣꯏꯔꯒꯗꯤ? ꯃꯁꯤꯒꯤ ꯃꯤꯅꯤꯡ ꯑꯥꯔꯊ ꯌꯥꯝ ꯂꯩꯗ꯫ ꯑꯩꯅ ꯍꯦꯛꯇ ꯍꯥꯏꯔꯤꯕ ꯋꯥꯐꯝꯁꯦ ꯀꯗꯥꯏꯗꯒꯤ ꯍꯧꯔꯛꯏꯅꯣ ꯍꯥꯏ ꯀꯥꯟꯗ, ꯃꯣꯏꯅ ꯀꯝꯄ꯭ꯂꯦꯟ ꯇꯧꯔꯀꯥꯟꯗ ꯑꯩ ꯄ꯭ꯔꯥꯏꯝ ꯃꯤꯅꯤꯁꯇꯔ ꯍꯥꯏꯔꯛꯄ ꯋꯥꯅꯤꯗ꯫ ꯃꯣꯏꯅ ꯏꯟꯗꯤꯄꯦꯟꯗꯦꯟ ꯍꯥꯏꯅ ꯅꯦꯒ꯭ꯂꯦꯛ ꯇꯧꯔꯛꯄ, ꯑꯣꯗꯤꯌꯦꯟꯁꯁꯤꯡꯗ ꯋꯥ ꯍꯪꯂꯛꯄ ꯀꯥꯟꯗ, ꯏꯟꯗꯤꯄꯦꯟꯗꯦꯟꯁꯤꯗꯤ ꯍꯪꯂꯔꯣꯏ, ꯇꯤꯀꯦꯠ ꯂꯩꯕꯁꯤꯗ ꯍꯪꯕꯅꯦꯕ꯫ ꯑꯗꯣ ꯇꯧꯗꯦ ꯑꯗꯨꯗꯤ ꯍꯥꯏꯅ ꯑꯍꯜ ꯑꯩꯈꯣꯏ ꯀꯩꯅꯣꯅ ꯁꯥꯔꯅ ꯍꯥꯏꯌꯦ꯫ ꯑꯗꯨꯗꯒꯤꯗꯤ ꯑꯈꯪꯕ ꯁꯥꯗꯅ ꯃꯣꯏ ꯉꯥꯡꯉꯛꯄ ꯑꯩꯅ ꯑꯃꯨꯛ ꯁꯞꯄꯣꯔꯠ ꯇꯧ ꯍꯥꯏꯌꯦ꯫ ꯏꯟꯗꯤꯄꯦꯟꯗꯦꯟ ꯑꯩꯁꯦ, ꯑꯩꯅ ꯚꯣꯠ ꯂꯦꯞꯄꯤꯁꯦ ꯑꯩ ꯄ꯭ꯔꯥꯏꯝ ꯃꯤꯅꯤꯁꯇꯔ ꯑꯣꯏꯒꯦꯅ ꯚꯣꯠ ꯂꯦꯞꯄꯤꯅꯦ ꯁꯤꯅꯦꯕ꯫ ꯑꯣꯀꯦ꯫ ꯑꯗꯩ ꯃꯥꯅ ꯀꯃꯥꯏꯅ ꯑꯣꯏꯗꯣꯏꯕ ꯀꯥꯏꯅ ꯃꯤ ꯑꯇꯩꯅ ꯍꯥꯏꯌꯦ꯫ ꯍꯧꯖꯤꯛ ꯏꯟꯗꯤꯌꯥꯒꯤ ꯁꯤꯠꯁꯤ 543ꯅꯦꯕ꯫ ꯑꯁꯤꯒꯤ ꯇꯪꯈꯥꯏꯗꯤ ꯀꯔꯤꯅꯣ ꯍꯥꯏ ꯀꯥꯟꯗ, 500ꯒꯤ ꯇꯪꯈꯥꯏꯗꯤ 250ꯅꯤꯅ꯫ ꯑꯗꯒꯤ ꯑꯃꯨꯛ 43ꯁꯤꯒꯤ ꯀꯣ, 40ꯁꯤꯒꯤ ꯇꯪꯈꯥꯏꯗꯤ 22, 21꯫ ꯑꯗꯨꯅ 271ꯅꯦꯕ꯫ ꯑꯗꯨꯒ ꯋꯥꯟ ꯑꯃ ꯂꯦꯝꯍꯧꯔꯤꯗꯣ, ꯑꯗꯨ ꯏꯟꯗꯤꯄꯦꯟꯗꯦꯟ ꯑꯩꯅ ꯂꯧꯋꯣꯕ꯫ ꯑꯗꯨ ꯃꯣꯏꯁꯤ ꯏꯀ꯭ꯋꯦꯜ ꯇꯨ 271 ꯋꯥꯟ ꯐꯪꯉꯦꯅ ꯈꯜꯂꯁꯦꯕ꯫ ꯕ꯭ꯂꯣꯛ ꯑꯅꯤꯅ, BJP group ꯑꯗꯨ ꯀꯪꯒ꯭ꯔꯦꯁ ꯒ꯭ꯔꯨꯞ ꯍꯥꯏꯅ꯫ ꯑꯗꯨ ꯁꯔꯀꯥꯔ ꯁꯦꯝꯕ ꯉꯝꯗ꯭ꯔꯦ꯫ ꯑꯗꯨ ꯑꯩꯁꯨ ꯃꯨꯟꯅꯔꯛꯀꯅꯤꯕ꯫ ꯄ꯭ꯔꯥꯏꯝ ꯃꯤꯅꯤꯁꯇꯔ ꯀꯩꯅꯣꯅ, ꯀꯪꯒ꯭ꯔꯦꯁ ꯒ꯭ꯔꯨꯞꯅ, BJP ꯒ꯭ꯔꯨꯞꯅ ꯍꯥꯏꯔꯛꯄ ꯃꯇꯝꯗꯗꯤ ꯑꯩ ꯑꯃꯠꯇ ꯌꯥꯎꯔꯣꯏ, ꯑꯩꯅ ꯄ꯭ꯔꯥꯏꯝ ꯃꯤꯅꯤꯁꯇꯔ ꯑꯣꯏꯔꯕ ꯑꯩ ꯌꯥꯎꯅꯤ꯫ ꯀꯅꯥꯗꯅꯣ? ꯀꯪꯒ꯭ꯔꯦꯁ ꯒ꯭ꯔꯨꯞꯂꯥ, ꯅꯠꯇ꯭ꯔꯒꯅ ꯁꯣꯝꯗ BJP ꯒ꯭ꯔꯨꯞꯂꯥ? ꯑꯩꯅ ꯍꯦꯛ ꯄ꯭ꯔꯥꯏꯝ ꯃꯤꯅꯤꯁꯇꯔ ꯑꯣꯏꯔꯕ ꯑꯗꯨꯗ ꯁꯧꯒꯠꯀꯅꯤ꯫ ꯑꯣ, ꯉꯁꯥꯏꯒꯤ ꯏꯟꯗꯤꯄꯦꯟꯗꯦꯟ ꯑꯣꯏꯕꯅꯤꯅ ꯑꯩ ꯑꯗꯨꯃꯛꯁꯨ ꯍꯪꯒꯦꯅ ꯂꯩꯔꯝꯕꯅꯤ꯫ ꯏꯟꯗꯤꯄꯦꯟꯗꯦꯟꯁꯦ ꯍꯌꯦꯡ ꯏꯂꯦꯛꯁꯟ ꯀꯥꯔꯀꯥꯟꯗ ꯀꯔꯝꯕ ꯄꯥꯔꯇꯤꯗ, ꯏꯟꯗꯤꯌꯥ ꯕ꯭ꯂꯣꯛꯇ ꯁꯞꯄꯣꯔꯠ ꯇꯧꯒꯗ꯭ꯔꯥ, BJPꯗ ꯇꯧꯒꯗ꯭ꯔꯥ ꯍꯥꯏꯕꯁꯤ ꯍꯪꯒꯦꯅ ꯇꯧꯔꯝꯕꯅꯤ꯫ ꯑꯗꯨꯕꯨ ꯍꯧꯖꯤꯛ ꯑꯣꯖꯥꯅ ꯄꯤꯈꯤꯕ ꯄꯥꯎꯈꯨꯝꯗꯨꯅ ꯑꯩꯈꯣꯏ ꯁꯦꯇꯤꯁꯐꯥꯏ ꯑꯣꯏꯖꯔꯒꯦ꯫ ꯑꯗꯣ ꯍꯧꯖꯤꯛ ꯏꯂꯦꯛꯁꯟꯁꯤꯒꯤ ꯀꯦꯝꯄꯦꯟꯁꯦ ꯀꯔꯝꯕ ꯃꯑꯣꯡꯗ ꯆꯪꯁꯤꯜꯂꯤ? ꯀꯦꯝꯄꯦꯟꯁꯦ, ꯍꯥꯏꯗꯤ ꯏꯂꯦꯛꯁꯟꯁꯤ ꯀꯥꯅꯕꯅꯦ, ꯏꯂꯦꯛꯁꯟꯁꯤ ꯂꯦꯞꯄꯕꯅꯤꯅ ꯀꯥꯅꯉꯥꯏꯒꯤ ꯂꯥꯂꯣꯡꯁꯦ ꯀꯔꯤ ꯇꯧꯔꯤ? ꯀꯦꯝꯄꯦꯟꯁꯤ ꯀꯔꯝꯕ ꯃꯑꯣꯡꯗ ꯆꯠꯊꯔꯤ? ꯑꯗꯨ ꯑꯝꯇꯪꯁꯨ ꯊꯝꯕꯤꯌꯨ꯫ ꯃꯁꯤ ꯌꯥꯝꯅ ꯄꯨꯛꯅꯤꯡ ꯅꯨꯡꯁꯤꯕ ꯋꯥꯅꯤꯗ꯫ ꯒꯥꯔꯤ ꯐꯥꯎꯕ ꯇꯣꯡꯕ ꯐꯪꯗꯕ ꯑꯩꯅ ꯀꯃꯥꯏꯅ ꯀꯦꯝꯄꯦꯟ ꯆꯠꯇꯣꯏꯅꯣ? ꯑꯣ, ꯏꯁꯥꯒꯤ ꯒꯥꯔꯤ ꯂꯩꯖꯗꯕ꯭ꯔꯥ? ꯏꯁꯥꯒꯤ ꯒꯥꯔꯤ ꯑꯩ ꯕꯟꯗꯣꯛ ꯂꯣꯏꯅ ꯆꯠꯈ꯭ꯔꯦ, ꯑꯅꯥ ꯑꯌꯦꯛ ꯌꯥꯎꯔꯛꯄꯗꯒꯤ꯫ ꯑꯣꯀꯦ, ꯑꯗꯣ ꯏꯁꯀꯣꯠꯁꯤꯗꯤ ꯀꯃꯥꯏꯅ ꯃꯦꯅꯦꯖ ꯇꯧꯕ ꯀꯦꯝꯄꯦꯟ ꯆꯠꯄꯁꯤ? ꯀꯦꯝꯄꯦꯟ ꯆꯠꯄꯁꯤ ꯑꯩ ꯐꯖꯅ ꯍꯥꯏꯖꯔꯒ ꯃꯣꯏꯗ, ꯅꯣꯏꯒꯤ ꯔꯨꯜꯁꯨ ꯉꯥꯛꯁꯦ, ꯑꯩꯒꯤ ꯔꯨꯜꯁꯨ ꯉꯥꯛꯁꯦ, ꯑꯩꯒꯤ ꯑꯄꯥꯝꯕ ꯈꯔꯁꯨ ꯅꯣꯏꯒꯤ ꯑꯄꯥꯝꯕꯁꯨ ꯍꯥꯏꯔꯒ ꯋꯥꯔꯤ ꯁꯥꯟꯅꯔꯒ꯫ ꯒꯥꯔꯤ ꯑꯃꯠꯇ ꯂꯩꯇꯦꯕ ꯏꯁꯥꯒꯤ ꯍꯧꯖꯤꯛ? ꯑꯩ ꯃꯤꯉꯣꯟꯗꯒꯤ ꯋꯥꯏꯔ ꯋꯥꯏꯔ ꯆꯠꯂꯦ ꯍꯧꯖꯤꯛ꯫ ꯑꯣꯀꯦ, ꯑꯣꯀꯦ꯫ ꯑꯗꯣ ꯍꯧꯖꯤꯛꯀꯤ ꯀꯦꯝꯄꯦꯟꯒꯤ ꯃꯇꯥꯡꯗꯣ ꯊꯝꯕꯤꯌꯨ꯫ ꯀꯦꯝꯄꯦꯟꯁꯦ? ꯀꯦꯝꯄꯦꯟꯁꯤ ꯑꯩ ꯆꯠꯂꯒ ꯍꯥꯏꯖꯕꯗꯤ ꯄꯥꯝꯃꯦ ꯄ꯭ꯔꯖꯥ ꯃꯤꯌꯥꯝꯗ꯫ ꯆꯥꯎꯔꯕ ꯀꯩꯅꯣꯅꯤ, ꯃꯅꯤꯄꯨꯔꯅꯤ, ꯇꯝꯄꯥꯛ ꯂꯝꯁꯤꯗ꯫ ꯑꯇꯣꯞꯄ ꯀꯦꯟꯗꯤꯗꯦꯠꯁꯨ ꯀꯩꯁꯨ ꯌꯨꯝ ꯌꯨꯝ ꯆꯪꯂꯒ ꯌꯨꯝ ꯃꯔꯤ ꯃꯉꯥꯗꯤ ꯉꯝꯃꯝꯗ꯭ꯔꯥ? ꯀꯩꯁꯨ ꯐꯨꯜ ꯆꯠꯄ ꯉꯝꯃꯣꯏ ꯁꯤ ꯀꯣ꯫ ꯌꯥꯝ ꯆꯥꯎꯕꯅꯤ꯫ ꯃꯔꯝ ꯑꯗꯨꯅꯅꯤ ꯑꯩꯈꯣꯏꯅ ꯀꯩꯅꯣ ꯌꯥꯝ ꯂꯨꯔꯤꯁꯤ MPꯗ꯫ ꯑꯃꯔꯣꯝꯗꯁꯨ ꯂꯥꯏ ꯚꯣꯠꯁꯤ꯫ ꯑꯗꯨꯅ ꯑꯩꯗꯤ ꯃꯁꯤ ꯍꯧꯖꯤꯛ ꯌꯥꯝꯅ ꯅꯨꯡꯉꯥꯏꯔꯤꯁꯤ ꯑꯩꯕꯨ ꯁꯞꯄꯣꯔꯠ ꯇꯧꯕꯤꯕ ꯏꯆꯤꯟ ꯏꯅꯥꯎ ꯃꯌꯥꯝꯅ ꯃꯣꯕꯥꯏꯜꯗ, ꯀꯩꯅꯣꯗ, ꯐꯦꯁꯕꯨꯛꯇ ꯁꯨꯃꯥꯏꯅ ꯁꯣꯁꯤꯌꯦꯜ ꯃꯦꯗꯤꯌꯥꯗ ꯁꯤꯗ ꯊꯥꯗꯣꯛꯄꯤꯗꯨꯅ ꯑꯩꯕꯨ ꯃꯁꯛ ꯈꯪꯍꯟꯕꯤꯕꯁꯦ꯫ ꯑꯗꯒꯤ ꯑꯃꯨꯛ ꯑꯩꯈꯣꯏ ꯇꯣꯉꯥꯟ ꯇꯣꯉꯥꯟꯕ ꯀꯦꯕꯜ ꯀꯩꯅꯣ ꯁꯥꯔꯚꯤꯁ ꯃꯌꯥꯝꯁꯤꯅ ꯁꯨꯃꯥꯏꯅ ꯑꯩꯕꯨ ꯁꯛ ꯇꯥꯛꯄꯤꯕꯁꯦ ꯑꯩ ꯌꯥꯝ ꯄꯦꯜꯂꯦ꯫ ꯑꯁꯤꯒꯨꯝꯕꯁꯤ ꯂꯥꯏꯔꯕ, ꯀꯅꯥꯒꯨꯝꯕ ꯂꯥꯏꯔꯕ ꯃꯆꯥꯁꯤꯡꯁꯨ ꯔꯥꯖꯅꯤꯇꯤ ꯚꯣꯠ ꯂꯦꯞꯅꯤꯡꯉꯕ, ꯄꯣꯂꯤꯇꯤꯛꯁ ꯌꯥꯎꯅꯤꯡꯉꯕ, ꯑꯗꯨꯗꯤ ꯁꯤꯒꯨꯝꯕꯁꯤꯗ ꯆꯥꯟꯁ ꯂꯩ, ꯅꯣꯏꯁꯨ ꯇꯧ ꯍꯥꯏꯕꯁꯦ, ꯇꯧꯒꯗꯕꯅꯦ ꯍꯥꯏꯕꯁꯦ꯫ ꯑꯗꯒꯤ ꯑꯃꯨꯛ ꯑꯩꯈꯣꯏ ꯏꯅꯥꯛ ꯈꯨꯟꯕ ꯂꯥꯏꯔꯕ ꯅꯥꯏꯗꯅ ꯗꯤꯃꯣꯀ꯭ꯔꯦꯁꯤꯒꯤ ꯁꯤꯒꯨꯝꯕ ꯐꯖꯔꯕ ꯏꯂꯦꯛꯁꯟ ꯀꯩꯅꯣꯁꯦ, ꯄꯥꯔꯇꯤꯁꯤ ꯑꯦꯛꯁꯔꯁꯥꯏꯁꯁꯦ, ꯗꯤꯃꯣꯀ꯭ꯔꯦꯁꯤꯒꯤ ꯑꯦꯛꯁꯔꯁꯥꯏꯁꯁꯦ, ꯃꯁꯤ ꯂꯥꯏꯔꯕ ꯏꯅꯥꯛ ꯈꯨꯟꯕ ꯅꯥꯏꯗꯅ ꯌꯥꯎꯕ ꯌꯥꯏ, ꯇꯧꯕ ꯌꯥꯏ ꯍꯥꯏꯕꯁꯦ, ꯃꯁꯤ ꯆꯤꯟ ꯈꯛꯇꯅ ꯍꯥꯏꯕ ꯅꯠꯇꯕ, ꯑꯦꯛꯁꯟꯅ ꯄ꯭ꯔꯥꯛꯇꯤꯀꯦꯜꯂꯤ ꯑꯩ ꯎꯠꯅꯤꯡꯗꯅ ꯑꯩ ꯎꯠꯂꯤꯕꯁꯤ꯫ ꯑꯩꯒꯤ ꯏꯚꯤꯗꯦꯟꯁ, ꯑꯩꯒꯨꯝꯕ ꯂꯥꯏꯔ ꯃꯆꯥꯅ ꯍꯧꯈꯤꯕ ꯀꯌꯥ ꯀꯌꯥ, ꯀ꯭ꯔꯣꯔꯄꯇꯤ ꯄꯥꯏꯕ ꯀꯌꯥ ꯀꯌꯥꯅ, ꯐꯨꯔꯥ ꯗꯂꯥꯟ ꯁꯥꯕ ꯀꯌꯥ ꯀꯌꯥꯅ, ꯒꯣꯔꯃꯦꯟꯒꯤ ꯁꯥꯔꯚꯤꯁ ꯃꯌꯥꯝ ꯑꯃ ꯃꯈꯟ ꯃꯈꯟ ꯇꯧꯔꯨꯕ ꯑꯗꯨꯒꯨꯝꯕ ꯃꯤꯑꯣꯏꯁꯤꯡꯗꯨꯅ ꯚꯣꯠ ꯑꯗꯨꯝ ꯀꯥꯅ ꯂꯩꯌꯦ꯫ ꯑꯗꯨꯅ ꯑꯩꯅ ꯄꯤꯅꯤꯡꯉꯤꯕ ꯃꯦꯁꯦꯖꯁꯤ, ꯍꯧꯖꯤꯛ ꯑꯌꯥꯝꯕ ꯚꯣꯠ ꯂꯦꯞꯂꯤꯕ ꯃꯤꯁꯤꯡꯁꯤ ꯁꯥꯔꯚꯤꯁ ꯇꯧꯔꯨ ꯇꯧꯔꯨꯔꯒ ꯔꯤꯇꯥꯌꯔ ꯑꯣꯏꯔꯀꯥꯟꯗ, ꯃꯣꯏꯅ ꯅꯍꯥ ꯑꯣꯏꯔꯤꯉꯩꯗ ꯁꯥꯔꯚꯤꯁ ꯇꯥꯟꯗꯕꯤꯗ ꯄꯣꯂꯤꯇꯤꯛꯁ ꯇꯧꯒꯦ ꯍꯥꯏꯕ ꯋꯥꯈꯜꯂꯣꯟꯗꯤ ꯑꯝꯇ ꯐꯥꯎꯗꯕ꯫ ꯑꯗꯨ ꯃꯣꯏꯅ ꯇꯣꯉꯥꯟ ꯇꯣꯉꯥꯟꯕ ꯗꯥꯛꯇꯔ ꯑꯣꯏꯔꯨꯕ, ꯏꯟꯖꯤꯅꯤꯌꯥꯔ ꯑꯣꯏꯔꯨꯕ, ꯄꯨꯂꯤꯁ ꯑꯣꯏꯔꯨꯕ, ꯑꯗꯨꯒꯨꯝꯕ ꯃꯤꯑꯣꯏꯁꯤꯡꯗꯨꯅ ꯁꯤꯡꯖꯥꯎ ꯄꯥꯏꯔꯀꯥꯟꯗ ꯀꯗꯥꯏꯅꯣ ꯃꯣꯏꯕꯨ ꯑꯩꯅ ꯃꯔꯥꯜ ꯄꯤꯅꯤꯡꯉꯤꯁꯦ? ꯃꯔꯥꯜ ꯍꯥꯏꯗꯤ ꯃꯔꯝ ꯆꯥꯅ ꯃꯣꯏꯅ ꯇꯧꯔꯛꯏꯁꯦ꯫ ꯃꯣꯏꯒꯤ ꯀꯗꯥꯏ ꯀꯗꯥꯏ ꯗꯤꯄꯥꯔꯠꯃꯦꯟ ꯈꯨꯗꯤꯡꯗ ꯍꯨꯔꯥꯟꯕ ꯌꯥꯕ ꯍꯨꯔꯥꯜꯂꯨꯔꯒ ꯑꯗꯨꯃꯥꯏꯅ ꯇꯧꯔꯦ ꯍꯥꯏꯔꯒ ꯍꯧꯖꯤꯛ ꯃꯥꯡꯗ ꯄꯋꯥꯔ ꯍꯥꯏꯕꯁꯤ ꯄꯩꯁꯥꯅꯤ, ꯁꯛꯇꯤꯅꯤ꯫ ꯑꯁꯤꯒꯨꯝꯕ ꯄꯣꯂꯤꯇꯤꯛꯁꯇ ꯆꯪꯉꯛꯑꯒ ꯍꯨꯔꯥꯟꯐꯝ ꯁꯦꯟꯖꯥꯎ ꯑꯃ ꯂꯩꯔꯦ ꯍꯥꯏꯅ ꯁꯤ ꯆꯪꯂꯛꯄꯗꯣ, ꯁꯤꯗ ꯍꯨꯔꯥꯟꯕ ꯂꯥꯛꯏꯁꯤꯗ ꯄ꯭ꯔꯖꯥ ꯃꯤꯌꯥꯝꯅ ꯍꯨꯔꯥꯜꯍꯟꯂꯤꯕꯁꯦ, ꯍꯨꯔꯥꯜꯍꯟꯕꯁꯤ ꯇꯧꯕꯤꯅꯣ꯫ ꯃꯣꯏꯗ ꯍꯨꯔꯥꯟꯕꯗ ꯁꯅꯥ ꯂꯨꯄꯥ ꯑꯩꯈꯣꯏꯒꯤ ꯃꯥꯟ ꯆꯥꯡꯁꯤ ꯄꯤꯈꯤꯅꯨ ꯁꯤꯅꯦ, ꯍꯨꯔꯥꯜꯍꯟꯒꯅꯨ ꯁꯤꯅꯤ꯫ ꯑꯗꯨꯅ ꯑꯩꯈꯣꯏ ꯃꯔꯝ ꯆꯥꯅ ꯃꯣꯏꯁꯤ, ꯃꯣꯏꯅ ꯇꯧꯕꯁꯦ ꯑꯩ ꯊꯥꯖꯕ ꯂꯩꯇꯦ꯫ ꯃꯣꯏꯗꯤ ꯍꯨꯔꯥꯟꯕ ꯌꯥꯕ ꯍꯨꯔꯥꯜꯂꯨꯔꯕꯅꯦ ꯗꯤꯄꯥꯔꯠꯃꯦꯟ ꯀꯌꯥꯗ꯫ ꯅꯠꯇ꯭ꯔꯒꯅ ꯄꯨꯛꯆꯦꯜ ꯁꯦꯡꯅ ꯁꯥꯔꯚꯤꯁꯇꯨ ꯊꯥꯗꯣꯛꯑꯒ ꯑꯩ ꯑꯗꯨꯒꯨꯝꯕ ꯃꯤꯌꯥꯝꯒꯤ ꯁꯥꯁꯣꯟ ꯇꯧꯒꯦꯅ, ꯃꯤꯌꯥꯝꯒꯤ ꯑꯗꯨꯒꯨꯝꯕ ꯂꯝꯕꯤꯗꯨꯗ ꯆꯠꯀꯦ ꯍꯥꯏꯅ ꯆꯠꯄꯤꯔꯛꯑꯣ ꯌꯥꯏꯌꯦꯕ꯫ ꯑꯗꯨꯒꯤ ꯃꯣꯠꯇꯨ ꯑꯩ ꯃꯦꯁꯦꯖ ꯑꯃ ꯄꯤꯅꯤꯡꯉꯦ꯫ ꯑꯣꯀꯦ, ꯑꯗꯣ ꯍꯧꯖꯤꯛꯁꯤ, ꯍꯧꯖꯤꯛ ꯏꯂꯦꯛꯁꯟ ꯇꯧꯕꯁꯦ, ꯁꯤꯗ ꯀꯔꯤ ꯀꯔꯤ ꯈꯨꯗꯣꯡꯆꯥꯗꯕ ꯑꯗꯒꯤ ꯐꯥꯎꯒꯦ, ꯑꯗꯒꯤ ꯀꯩꯒꯤ ꯈꯨꯗꯣꯡꯆꯥꯗꯕ ꯅꯪꯒꯦ, ꯍꯥꯏꯗꯤ ꯏꯂꯦꯛꯁꯟ ꯀꯦꯝꯄꯦꯟ ꯇꯧꯕꯗꯕꯨ ꯑꯣꯏꯔꯣ? ꯑꯩꯗꯤ ꯍꯧꯖꯤꯛ 40,000 ꯈꯛ ꯑꯩ ꯌꯥꯝ ꯋꯥꯅ ꯊꯝꯖꯔꯝꯕꯅꯤ꯫ ꯑꯗꯣ 40,000ꯁꯤ ꯍꯧꯖꯤꯛ ꯅꯣꯃꯤꯅꯦꯁꯟ ꯐꯥꯏꯜ ꯇꯧꯈ꯭ꯔꯦ ꯇꯪꯈꯥꯏ ꯑꯃ꯫ ꯇꯪꯈꯥꯏ ꯑꯃ ꯁꯨꯃꯥꯏꯅ ꯇꯧꯗꯨꯅ ꯂꯩꯔꯦ꯫ ꯑꯁꯨꯃꯥꯏꯅ ꯂꯩꯕꯁꯤꯗ ꯉꯔꯥꯡ ꯅꯍꯥꯟ ꯑꯩ ꯖꯦꯜ ꯆꯪꯗꯅꯕ ꯎꯀꯤꯜ ꯋꯥꯏꯊꯣꯛ ꯋꯥꯏꯁꯤꯟ ꯇꯧꯕꯗ ꯎꯀꯤꯜꯗ 10,000 ꯑꯃ ꯄꯤꯔꯦ꯫ ꯄꯨꯂꯤꯁꯁꯤꯡꯒꯤ ꯑꯋꯥꯃꯟꯅꯦ ꯀꯥꯏꯅ ꯑꯗꯨ ꯂꯧꯕ ꯈꯣꯠꯄꯗ 20,000ꯒꯤ ꯃꯊꯛ ꯆꯠꯈ꯭ꯔꯦ꯫ ꯑꯗꯨꯅ ꯑꯩꯁꯤ ꯏꯍꯥꯡ ꯍꯥꯡꯉꯦ ꯍꯧꯖꯤꯛꯁꯤ꯫ ꯑꯗꯨꯅ ꯁꯦꯟꯁꯤ ꯌꯥꯝ ꯗꯔꯀꯥꯔ ꯂꯩ ꯚꯣꯠ ꯑꯃ ꯊꯦꯡꯅꯕꯗ꯫ ꯑꯗꯨꯕꯨ ꯄ꯭ꯔꯖꯥ ꯃꯤꯌꯥꯝꯅ ꯑꯃꯔꯣꯝꯗꯁꯨ ꯄꯤꯕꯤꯔꯁꯤꯅꯤ꯫ ꯄꯩꯁꯥ ꯗꯔꯀꯥꯔ ꯂꯩ ꯍꯥꯏꯔꯒ ꯀꯣ, ꯄ꯭ꯔꯖꯥꯁꯤ ꯍꯦꯛꯇ ꯅꯨꯡꯂꯒ ꯇꯟ ꯂꯩꯌꯦ꯫ ꯄ꯭ꯔꯖꯥ ꯃꯤꯌꯥꯝꯒꯤ ꯁꯦꯕꯥ ꯇꯧꯅꯤꯡꯂꯒ ꯄꯩꯁꯥ ꯂꯩꯇꯦ ꯍꯥꯏꯅ ꯑꯗꯨꯒꯨꯝꯕ ꯄꯣꯂꯤꯁꯤꯁꯤ ꯌꯥꯎꯔꯨꯅꯨ ꯀꯥꯏꯅ ꯍꯥꯏꯕꯁꯦ꯫ ꯏꯀꯣꯝ ꯀꯣꯝꯕ ꯄꯩꯁꯥꯁꯤ ꯑꯃꯨꯛ ꯗꯔꯀꯥꯔ ꯂꯩꯇꯦꯅ ꯍꯥꯏꯅꯤꯡꯉꯦꯕ ꯑꯩꯗꯤ꯫ ꯑꯩꯈꯣꯏꯒꯤ ꯏꯔꯥꯡꯁꯦ ꯍꯧꯔꯛꯄ ꯀꯥꯟꯗ ꯀꯔꯤꯗꯒꯤ ꯍꯧꯔꯛꯈꯤꯕꯅꯣ ꯍꯥꯏꯕꯗꯨꯁꯨ? ꯑꯩꯒꯤ ꯊꯃꯣꯏꯅꯀꯣ, ꯍꯧꯔꯛꯏꯕ ꯃꯌꯥꯝꯁꯤꯗ ꯑꯩꯒꯤ ꯊꯃꯣꯏꯅ ꯃꯇꯝꯗꯨꯗ ꯑꯩ ꯁꯥꯈꯤ ꯁꯥꯐꯣꯟꯁꯨ ꯂꯩꯔꯝꯒꯅꯤ꯫ ꯑꯩꯈꯣꯏꯒꯤ ꯀꯩꯅꯣꯗ ꯃꯦꯁꯦꯖ ꯈꯛ ꯊꯥꯔꯒꯀꯣ, ꯑꯩꯅ ꯑꯏꯕ ꯆꯦꯗ ꯑꯉꯥꯡꯁꯤꯡꯗ ꯁꯤ ꯏꯌꯣꯁꯦ, ꯑꯗꯨꯒ ꯁꯤ ꯋꯥꯆꯞꯇ ꯊꯥꯎ, ꯄ꯭ꯔꯦꯁꯇ ꯁꯤ ꯄꯤꯌꯣ ꯀꯥꯏꯅ ꯑꯩ ꯃꯇꯝꯗꯨꯗ ꯍꯥꯏꯌꯦꯕ꯫ ꯃꯅꯤꯄꯨꯔꯒꯤ ꯏꯔꯥꯡꯁꯦ, ꯃꯩꯇꯩ ꯀꯨꯀꯤꯒ ꯇꯧꯅꯔꯤꯕꯁꯦ, ꯑꯩꯈꯣꯏ ꯀꯅꯥ ꯑꯃ ꯂꯥꯛꯑꯒ, ꯚꯥꯔꯠ ꯁꯔꯀꯥꯔꯅ ꯂꯥꯛꯑꯒ ꯀꯝꯄ꯭ꯔꯣꯃꯥꯏꯁ ꯄꯤꯕ ꯉꯝꯃꯣꯏ, ꯀꯅꯥꯁꯨ ꯄꯤꯕ ꯉꯝꯃꯣꯏ꯫ ꯑꯗꯨꯅ ꯌꯨꯅꯥꯏꯇꯦꯗ ꯅꯦꯁꯟꯒꯤ, ꯑꯩꯈꯣꯏꯒꯤ UNOꯒꯤ ꯄꯤꯁ ꯀꯤꯄꯤꯡ ꯐꯣꯔꯁ ꯊꯥꯖꯤꯟꯕꯤꯌꯨ ꯍꯥꯏꯅ ꯍꯥꯏꯕꯁꯤ ꯃꯣꯏꯅ ꯐꯥꯒꯤ ꯖꯨꯒꯥꯏ ꯇꯥꯍꯜꯂꯦꯕ ꯑꯩꯉꯣꯟꯗ꯫ ꯑꯩ ꯍꯥꯏꯕꯁꯤ ꯉꯜꯂꯤꯉꯩ ꯃꯇꯝꯗ ꯍꯥꯏꯕꯅꯤ꯫ ꯄ꯭ꯔꯦꯁ ꯃꯌꯥꯝꯁꯤꯁꯨ ꯐꯥꯒꯤ ꯖꯨꯒꯥꯏ ꯇꯧꯔꯒ ꯄꯥꯎꯁꯨ ꯍꯥꯞꯄꯤꯗꯦ꯫ ꯑꯗꯒꯤ ꯑꯃꯨꯛ ꯁꯤꯒꯤ ꯏꯔꯥꯡꯁꯤ ꯅꯝꯊꯒꯦ ꯍꯥꯏꯔꯗꯤ ꯑꯩ ꯆꯤꯐ ꯃꯤꯅꯤꯁꯇꯔ ꯑꯣꯏꯒꯦꯅ ꯍꯥꯏꯌꯦꯕ ꯑꯩꯅ꯫ ꯆꯤꯐ ꯃꯤꯅꯤꯁꯇꯔ ꯑꯣꯏꯒꯦ ꯑꯩ, ꯆꯤꯐ ꯃꯤꯅꯤꯁꯇꯔ ꯑꯣꯏꯕꯁꯤ ꯃꯤꯆꯝ ꯑꯩꯅ ꯑꯣꯏꯕ ꯌꯥꯏ꯫ ꯆꯤꯐ ꯃꯤꯅꯤꯁꯇꯔ ꯑꯣꯏꯒꯦ ꯍꯥꯏꯅ ꯑꯩꯁꯤ ꯀꯩꯅꯣꯗ, ꯑꯩꯁꯤ ꯃꯅꯤꯄꯨꯔ ꯄ꯭ꯔꯦꯁ ꯀ꯭ꯂꯕꯇ ꯑꯩꯁꯤ ꯃꯣꯏꯒꯤ ꯇꯤꯀꯦꯠ ꯀꯛꯐꯝꯗꯨ ꯀꯛꯂꯒ ꯑꯩ ꯄ꯭ꯔꯦꯁ ꯃꯤꯠ ꯇꯧꯋꯦꯕ꯫ ꯇꯧꯀꯥꯟꯗ ꯍꯪꯕꯁꯨ ꯌꯥꯎꯋꯦ ꯃꯣꯏ ꯄꯥꯎꯃꯤꯅ꯫ ꯀꯔꯤ ꯀꯔꯤꯅꯣ ꯅꯪꯅ ꯇꯧꯗꯣꯏꯁꯦ ꯍꯪꯉꯦꯕꯀꯣ꯫ ꯑꯗꯨꯒ ꯄꯥꯎ ꯑꯝꯇ ꯍꯥꯞꯄꯤꯈꯤꯗꯦꯕ꯫ ꯀꯛꯊꯠꯂꯦꯕ ꯒꯣꯔꯃꯦꯟꯅ꯫ ꯊꯣꯛꯅ ꯊꯤꯡꯉꯦꯕ꯫ ꯄꯩꯁꯥ ꯑꯗꯨꯛ ꯌꯥꯝꯅ ꯇꯤꯡꯂꯒ ꯄ꯭ꯔꯦꯁ ꯃꯤꯠ ꯇꯧꯔꯒ ꯄꯥꯎ ꯑꯝꯐꯥꯎ ꯍꯥꯞꯄꯤꯈꯤꯗꯦ꯫ ꯑꯩ ꯃꯇꯝꯗꯨꯗ ꯆꯤꯐ ꯃꯤꯅꯤꯁꯇꯔ ꯑꯣꯏꯒꯦꯅ ꯍꯥꯏꯌꯦꯕ ꯑꯩꯅ꯫ ꯑꯣꯀꯦ, ꯑꯣꯀꯦ꯫ ꯑꯗꯨꯒꯤ ꯄ꯭ꯔꯦꯁ ꯃꯤꯠ ꯇꯧꯋꯦꯕ꯫ ꯑꯗꯨ ꯋꯥꯍꯪ ꯄꯥꯎꯍꯪ ꯇꯧꯔꯒ ꯄꯥꯎ ꯑꯝꯇ ꯍꯥꯞꯈꯤꯗꯦ꯫ ꯑꯗꯨꯃꯥꯏꯅ ꯇꯧꯔꯒ ꯑꯩꯁꯤ ꯅꯝꯊꯔꯒ ꯂꯥꯛꯑꯦ꯫ ꯐꯣꯡꯗꯣꯛꯅꯤꯡꯂꯒ ꯑꯩꯒꯤ ꯃꯥꯎꯠ ꯍꯥꯡꯗꯣꯛꯍꯟꯈꯤꯗꯦꯕ꯫ ꯑꯗꯨꯃꯥꯏꯅ ꯂꯥꯛꯄꯗꯨꯅ ꯉꯁꯤꯗꯤ ꯚꯣꯠ ꯅꯛꯁꯜꯂꯛꯑꯕꯅꯤꯅ ꯇꯧꯗꯕ ꯌꯥꯗ꯭ꯔꯅ ꯑꯩ ꯁꯨꯃꯥꯏꯅ ꯇꯧꯁꯜꯂꯛꯏꯅꯤ꯫ ꯑꯣ, ꯑꯗꯣ ꯍꯧꯖꯤꯛ ꯀꯩꯁꯦ ꯊꯣꯛꯂꯤꯕ ꯏꯔꯥꯡ ꯏꯔꯥꯡꯁꯤ ꯃꯇꯧ ꯀꯔꯝꯅ ꯊꯣꯛꯏꯅꯣ, ꯅꯠꯇ꯭ꯔꯥ? ꯃꯁꯤ ꯑꯩꯒꯤ ꯊꯃꯣꯏꯅꯀꯣ, ꯃꯁꯤ ꯑꯩꯈꯣꯏ ꯅꯍꯥ ꯅꯈꯣꯏꯁꯨ ꯅꯤꯡꯁꯤꯡꯕ ꯌꯥꯏ꯫ ꯆꯨꯔꯆꯥꯟꯄꯨꯔꯗ ꯏꯁꯄꯣꯔꯠ ꯏꯁꯇꯦꯗꯤꯌꯝ ꯑꯃ ꯆꯤꯐ ꯃꯤꯅꯤꯁꯇꯔ ꯕꯤꯔꯦꯟꯅ ꯍꯣꯡꯒꯗꯕ, ꯍꯌꯦꯡ ꯁꯪꯒꯥꯒꯗꯕ, ꯑꯍꯤꯡꯗ ꯉꯁꯤ ꯊꯨꯒꯥꯏꯈꯤꯕ꯫ ꯑꯗꯨ ꯊꯨꯒꯥꯏꯕꯗꯨ ꯕꯤꯔꯦꯟꯒ ꯑꯗꯨꯒꯨꯝꯕ ꯂꯝꯗꯨꯒꯤ ꯆꯨꯔꯆꯥꯟꯄꯨꯔꯒꯤ ꯄ꯭ꯔꯖꯥ ꯃꯤꯌꯥꯝꯒ ꯌꯥꯅꯗꯦ ꯍꯥꯏꯕꯁꯦ ꯐꯣꯡꯅ ꯎꯠꯂꯦꯕ ꯑꯗꯨꯗ꯫ ꯑꯗꯒꯤ ꯃꯅꯤꯄꯨꯔꯗ ꯑꯈꯪ ꯑꯍꯩ ꯁꯥꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯃꯗꯨ ꯍꯣꯏꯗꯣꯛ ꯍꯣꯏꯖꯤꯟ ꯇꯧꯕ ꯍꯧꯔꯦꯕ꯫ ꯑꯩꯈꯣꯏꯒꯤ ꯇꯝꯄꯥꯛꯇ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯍꯧꯖꯤꯛꯇꯤ ꯄꯕ꯭ꯂꯤꯛ ꯃꯣꯕ ꯖꯁꯇꯤꯁ ꯑꯃ ꯂꯩꯕꯅꯤꯅ ꯑꯩ ꯀꯟꯅꯗꯤ ꯍꯥꯏꯅꯤꯡꯗꯕꯅꯤ, ꯑꯗꯨꯕꯨ ꯁꯤ ꯌꯧꯔꯝꯃꯤꯅ ꯁꯤ ꯍꯥꯏꯗꯕ ꯌꯥꯗꯦ꯫ ꯃꯣꯏꯅ ꯑꯗꯨꯗ ꯑꯈꯪ ꯑꯍꯩ ꯁꯥꯔꯨꯕꯗꯒꯤ, ꯄꯦꯄꯔ ꯇꯥꯏꯒꯔ ꯁꯥꯔꯨꯕꯗꯒꯤ, ꯑꯩꯅ ꯉꯁꯤ ꯉꯥꯡꯉꯤꯁꯤ ꯍꯌꯦꯡꯅ ꯑꯃꯨꯛ ꯊꯣꯛ ꯑꯃꯅ ꯑꯃꯨꯛ ꯈꯨꯝꯒꯅꯤ ꯍꯥꯏꯕꯁꯦ ꯈꯪꯗꯕ꯫ ꯑꯗꯨ ꯈꯨꯝꯅꯅ ꯑꯊꯣꯛ ꯑꯍꯣꯡ ꯇꯧꯅꯔꯛꯄ꯫ ꯑꯗꯒꯤ ꯑꯃꯨꯛ ꯆꯨꯔꯆꯥꯟꯄꯨꯔꯗ ꯃꯩꯇꯩꯒꯤ ꯄꯥꯈꯪꯕ ꯇꯦꯝꯕꯜ ꯊꯨꯒꯥꯏꯔꯦ꯫ ꯑꯗꯒꯤ ꯃꯩꯇꯩꯒꯤ ꯐꯤꯂꯥꯟ ꯃꯆꯨ ꯇꯔꯦꯠꯀꯤ ꯐꯤꯂꯥꯟ ꯆꯤꯡꯊꯔꯦ꯫ ꯑꯗꯨ ꯇꯧꯒꯗꯕꯅꯤ, ꯑꯗꯥ ꯇꯧꯒꯗꯕꯅꯤ ꯍꯥꯏꯅ ꯍꯨꯟ ꯍꯨꯟ ꯉꯥꯡꯅꯕ ꯃꯤꯁꯨ ꯑꯗꯨ ꯇꯧꯔꯛꯄ꯫ ꯑꯗꯨꯗꯒꯤ ꯂꯃꯟꯁꯨ ꯑꯗꯨꯝ ꯇꯧꯔꯛꯄ, ꯍꯨꯜꯂꯛꯄꯗꯒꯤ ꯔꯦꯂꯤ ꯂꯥꯛꯂꯒ ꯃꯣꯏꯔꯥꯡꯗ ꯌꯨꯝ ꯀꯩ ꯊꯨꯒꯥꯏꯔꯛꯄ, ꯃꯤꯍꯥꯠ ꯃꯤꯄꯨꯟ ꯃꯈꯥ ꯑꯗꯨꯝ ꯆꯠꯊꯔꯛꯂꯦ꯫ ꯑꯣꯀꯦ, ꯑꯗꯣ ꯑꯗꯨꯗꯒꯤ ꯍꯧꯈꯤꯕꯅꯤ ꯁꯤꯅꯤ ꯍꯥꯏꯅꯤꯡꯉꯤꯁꯦ꯫ ꯑꯗꯣ ꯁꯣꯂꯨꯁꯟꯁꯦ ꯀꯔꯤꯅ ꯄꯨꯔꯛꯀꯅꯤ? ꯁꯣꯂꯨꯁꯟꯁꯤ ꯍꯧꯖꯤꯛ ꯄꯥꯜꯂꯤꯕ ꯁꯔꯀꯥꯔꯁꯤꯅ ꯅꯣꯏ ꯌꯦꯡꯉꯨ꯫ ꯏꯃꯨꯡ ꯑꯃꯗ ꯃꯤꯁꯤ ꯃꯤꯅꯥ ꯊꯣꯛꯑꯗꯤ, ꯏꯃꯨꯡ ꯑꯃꯗ ꯃꯤꯁꯤ ꯃꯤꯅꯥ ꯊꯣꯛꯑꯕ ꯃꯤ ꯑꯇꯣꯞꯄ ꯂꯥꯛꯑꯒ ꯁꯤꯔꯁꯨ, ꯌꯨꯝꯗꯨꯒꯤ ꯃꯄꯤ ꯃꯄꯥꯁꯤ ꯃꯥꯅ ꯔꯦꯁꯄꯣꯟꯁ ꯗꯥꯏꯇ ꯄꯨꯒꯗꯕꯅꯤ꯫ ꯃꯥꯅꯤ꯫ ꯑꯗꯨ ꯃꯥꯅ ꯗꯥꯏꯇ ꯄꯨꯐꯝ ꯊꯣꯛꯄꯅ ꯃꯔꯝ ꯑꯣꯏꯔꯒ ꯂꯩꯄꯥꯛꯁꯤꯗ ꯑꯁꯤ ꯑꯅꯥ ꯊꯣꯛꯑꯗꯤ ꯂꯩꯄꯥꯛꯁꯤꯒꯤ ꯁꯔꯀꯥꯔ ꯑꯃ ꯂꯩꯔꯤꯕꯅꯤꯅ, ꯁꯔꯀꯥꯔꯁꯤꯒꯤ ꯃꯄꯤ ꯃꯄꯥ ꯀꯅꯥꯅꯣ ꯍꯥꯏꯅ ꯊꯤꯕ ꯀꯥꯟꯗ ꯆꯤꯐ ꯃꯤꯅꯤꯁꯇꯔꯅꯆꯤꯡꯕꯁꯤꯡꯁꯦ ꯃꯄꯤ ꯃꯄꯥꯅꯤ꯫ ꯃꯈꯣꯏꯅ ꯗꯥꯏꯇ ꯂꯧꯒꯗꯕꯅꯤ ꯃꯤꯁꯤ ꯃꯤꯅꯥꯁꯤ꯫ ꯑꯗꯨꯅ ꯆꯤꯐ ꯃꯤꯅꯤꯁꯇꯔ, ꯃꯔꯨꯑꯣꯏꯅ ꯆꯤꯐ ꯃꯤꯅꯤꯁꯇꯔꯅ ꯀꯝꯄ꯭ꯔꯣꯃꯥꯏꯁ ꯄꯤꯔꯒ, ꯁꯨꯃꯥꯏꯅ ꯃꯤꯁꯤ ꯃꯤꯅꯥ ꯊꯣꯛꯏꯕꯁꯤꯡ ꯊꯣꯛꯍꯟꯗꯅꯕ ꯉꯥꯛ ꯁꯦꯟꯒꯗꯕꯅꯦꯕ꯫ ꯉꯥꯛ ꯁꯦꯟꯕ ꯉꯝꯗ꯭ꯔꯦꯕ ꯃꯥꯅ꯫ ꯄ꯭ꯔꯖꯥꯒꯤ ꯄꯨꯟꯁꯤ ꯂꯟ ꯊꯨꯝ ꯉꯥꯛꯄ ꯉꯝꯗ꯭ꯔꯦꯕ ꯃꯥꯅ꯫ ꯒꯣꯔꯃꯦꯟꯁꯤꯅ꯫ ꯑꯗꯨꯗꯤ ꯐꯝ ꯊꯥꯗꯣꯛꯐꯝ ꯊꯣꯛꯑꯦꯕ꯫ ꯑꯣꯀꯦ꯫ ꯗꯤꯃꯣꯀ꯭ꯔꯦꯁꯤꯒꯤ ꯐꯖꯔꯕ, ꯑꯗꯨꯒꯨꯝꯕ ꯗꯤꯃꯣꯀ꯭ꯔꯦꯁꯤꯒꯤ ꯐꯖꯔꯕ꯫ ꯑꯣ, ꯑꯗꯨ ꯐꯝꯁꯤ ꯊꯥꯗꯣꯛꯍꯜꯂꯒ ꯑꯅꯧꯕ ꯁꯤꯜꯂꯒ ꯑꯅꯧꯕ ꯁꯤꯜꯂꯒ ꯉꯝꯗꯤ ꯉꯝꯃꯣꯏ꯫ ꯑꯩꯈꯣꯏꯅ ꯚꯣꯠ ꯂꯦꯞꯄꯁꯤ ꯁꯔꯀꯥꯔ ꯄꯥꯏꯒꯦ, ꯄ꯭ꯔꯖꯥ ꯃꯤꯌꯥꯝꯒꯤ ꯁꯦꯕꯥ ꯇꯧꯒꯅꯤ ꯚꯣꯠ ꯂꯦꯞꯄꯤꯅꯤ ꯑꯩꯈꯣꯏꯅ ꯂꯦꯞꯄꯁꯤ꯫ ꯑꯣꯀꯦ꯫ ꯆꯤꯐ ꯃꯤꯅꯤꯁꯇꯔ ꯐꯥꯎꯕ ꯑꯩꯈꯣꯏ ꯆꯤꯐ ꯃꯤꯅꯤꯁꯇꯔ ꯑꯣꯏꯒꯦꯅ ꯄꯣꯂꯤꯇꯤꯛꯁ ꯌꯥꯎꯔꯤꯅꯤ꯫ ꯁꯨꯃꯥꯏꯅ ꯂꯥꯛꯄꯗ ꯑꯗꯨꯒꯤ ꯃꯇꯥꯡꯁꯤꯗ ꯉꯁꯥꯏꯒꯤ ꯀꯣꯠ ꯇꯧꯅꯤꯡꯉꯦꯕ MPPꯗ꯫ ꯑꯩꯅ MPP ꯌꯥꯎꯔꯤꯁꯦ ꯚꯣꯠ ꯂꯦꯞꯇꯅ ꯌꯥꯎꯔꯤꯅꯦꯕ꯫ ꯑꯗꯨ ꯑꯩꯅ MPP ꯌꯥꯎꯕꯒꯤ ꯇꯤꯀꯦꯠ ꯄꯤꯌꯣ ꯍꯥꯏꯅ ꯆꯪꯉꯨꯕꯅꯦ ꯍꯟꯗꯛꯁꯨ꯫ ꯑꯗꯨ ꯑꯩꯉꯣꯟꯗ ꯇꯤꯀꯦꯠ ꯄꯤꯗꯦꯕ꯫ ꯃꯊꯣꯡ ꯃꯔꯝ ꯈꯪꯗꯕ꯫ ꯑꯣꯖꯥꯒ ꯄꯨꯟꯅ ꯀꯦꯟꯗꯤꯗꯦꯠꯁꯤ ꯃꯁꯤꯡ ꯑꯗꯨꯝ ꯌꯥꯝꯃꯦ꯫ ꯑꯗꯣ ꯍꯥꯏꯔꯤꯕ BJPꯒꯤ ꯀꯦꯟꯗꯤꯗꯦꯠ, ꯑꯗꯨꯒ ꯀꯪꯒ꯭ꯔꯦꯁꯀꯤ ꯏꯟꯗꯤꯌꯥ ꯕ꯭ꯂꯣꯛꯅ ꯄꯨꯊꯣꯔꯤꯕ ꯀꯦꯟꯗꯤꯗꯦꯠ, ꯏꯟꯗꯤꯄꯦꯟꯗꯦꯟ ꯀꯦꯟꯗꯤꯗꯦꯠ ꯑꯅꯤ ꯑꯍꯨꯝ, ꯁꯤꯒꯤ ꯃꯇꯥꯡꯗꯗꯤ, ꯃꯈꯣꯏꯁꯤꯡꯁꯤꯒꯤ ꯃꯇꯥꯡꯗꯗꯤ ꯀꯔꯤ ꯃꯣꯠ ꯊꯝꯕꯤꯅꯤꯡꯉꯤ? ꯑꯩꯈꯣꯏ ꯀꯦꯟꯗꯤꯗꯦꯠꯁꯤ ꯌꯦꯡꯉꯨꯕ ꯀꯥꯟꯗ ꯁꯦꯅꯤꯌꯔ ꯍꯥꯏꯕꯁꯨ ꯌꯥꯗꯦ꯫ ꯑꯍꯜ ꯑꯃ ꯁꯔꯠ ꯀꯣ, ꯔꯤꯇꯥꯌꯔ ꯁꯔꯠ ꯑꯍꯜ ꯑꯃ ꯌꯥꯎꯔꯤꯀꯣ꯫ ꯃꯥꯁꯤ ꯃꯃꯥꯡꯁꯨ ꯂꯦꯞꯂꯨꯔꯕꯅꯤꯅ꯫ ꯍꯧꯖꯤꯛ BJPꯗ ꯄꯨꯊꯣꯛꯏꯁꯦ ꯑꯅꯧꯕꯅꯤ꯫ ꯔꯥꯖꯅꯤꯇꯤ ꯀꯩꯅꯣ ꯈꯪꯗꯕ꯫ ꯑꯗꯒꯤ ꯀꯪꯒ꯭ꯔꯦꯁꯇ ꯊꯣꯛꯂꯛꯏꯁꯤ ꯑꯅꯧꯕ ꯍꯥꯏꯕ, BJPꯒꯤꯁꯤꯅ ꯑꯁꯤꯁꯨ ꯑꯦꯖꯨꯀꯦꯁꯟ ꯃꯤꯅꯤꯁꯇꯔꯅꯤ꯫ ꯑꯗꯨ MPꯗꯗꯤ ꯃꯥ ꯑꯅꯧꯕꯅꯦꯕ꯫ ꯑꯗꯨꯒ ꯑꯃꯨꯛ ꯃꯣꯏꯁꯦ ꯑꯃꯃꯝꯇ ꯑꯩ ꯋꯥ ꯈꯔ ꯉꯥꯡꯅꯤꯡꯉꯤ꯫ ꯀꯔꯤꯅꯣ ꯍꯥꯏ ꯀꯥꯟꯗ, BJPꯗ ꯍꯥꯟꯅ ꯍꯥꯏꯔꯕꯗ, BJPꯗ ꯍꯧꯖꯤꯛ ꯄꯨꯊꯣꯛꯏꯕ ꯕꯁꯟꯇ ꯀꯨꯃꯥꯔꯁꯦ, ꯊꯧꯅꯥꯎꯖꯝ ꯆꯥꯎꯕꯒꯤ ꯃꯆꯥ ꯊꯧꯅꯥꯎꯖꯝ ꯕꯁꯟꯇ ꯀꯨꯃꯥꯔꯁꯦ, ꯃꯃꯥꯡꯗ ꯑꯩꯈꯣꯏꯅ ꯑꯍꯥꯟꯕ ꯂꯦꯞꯄ ꯃꯇꯝꯗ 2019ꯒꯤ ꯏꯂꯦꯛꯁꯟꯗ ꯃꯥ MP ꯂꯦꯞꯅꯅꯕ ꯀꯦꯝꯄꯦꯟ ꯆꯥꯎꯅ ꯇꯧꯈ꯭ꯔꯖꯥꯠꯅꯤ꯫ ꯆꯥꯎꯅ ꯇꯧꯔꯦ ꯍꯥꯏꯔꯒ ꯚꯣꯠ ꯂꯦꯞꯈꯤꯗꯦꯕ, BJP ticket ꯄꯤꯗꯅ꯫ ꯂꯦꯞꯄꯗꯤ ꯐꯪꯈꯤꯗꯦꯕ꯫ ꯂꯦꯞꯄ ꯐꯪꯈꯤꯗꯦ ꯃꯥ꯫ ꯑꯗꯨ ꯀꯩꯅꯣꯁꯨ, ꯔꯥꯙꯥ ꯕꯤꯅꯣꯗꯁꯨ ꯑꯗꯨꯗ MP ꯂꯦꯞꯄꯅ ꯀꯦꯝꯄꯦꯟꯒ ꯇꯧꯔꯝꯃꯕꯅꯤ꯫ ꯑꯗꯨ ꯑꯩꯈꯣꯏꯗꯤ ꯂꯦꯞꯄꯅ ꯂꯦꯞꯈꯤꯕ ꯃꯇꯝꯗꯨꯗ ꯀꯥꯕ ꯀꯥꯗꯕꯅ ꯑꯃꯅꯤ꯫ ꯑꯗꯨꯒꯨꯝꯕ ꯂꯦꯞꯈꯤꯗꯕ ꯃꯥꯅ, ꯇꯤꯀꯦꯠ ꯐꯥꯎ ꯄꯤꯈꯤꯗꯕ ꯃꯥꯕꯨ ꯍꯧꯖꯤꯛꯇꯤ ꯍꯟꯗꯛ BJPꯒꯤ ꯇꯤꯀꯦꯠꯁꯦ ꯁꯨꯡꯂꯧ ꯂꯧꯊꯣꯛꯇꯕꯤ ꯃꯅꯤꯄꯨꯔꯒꯤ꯫ ꯑꯗꯨ ꯂꯥꯁ ꯑꯋꯥꯔ ꯅꯣꯡꯃꯈꯛ ꯉꯥꯏꯔꯀꯥꯟꯗ ꯃꯤꯌꯥꯝꯁꯤꯅ ꯑꯗꯨꯅ ꯐꯪꯒꯅꯤ, ꯑꯗꯥꯗꯨꯅ ꯐꯪꯒꯅꯤ ꯉꯥꯡꯅꯔꯝꯕꯗꯨꯅ ꯌꯥꯝꯅ ꯆꯣꯞꯄ, ꯌꯥꯝꯅ ꯏꯀꯥꯏꯕ ꯔꯥꯖꯅꯤꯇꯤ ꯇꯧꯕ ꯉꯥꯛꯇꯅꯤ, BJPꯒ ꯀꯪꯒ꯭ꯔꯦꯁꯀꯁꯤ ꯃꯇꯥꯡꯁꯤꯗ꯫ ꯀꯩꯅꯣ ꯍꯥꯏ ꯀꯥꯟꯗ, ꯀꯪꯒ꯭ꯔꯦꯁꯀꯤꯁꯨ, ꯀꯪꯒ꯭ꯔꯦꯁ ꯍꯥꯟꯅ ꯍꯧꯈꯤꯕꯒꯤ, ꯀꯪꯒ꯭ꯔꯦꯁꯅ ꯃꯇꯧ ꯀꯔꯝꯅ ꯇꯨꯔꯤꯕ ꯀꯥꯟꯗ, ꯀꯪꯒ꯭ꯔꯦꯁꯁꯨ ꯆꯍꯤ 15 ꯆꯤꯐ ꯃꯤꯅꯤꯁꯇꯔ ꯑꯣꯏꯕ ꯏꯂꯦꯟꯒꯤ ꯃꯇꯝꯗ, ꯀꯪꯒ꯭ꯔꯦꯁꯇ ꯆꯍꯤ 15 MP ꯑꯣꯏꯈꯤꯕ ꯇꯤꯝ ꯑꯩꯅ ꯗꯣꯛꯇꯔꯦꯠ ꯑꯣꯏꯔꯦ, ꯃꯈꯣꯏ ꯑꯗꯨꯅꯦ ꯍꯥꯏꯅ ꯑꯈꯪ ꯑꯍꯩꯅꯦ ꯍꯥꯏꯅ ꯄꯨꯊꯣꯛꯂꯨꯕ꯫ ꯑꯗꯨꯒ ꯑꯗꯨꯃꯥꯏꯅ MP ꯀꯥꯔꯕ ꯃꯥꯕꯨ ꯀꯥꯅ ꯀꯥꯅ ꯆꯍꯤ 15, ꯇꯥꯝ 3 MP ꯑꯣꯏꯔꯕ ꯃꯥꯕꯨ ꯇꯤꯀꯦꯠ ꯄꯤꯔꯒ, ꯆꯤꯐ ꯁꯦꯀ꯭ꯔꯦꯇꯔꯤ ꯑꯣꯏꯔꯝꯕ ꯅꯕꯀꯤꯁꯣꯔꯗ, ꯑꯣꯖꯥ ꯅꯕꯀꯤꯁꯣꯔꯗ꯫ ꯅꯕꯀꯤꯁꯣꯔꯗ ꯇꯤꯀꯦꯠ ꯄꯤꯁꯟꯕ꯫ ꯑꯁꯤꯒꯨꯝꯕ ꯇꯝꯊꯤꯕ, ꯑꯁꯤꯒꯨꯝꯕ ꯑꯣꯏꯗ ꯄꯥꯗꯕ ꯃꯌꯥꯝ ꯌꯥꯎꯔꯤꯑꯕ꯫ ꯑꯍꯩꯕꯅ ꯄꯤꯔꯨ ꯅꯠꯇ꯭ꯔꯣ? ꯆꯍꯤ 15 MP ꯑꯣꯏꯔꯕ ꯀꯪꯒ꯭ꯔꯦꯁꯀꯤ ꯍꯧꯈꯤꯕꯁꯦ꯫ ꯑꯗꯨꯒ ꯍꯧꯖꯤꯛꯅ ꯑꯃꯨꯛ ꯅꯔꯀꯦꯁꯣꯔ ꯑꯃꯨꯛ ꯄꯤꯗ꯭ꯔꯦꯀꯣ꯫ ꯍꯧꯖꯤꯛꯅ ꯑꯃꯨꯛ ꯑꯅꯧꯕ ꯀꯔꯥꯏ ꯀꯔꯥꯏꯗ ꯂꯥꯏꯔꯤꯛ ꯍꯩꯕꯅꯦ, ꯃꯃꯤꯡ ꯐꯥꯎ ꯄꯟꯅꯤꯡꯗꯦ꯫ ꯃꯊꯣꯡ ꯃꯔꯝ ꯈꯪꯗꯕ ꯑꯉꯥꯎ ꯑꯐꯩ ꯂꯝꯕꯤꯗ ꯄꯨꯁꯤꯟꯕꯤꯗ꯭ꯔꯦ ꯃꯥꯕꯨ꯫ ꯑꯄꯪꯕ ꯁꯤꯕꯤꯗ꯭ꯔꯦ꯫ ꯃꯇꯥꯡꯗꯨꯗꯤ ꯃꯥꯅ ꯍꯩꯁꯤꯡꯕꯗꯣ ꯑꯩ ꯀꯔꯤꯝ ꯈꯪꯗꯕ, ꯄꯣꯂꯤꯇꯤꯛꯁ ꯀꯩꯅꯣ ꯈꯪꯗꯕ ꯃꯤꯅꯦꯅ ꯂꯧꯋꯦꯕ ꯑꯩꯅ꯫ ꯍꯌꯦꯡ ꯃꯥꯕꯨ ꯁꯥꯟꯅꯕꯤꯗꯣꯏꯁꯦ ꯔꯥꯖꯅꯤꯇꯤ ꯑꯐꯥꯎ ꯑꯔꯤꯡ ꯑꯣꯏꯔꯕ, ꯆꯤꯐ ꯃꯤꯅꯤꯁꯇꯔ ꯀꯌꯥ ꯑꯣꯏꯔꯕ ꯏꯕꯣꯕꯤ ꯇꯨꯂꯦꯕ꯫ ꯏꯕꯣꯕꯤ ꯇꯨꯂꯦꯕ꯫ ꯀꯥꯡꯕꯨꯁꯨ ꯈꯪꯕ, ꯍꯥꯏꯗꯤ ꯃꯤꯕꯨ ꯑꯐꯕ ꯃꯤꯕꯨ ꯁꯤꯊꯅꯉꯥꯏꯗꯃꯛꯇ ꯇꯧꯕ ꯑꯗꯨꯒꯨꯝꯕ ꯀꯩꯅꯣꯅꯦꯅ ꯂꯧꯋꯦ ꯕꯤꯃꯣꯟꯁꯦ꯫ ꯑꯣꯀꯦ, ꯑꯗꯨ ꯑꯣꯖꯥ, ꯑꯩ BJPꯗꯁꯨ ꯍꯥꯏꯈꯤꯅꯤ꯫ BJPꯗ ꯂꯩꯔꯤꯕ, ꯇꯦꯟꯇꯛꯅ ꯊꯝꯕꯤꯌꯨ꯫ BJPꯗ ꯂꯩꯔꯤꯕ ꯕꯁꯟꯇ ꯀꯨꯃꯥꯔꯁꯤ ꯑꯗꯨꯃꯥꯏꯅ MP ꯂꯦꯞꯄꯅ ꯂꯦꯞꯇꯕ ꯅꯨꯄꯥꯅꯤꯀꯣ꯫ ꯂꯦꯞꯄꯗꯤ ꯑꯩꯈꯣꯏꯗꯤ ꯂꯦꯞꯄꯦꯕ꯫ ꯃꯍꯧꯁꯥ ꯂꯦꯞꯈꯤꯗꯕ ꯍꯥꯏꯁꯤ ꯌꯦꯡꯉꯣ꯫ ꯑꯗꯨꯃꯥꯏꯅ ꯂꯥꯛꯄ ꯄꯣꯠꯇꯨꯗ ꯍꯧꯖꯤꯛ ꯀꯥꯗꯅ ꯂꯩꯔꯤꯕ ꯌꯨꯅꯤꯌꯟ ꯃꯤꯅꯤꯁꯇꯔ ꯑꯣꯏꯔꯝꯕ RK ꯔꯟꯖꯟꯁꯦ, ꯃꯃꯥꯡꯗ ꯔꯟꯖꯟꯁꯤ MP ꯑꯣꯏꯕꯗ ꯅꯠꯇꯅ ꯃꯤꯅꯤꯁꯇꯔꯁꯨ ꯑꯣꯏꯔꯤꯅꯦꯕ꯫ ꯃꯁꯤꯗ ꯇꯤꯀꯦꯠ ꯄꯤꯕ꯭ꯔꯥ ꯍꯥꯏꯔꯒ ꯑꯁꯤꯗ ꯕꯁꯟꯇ ꯀꯨꯃꯥꯔꯗ ꯇꯤꯀꯦꯠ ꯄꯤꯔꯤꯁꯦ꯫ ꯑꯁꯤꯃꯗꯤ ꯕꯁꯟꯇ ꯀꯨꯃꯥꯔꯁꯦ ꯑꯃꯨꯛ ꯃꯊꯪꯒꯤ ꯏꯂꯦꯛꯁꯟꯗ ꯑꯃꯨꯛꯀ ꯃꯉꯣꯟꯗ ꯑꯃꯨꯛ ꯄꯤꯔꯣꯏꯗꯣꯏꯕ ꯃꯥꯅ ꯀꯥꯔꯁꯨ꯫ ꯑꯗꯨꯒꯨꯝꯕ ꯑꯣꯏꯗ ꯄꯥꯗ ꯆꯂꯥꯛ ꯃꯌꯥꯝꯁꯦ ꯑꯁꯤ ꯇꯧꯕꯁꯤ ꯑꯩ ꯕꯁꯟꯇ ꯀꯨꯃꯥꯔꯁꯤꯕꯨ ꯅꯨꯡꯁꯤꯕꯤꯅꯤꯅ, ꯑꯗꯨꯒ ꯇꯧꯊꯣꯛꯏꯕ ꯊꯕꯛꯇꯨꯗꯤ ꯃꯁꯤꯅ ꯍꯧꯖꯤꯛ ꯃꯈꯣꯏꯁꯤ ꯃꯅꯤꯄꯨꯔꯗ ꯀꯨꯀꯤꯒ ꯃꯩꯇꯩꯒ ꯍꯥꯠꯅꯔꯤꯁꯤ BJPꯅ ꯍꯥꯠꯍꯟꯕꯅꯦ꯫ ꯑꯗꯨꯅ BJPꯒꯤ ꯇꯤꯀꯦꯠ ꯄꯥꯏꯔꯤꯕ ꯃꯤꯁꯤ ꯃꯅꯤꯄꯨꯔ ꯄ꯭ꯔꯖꯥ ꯍꯥꯠꯄ, ꯃꯤ ꯍꯥꯠꯄꯗ ꯚꯣꯠ ꯄꯤꯒꯦꯔꯥ ꯍꯥꯏꯕ ꯀꯣꯏꯁꯟ ꯑꯃ ꯌꯥꯎꯗ꯭ꯔꯤꯕ ꯑꯩꯗꯤ꯫ ꯑꯣꯀꯦ, ꯑꯗꯣ ꯀꯥꯏꯀꯨꯒꯤ ꯃꯇꯥꯡꯁꯤ, ꯀꯥꯏꯀꯨ ꯈꯣꯏꯁꯤ ꯃꯣꯏꯁꯤ ꯔꯥꯖꯅꯤꯇꯤꯗ ꯀꯩꯒꯤꯅꯣ ꯑꯩꯈꯣꯏꯗꯤ ꯆꯍꯤ ꯇꯥꯝ 4, ꯆꯍꯤ 20ꯒꯤ ꯃꯊꯛꯇ ꯑꯩꯈꯣꯏ ꯔꯥꯖꯅꯤꯇꯤ ꯇꯧꯗꯨꯅ ꯚꯣꯠ ꯂꯦꯞꯄꯨꯔꯕ ꯃꯤ ꯑꯃꯅꯤ꯫ ꯑꯗꯨꯒ ꯀꯥꯏꯀꯨ ꯈꯣꯏꯁꯤ ꯎꯕ ꯀꯥꯟꯗ ꯃꯥꯅ ꯑꯥꯔꯠ ꯑꯦꯟ ꯀꯜꯆꯔꯗ ꯊꯋꯥꯏ ꯌꯥꯎꯖꯔꯛꯄ, ꯁꯤꯅꯦꯃꯥ, ꯂꯤꯂꯥ, ꯗ꯭ꯔꯃꯥꯗꯒ ꯐꯥꯎꯖꯔꯛꯄ, ꯇꯧꯖꯔꯛꯄ ꯃꯣꯏꯅ ꯚꯣꯠ ꯂꯦꯞꯁꯤꯜꯂꯛꯄꯁꯦ ꯑꯩꯅ ꯑꯗꯨꯝ ꯈꯜꯂꯦ, ꯑꯣ, ꯃꯣꯏ ꯑꯥꯔꯠ ꯑꯦꯟ ꯀꯜꯆꯔꯁꯤꯗ ꯃꯣꯏꯅ ꯇꯧꯖꯩꯁꯤꯗ ꯁꯔꯀꯥꯔꯁꯤꯅ ꯅꯤꯡꯊꯤꯅ ꯀꯩꯅꯣ ꯄꯤꯕꯤꯗ꯭ꯔꯕ ꯃꯣꯏꯗ, ꯃꯣꯏꯕꯨ ꯌꯣꯛꯈꯠꯄꯤꯗ꯭ꯔꯕ, ꯑꯗꯨꯅꯗꯤ ꯄꯦꯜꯂꯛꯇ꯭ꯔꯕ ꯃꯌꯥꯝꯗꯒꯤ ꯚꯣꯠ ꯂꯦꯞꯄꯛꯏꯅꯤꯀꯣ꯫ ꯑꯗꯨꯅꯗꯤ ꯑꯗꯨꯒꯨꯝꯕ ꯁꯦꯅꯤꯌꯔ ꯀꯦꯟꯗꯤꯗꯦꯠ ꯃꯌꯥꯝꯁꯤꯗ ꯄꯦꯟꯗ꯭ꯔꯒ ꯉꯁꯤ ꯅꯧꯅ ꯑꯩꯅ ꯚꯣꯠ ꯂꯦꯞꯆꯔꯤꯕ ꯊꯣꯇꯣꯝ ꯁꯅꯥꯀꯨꯝꯕ ꯑꯃꯒ ꯚꯣꯠ ꯇꯥꯟꯅꯕ ꯑꯃꯨꯛ ꯀꯣꯟꯁꯤꯜꯂꯛꯏꯁꯤ, ꯀꯥꯏꯀꯨ ꯈꯣꯏꯁꯦ, ꯃꯁꯤꯃꯗꯤ ꯃꯥ ꯑꯩ ꯇꯧꯍꯟꯅꯤꯡꯗꯦꯕ꯫ ꯃꯔꯝꯗꯤ ꯀꯩꯅꯣꯒ ꯑꯩꯁꯤ ꯃꯤꯌꯥꯝꯒꯤ ꯊꯕꯛꯇ, ꯃꯤꯌꯥꯝꯒꯤ ꯑꯣꯏꯕ ꯋꯥꯛꯇ ꯑꯩ ꯃꯇꯝ ꯁꯥꯡꯅ ꯊꯕꯛ ꯇꯧꯔꯛꯄ ꯃꯤ ꯑꯃꯅꯦ꯫ ꯔꯦꯀꯣꯔꯠ ꯈꯔ ꯄꯤꯊꯣꯛꯆꯔꯕꯗ, ꯋꯥꯏꯊꯧ ꯆꯤꯡꯗ ꯁꯤꯐꯥꯏ ꯊꯝꯕ ꯌꯥꯔꯣꯏ ꯍꯥꯏꯗꯅ ꯃꯤꯌꯥꯝ ꯄ꯭ꯔꯖꯥ ꯃꯌꯥꯝ ꯕꯟ ꯇꯧꯃꯤꯟꯅꯕ ꯀꯥꯟꯗ ꯑꯩ ꯌꯥꯎꯔꯒ ꯑꯩꯁꯤ ꯀꯛꯆꯤꯡꯗꯒꯤ ꯐꯥꯔꯒ ꯌꯥꯝ ꯁꯥꯊꯤꯅ ꯑꯣꯠꯅꯩꯌꯦ ꯀꯃꯥꯟꯗꯣꯅ꯫ ꯑꯗꯨꯃꯥꯏꯅ ꯐꯥꯔꯒ, ꯑꯗꯒꯤ ꯇꯥꯡꯖꯤꯡꯗꯒꯤ ꯃꯩꯔꯥ ꯄꯥꯏꯕꯤ 20ꯒ ꯕꯟꯗꯨꯗ, ꯑꯩꯈꯣꯏ ꯅꯨꯄꯤ 20ꯁꯤꯒ ꯅꯨꯄꯥ ꯏꯊꯣꯝꯇꯒ ꯖꯦꯜꯗ ꯂꯩꯌꯦꯕ, ꯁꯖꯤꯋꯥ ꯖꯦꯜꯗ꯫ ꯑꯗꯨꯒꯨꯝꯕ ꯏꯇꯤꯍꯥꯁ ꯑꯃ ꯂꯩꯌꯦꯕ ꯑꯩꯅ꯫ ꯍꯧꯖꯤꯛ ꯍꯧꯖꯤꯛ ꯑꯩꯈꯣꯏꯅ ꯇꯧꯈꯤꯕꯗꯨ ꯁꯔꯀꯥꯔꯒ ꯌꯥꯅꯔꯒ ꯊꯝꯃꯣꯏ ꯍꯥꯏꯕꯗꯒꯤ ꯉꯁꯤꯐꯥꯎ ꯊꯝꯗꯅ ꯂꯩꯔꯤꯕ ꯀꯩꯅꯣꯁꯦ, ꯋꯥꯏꯊꯧ ꯁꯤꯐꯥꯏ ꯊꯝꯗ꯭ꯔꯤꯁꯦ, ꯑꯁꯤ ꯑꯩꯒꯤ ꯑꯋꯥꯕ ꯀꯩꯅꯣ, ꯑꯩꯒꯤ ꯃꯍꯩ, ꯑꯩꯅ ꯇꯧꯖꯔꯨꯕ ꯃꯍꯩ ꯈꯔꯗꯤ ꯌꯥꯎꯔꯤ ꯍꯥꯏꯕꯁꯦ, ꯑꯩꯈꯣꯏ ꯇꯧꯃꯤꯟꯅꯕꯅꯦ ꯃꯌꯥꯝ꯫ ꯑꯗꯨ ꯑꯣꯏꯔꯁꯨ ꯑꯩꯒꯤ ꯑꯗꯨꯒꯨꯝꯕ ꯏ ꯅꯥꯏ, ꯏꯁꯥꯒꯤ ꯏ ꯀꯠꯂꯒ ꯐꯥꯎꯕ ꯑꯗꯨꯃꯥꯏꯅ ꯀꯠꯊꯣꯛꯈꯤꯕ ꯃꯤꯌꯥꯝꯒꯤꯗꯃꯛꯇ ꯑꯗꯨꯒꯨꯝꯕ ꯔꯦꯀꯣꯔꯠ ꯑꯃ ꯂꯩꯌꯦꯅ ꯂꯧꯋꯦ꯫ ꯑꯗꯒꯤ ꯑꯃꯨꯛꯀ ꯇꯦꯜꯂꯞꯅ ꯃꯇꯦꯡꯁꯤꯗ ꯋꯥꯏꯊꯧꯗ ꯑꯀꯨꯠ ꯑꯇꯣꯡ ꯄꯣꯠꯍꯣꯜ ꯑꯍꯣꯕ ꯂꯩ ꯐꯥꯎꯕ ꯑꯩ ꯃꯤꯌꯥꯝꯅ ꯁꯥꯈꯤꯅꯤ꯫ ꯑꯗꯨ ꯗꯣꯅꯦꯁꯟ ꯈꯥꯏꯔꯒ ꯑꯗꯨ ꯑꯩ ꯅꯨꯡ ꯂꯩꯇꯔꯤꯅꯤ꯫ ꯃꯍꯦꯁꯣꯔ ꯊꯧꯅꯥꯎꯖꯝ ꯀꯣ, ꯃꯥꯁꯤ ꯑꯩꯈꯣꯏꯅ ꯍꯥꯏ, ꯑꯩꯈꯣꯏꯅ ꯈꯜꯂꯦꯀꯣ, ꯔꯥꯖꯅꯤꯇꯤꯗ ꯃꯥꯅ ꯉꯥꯡꯉꯤꯕ ꯁꯛꯂꯤꯕꯁꯤꯗꯤ ꯌꯥꯝꯅ ꯃꯑꯣꯡ ꯃꯔꯤꯟ ꯅꯥꯏꯗꯕ, ꯌꯥꯝꯅ ꯁꯣꯏꯕ ꯄꯣꯠ ꯑꯃꯅꯦ꯫ ꯑꯁꯤꯗꯤ ꯑꯉꯥꯡ ꯑꯃꯅ ꯉꯥꯡꯉꯨꯔꯕꯅꯦ ꯍꯥꯏꯅ ꯂꯧꯋꯦ꯫ ꯑꯩꯈꯣꯏ ꯍꯧꯖꯤꯛꯁꯨ ꯎꯔꯦ, ꯍꯧꯖꯤꯛꯀꯤ ꯃꯩꯇꯩꯒ ꯀꯨꯀꯤꯒꯤ ꯂꯥꯟꯁꯤꯗ ꯑꯩꯈꯣꯏ ꯁꯦꯟꯇꯤꯃꯦꯟ ꯁꯥꯒꯠꯂꯦ꯫ ꯃꯤ ꯈꯨꯗꯤꯡꯃꯛ, ꯑꯉꯥꯡ ꯃꯆꯥꯅ ꯐꯥꯎꯕ, ꯃꯩꯇꯩ ꯑꯣꯏꯔꯒ ꯃꯩꯇꯩꯒꯤ ꯑꯉꯥꯡꯁꯤꯡꯁꯤꯅ ꯀꯨꯀꯤ ꯍꯥꯠꯀꯦ, ꯀꯨꯀꯤ ꯍꯥꯠꯀꯦ꯫ ꯑꯗꯨꯒꯤ ꯀꯨꯀꯤꯅ ꯑꯃꯨꯛ ꯍꯥꯏꯔꯝꯗꯣꯏꯁꯦ ꯑꯄꯤꯛꯄ ꯑꯉꯥꯡꯅ ꯃꯩꯇꯩ ꯍꯥꯠꯀꯦ ꯍꯥꯏꯔꯝꯒꯅꯤ꯫ ꯑꯁꯤꯒꯨꯝꯕ ꯁꯦꯟꯇꯤꯃꯦꯟ ꯋꯥꯡꯅ ꯂꯩꯔꯕ ꯃꯇꯝꯁꯤꯗ, ꯑꯗꯨꯃꯥꯏꯅ ꯃꯤꯌꯥꯝꯒꯤ ꯁꯦꯟꯇꯤꯃꯦꯟ ꯁꯥꯒꯠꯄꯁꯤ ꯌꯥꯎꯁꯜꯂꯒ ꯔꯥꯖꯅꯤꯇꯤ ꯁꯥꯟꯅꯕꯒꯤ ꯅꯃꯥꯗ ꯃꯥꯅ ꯇꯧꯔꯤꯁꯦ, ꯑꯩꯈꯣꯏꯒꯤ ꯔꯥꯖꯅꯤꯇꯤꯗꯤ ꯃꯁꯤ ꯌꯥꯗꯦ꯫ ꯑꯗꯨꯅ ꯅꯤꯡꯁꯤꯡꯕ ꯌꯥꯏ ꯑꯩꯈꯣꯏ, ꯆꯤꯐ ꯃꯤꯅꯤꯁꯇꯔ ꯑꯣꯏꯔꯤꯕ ꯍꯧꯖꯤꯛ ꯕꯤꯔꯦꯟꯅ ꯐꯥꯎꯕ ꯀꯨꯀꯤꯒꯤ ꯂꯥꯜꯍꯧꯕ ꯃꯌꯥꯝ ꯑꯃ ꯂꯩ ꯍꯥꯏꯁꯤ ꯃꯥ ꯈꯪꯉꯦꯀꯣ꯫ ꯉꯁꯤꯒꯤ ꯂꯥꯟꯁꯤꯗ ꯃꯥꯅ ꯑꯗꯨ ꯇꯧꯔꯦ, ꯑꯗꯥ ꯇꯧꯔꯦ, ꯂꯥꯜꯍꯧꯕ ꯑꯃꯒꯤ ꯃꯃꯤꯡ ꯄꯟꯈꯤꯕ ꯌꯥꯎꯕ꯭ꯔꯥ? ꯃꯁꯤ ꯔꯥꯖꯅꯤꯇꯤꯅꯤ ꯈꯪꯕ꯫ ꯃꯁꯤ ꯌꯥꯝ ꯗꯔꯀꯥꯔ, ꯄꯣꯏꯟ ꯑꯃ ꯍꯥꯏꯒꯦ꯫ ꯄꯣꯏꯟ ꯑꯃ ꯍꯥꯏꯒꯦ, ꯍꯥꯏꯗ꯭ꯔꯒꯁꯨ ꯃꯥꯅ ꯁꯤꯖꯤꯟꯅꯕ ꯋꯥꯍꯩ ꯑꯃ ꯍꯥꯏꯕꯤꯒꯦꯕ꯫ ꯑꯩ ꯍꯥꯏꯅꯤꯡꯉꯦꯕ꯫ ꯃꯥꯅ ꯀꯔꯤ ꯍꯥꯏꯅ ꯁꯤꯖꯤꯟꯅꯩ ꯕꯤꯔꯦꯟꯅ? ꯀꯨꯀꯤ ꯂꯝꯍꯦꯟ ꯇꯨꯍꯦꯟꯕ ꯈꯔꯅ, ꯈꯨꯠꯂꯥꯏ ꯄꯥꯏꯕ ꯀꯨꯀꯤ ꯂꯝꯍꯦꯟ ꯇꯨꯍꯦꯟꯕ ꯈꯔꯅ ꯑꯁꯨꯃꯥꯏꯅ ꯊꯣꯛꯍꯟꯕꯅꯦ ꯍꯥꯏꯔꯤꯑꯕ꯫ ꯁꯤꯗ ꯄꯣꯏꯟ ꯑꯅꯤ ꯂꯩꯍꯜꯂꯤꯑꯕ ꯃꯥꯅ꯫ ꯀꯨꯀꯤ ꯂꯝꯍꯦꯟ ꯇꯨꯍꯦꯟꯕ ꯈꯔꯅ, ꯈꯔ, ꯂꯝꯍꯦꯟ ꯇꯨꯍꯦꯟꯕ ꯈꯔ, ꯈꯔ ꯍꯥꯏꯕ ꯂꯝꯍꯦꯟ ꯇꯨꯍꯦꯟꯗꯕ ꯈꯔꯁꯨ ꯂꯩꯔꯝꯒꯅꯤ꯫ ꯂꯝꯍꯦꯟ ꯇꯨꯍꯦꯟꯕ ꯈꯔꯅ ꯍꯥꯏꯔꯝꯃꯤꯅ, ꯂꯝꯍꯦꯟ ꯇꯨꯍꯦꯟꯗꯕ ꯈꯔꯁꯨ ꯂꯩꯔꯝꯒꯅꯤ꯫ ꯑꯁꯤ ꯑꯆꯨꯝꯕ ꯃꯥꯒꯤ ꯁꯨꯝꯕꯁꯤ ꯄꯣꯂꯤꯁꯤꯁꯦ꯫ ꯅꯨꯡꯉꯥꯏꯖꯗꯕꯅꯤ꯫ ꯑꯗꯣ ꯍꯧꯖꯤꯛ ꯀꯔꯤ ꯍꯥꯏꯇꯥꯔꯦ, ꯃꯈꯥ ꯁꯨꯃꯥꯏꯅ ꯃꯍꯦꯁꯀꯤ ꯋꯥꯈꯜꯂꯣꯟꯁꯤ ꯁꯨꯃꯥꯏꯅ ꯂꯩꯔꯤꯁꯤ ꯈꯔ ꯃꯇꯧ ꯇꯝꯕ ꯍꯥꯏꯕ ꯋꯥꯅꯤꯗ, ꯑꯩꯅꯗꯤ ꯃꯥꯏ ꯃꯇꯧ ꯇꯝꯕ ꯍꯥꯏꯕ ꯅꯠꯇꯕ꯫ ꯁꯨꯃꯥꯏꯅ ꯌꯥꯝ ꯂꯨꯏꯌꯦꯕ ꯔꯥꯖꯅꯤꯇꯤ ꯇꯧꯀꯥꯟꯗꯗꯤ꯫ ꯃꯥꯅ ꯈꯜꯂꯤꯕ ꯋꯥꯈꯜꯂꯣꯟꯁꯤ ꯀꯥꯡꯂꯨꯞ ꯈꯔꯒꯤ, ꯖꯥꯇꯤ ꯈꯔꯒꯤ ꯑꯣꯏꯔꯗꯤ, ꯀꯥꯡꯂꯨꯞ ꯃꯈꯜ ꯀꯨꯀꯤ ꯒ꯭ꯔꯨꯞ, ꯅꯥꯒꯥ ꯒ꯭ꯔꯨꯞ, ꯃꯨꯁꯂꯤꯝ ꯒ꯭ꯔꯨꯞ, ꯃꯩꯇꯩ ꯒ꯭ꯔꯨꯞ ꯍꯥꯏꯅ MLA ꯃꯌꯥꯝ ꯂꯩꯔꯤꯑꯕ꯫ ꯃꯁꯤꯗ ꯒ꯭ꯔꯨꯞ ꯒ꯭ꯔꯨꯞꯁꯤꯗ ꯀꯨꯀꯤꯒꯤ MLA ꯃꯌꯥꯝꯁꯤ ꯁꯨꯡꯌꯥꯎ ꯌꯥꯎꯍꯟꯗꯕꯤ ꯒꯣꯔꯃꯦꯟ ꯁꯦꯝꯕꯤꯔꯕ꯫ ꯅꯠꯇ꯭ꯔꯒꯅ ꯅꯥꯒꯥ ꯑꯩꯈꯣꯏ ꯌꯥꯎꯗꯕꯤ ꯒꯣꯔꯃꯦꯟ ꯁꯦꯝꯕꯤꯔꯕ꯫ ꯑꯗꯒꯤ ꯃꯨꯁꯂꯤꯝ ꯌꯥꯎꯗꯕ ꯒꯣꯔꯃꯦꯟ ꯁꯦꯝꯕꯤꯔꯕ꯫ ꯑꯗꯨꯅ ꯄꯣꯂꯤꯇꯤꯛꯁꯇꯗꯤ ꯃꯁꯤ ꯄꯟꯕ ꯌꯥꯗꯕꯅꯤ꯫ ꯑꯗꯨꯅ ꯑꯁꯤꯁꯤꯡ ꯃꯁꯤ ꯄ꯭ꯂꯦꯠꯐꯣꯝ ꯀꯥꯔꯛꯄ ꯌꯥꯗꯦ꯫ ꯃꯥ ꯂꯦꯞꯅꯤꯡꯕ, ꯂꯥꯎꯅꯤꯡꯕ, ꯃꯥꯅ ꯇꯧꯅꯤꯡꯕ ꯈꯔꯗꯣ MLA ꯐꯥꯎꯗꯤ ꯃꯥ ꯀꯥꯔꯛꯄ ꯌꯥꯏ ꯍꯥꯏꯅ ꯂꯧꯋꯦ꯫ ꯑꯣꯖꯥꯅ, ꯀꯥꯍꯟꯅꯤꯡꯉꯤ꯫ ꯑꯣꯖꯥꯅ MPꯗꯗꯤ ꯑꯁꯤ ꯀꯥꯟꯅꯗꯦꯀꯣ꯫ ꯃꯤꯌꯥꯝꯅ ꯐꯪꯉꯛꯄ ꯐꯣꯟꯗꯨꯒꯤ ꯃꯇꯨꯡ ꯏꯟꯅ ꯑꯗꯨꯝ ꯇꯧꯁꯅꯨ꯫ ꯑꯩ ꯁꯤꯅ ꯄꯪꯉꯥꯡ ꯉꯥꯡꯕ ꯑꯩ ꯄꯥꯝꯗꯦ꯫ ꯑꯣꯀꯦ꯫ ꯖꯤꯔꯣꯁꯨ ꯐꯪ ꯌꯥꯏ꯫ ꯑꯩ ꯚꯣꯠꯇ ꯆꯟꯕ ꯅꯠꯇꯦ꯫ ꯑꯣꯀꯦ꯫ ꯑꯩ ꯚꯣꯠ ꯊꯥꯖꯕ ꯌꯥꯕ ꯅꯠꯇꯦꯕ ꯑꯩꯅ ꯂꯦꯞꯄꯤꯁꯦ꯫ ꯑꯗꯨꯅ ꯖꯤꯔꯣ ꯐꯥꯎ ꯐꯪꯉꯛꯄ ꯌꯥꯏ, ꯑꯣꯔ ꯄ꯭ꯔꯖꯥꯒꯤ ꯀꯩꯅꯣꯅꯤ꯫ ꯑꯗꯨꯒ ꯀꯥꯔꯛꯄꯁꯨ ꯌꯥꯏ, ꯄ꯭ꯔꯖꯥꯅ ꯅꯨꯡꯁꯤꯕꯤꯔꯗꯤ꯫ ꯑꯩꯅ ꯇꯧꯖꯔꯤꯕ ꯃꯤꯌꯥꯝꯒꯤ ꯁꯦꯕꯥꯁꯤꯗ ꯃꯤꯌꯥꯝꯅ ꯅꯨꯡꯁꯤꯕꯤꯔꯒ ꯀꯥꯍꯟꯕꯤꯔꯒꯗꯤ ꯀꯥꯔꯦ꯫ ꯑꯣꯀꯦ, ꯑꯗꯣ ꯍꯧꯖꯤꯛ ꯑꯣꯖꯥꯁꯤ ꯍꯩꯔꯣꯛꯇꯒꯤꯅꯤ꯫ ꯍꯩꯔꯣꯛꯁꯤ ꯑꯥꯎꯇꯔ ꯃꯅꯨꯡ, ꯑꯥꯎꯇꯔꯗ ꯆꯜꯂꯤ꯫ ꯑꯥꯎꯇꯔꯅꯤ꯫ ꯑꯗꯣ ꯑꯥꯎꯇꯔꯗ ꯆꯟꯕ ꯏꯁꯥꯅ ꯏꯟꯅꯔꯗ ꯀꯦꯟꯗꯤꯗꯦꯠ ꯑꯣꯏꯅ ꯆꯣꯡꯊꯣꯛꯏꯁꯦ, ꯃꯁꯤ ꯀꯔꯤ ꯋꯥꯈꯜꯂꯣꯟꯗꯒꯤꯅꯣ ꯍꯥꯏꯕꯗꯨ ꯉꯁꯥꯏ ꯍꯣꯏ ꯚꯣꯠ ꯂꯦꯞꯄꯤꯁꯤꯒꯤ ꯋꯥꯈꯜꯂꯣꯟꯕꯨꯗꯤ ꯊꯝꯈ꯭ꯔꯦ꯫ ꯑꯗꯣ ꯃꯁꯤ ꯀꯔꯤ ꯃꯦꯁꯦꯖꯅꯣ? ꯍꯥꯏꯗꯤ ꯑꯥꯎꯇꯔꯗ ꯆꯟꯅ ꯆꯟꯅ ꯏꯟꯅꯔꯗ ꯂꯥꯛꯏ, ꯀꯦꯟꯗꯤꯗꯦꯠ ꯑꯣꯏꯔꯤ꯫ ꯃꯁꯤ ꯑꯍꯥꯟꯕꯗ ꯍꯟꯗꯛꯀꯤꯁꯤꯅ ꯑꯅꯤꯁꯨꯕꯅꯤꯀꯣ, MPꯁꯦ꯫ ꯑꯩꯅ ꯑꯍꯥꯟꯕ ꯊꯣꯔꯛꯄ ꯀꯥꯟꯗꯗꯤ ꯀꯥꯏꯀꯨ ꯊꯣꯔꯛꯑꯦꯀꯣ, ꯑꯩ ꯃꯇꯝꯗꯨꯗ ꯀ꯭ꯂꯦꯝ ꯇꯧꯗꯦ꯫ ꯑꯗꯣ ꯃꯔꯛꯁꯤꯗ ꯀꯩꯅꯣ, ꯚꯣꯠ ꯑꯃ ꯂꯩꯔꯤꯁꯤꯗ꯫ ꯑꯩꯅ ꯍꯧꯖꯤꯛ ꯍꯥꯏꯔꯤꯕ ꯋꯥꯍꯩꯗꯣ ꯑꯩ ꯈꯨꯝꯒꯦꯅꯅꯦ꯫ ꯑꯩꯅ ꯄꯤꯔꯤꯕ ꯃꯦꯁꯦꯖꯁꯦ, ꯑꯩꯈꯣꯏ ꯃꯅꯤꯄꯨꯔꯒꯤ ꯈ꯭ꯋꯥꯏꯗꯒꯤ ꯆꯥꯎꯕ ꯃꯍꯩ ꯂꯣꯏꯁꯪꯁꯤ ꯌꯨꯅꯤꯚꯔꯁꯤꯇꯤꯅꯤꯀꯣ꯫ ꯌꯨꯅꯤꯚꯔꯁꯤꯇꯤꯗ MA, gold medallist ꯀꯥꯏꯅ ꯃꯌꯥꯝ ꯂꯩꯔꯤꯕ, ꯑꯈꯪ ꯑꯍꯩ ꯃꯌꯥꯝ ꯂꯩꯔꯤꯁꯤꯡꯁꯦ, ꯅꯍꯥ ꯌꯨꯠ ꯃꯌꯥꯝꯁꯦ꯫ ꯑꯗꯨꯒ ꯂꯥꯏꯔꯤꯛ ꯂꯥꯏꯁꯨ ꯍꯩꯔꯦ ꯍꯥꯏꯔꯒ ꯊꯕꯛ ꯐꯪꯗꯦ ꯍꯥꯏꯔꯤꯕ꯫ ꯊꯕꯛ ꯐꯪꯗꯦ ꯐꯪꯗꯦꯅ ꯀꯣꯏꯆꯦꯜ ꯆꯦꯜꯂꯤꯕ꯫ ꯁꯨꯛ ꯆꯥꯎꯔꯕ ꯏꯃꯥꯡꯗ ꯁꯅꯥ ꯂꯨꯄꯥ ꯃꯌꯥꯝ ꯑꯃ ꯇꯥꯕ, ꯑꯩꯈꯣꯏꯒꯤ ꯄꯣꯂꯤꯇꯤꯛꯁꯀꯤ ꯐꯝ ꯑꯆꯧꯕ ꯂꯩꯔꯤꯁꯤ ꯅꯍꯥ ꯅꯈꯣꯏꯅ ꯀꯩꯗꯧꯕꯒꯤ ꯁꯤ ꯊꯕꯛ ꯐꯪꯗꯦ ꯍꯥꯏꯁꯤ ꯀꯩꯅꯣ? ꯃꯤ ꯂꯦꯞꯄ ꯌꯥꯗꯕ꯭ꯔꯣ? ꯌꯥꯝ ꯐꯖꯕ ꯍꯅꯨ ꯍꯅꯥ ꯀꯥꯏ ꯀꯥꯏꯅ ꯁꯥꯔꯚꯤꯁ ꯇꯧꯔꯨ, ꯍꯨꯔꯥꯟꯕ, ꯃꯀꯣꯛ ꯕꯦꯔꯥ ꯂꯩꯔꯕ, ꯔꯤꯇꯥꯌꯔ ꯑꯣꯏꯔꯕꯁꯤꯡꯗꯨꯗ ꯚꯣꯠ ꯂꯦꯞꯄꯒ ꯑꯩꯈꯣꯏꯅ ꯑꯃꯨꯛ ꯌꯦꯡꯕ꯫ ꯑꯍꯟꯁꯤꯡꯗꯨꯅ ꯌꯨꯠ ꯑꯩꯈꯣꯏꯁꯦ, ꯅꯍꯥ ꯅꯈꯣꯏꯁꯤꯡꯁꯦ, ꯑꯁꯤꯕꯨ ꯌꯨꯠ ꯃꯌꯥꯝꯁꯤꯒꯤ ꯂꯝꯕꯤ, ꯇꯨꯡꯒꯤ ꯄꯨꯟꯁꯤ ꯌꯨꯠ ꯅꯈꯣꯏꯅ ꯁꯦꯝꯖꯒꯗꯕꯅꯦꯕ꯫ ꯑꯍꯟ ꯅꯈꯣꯏꯅ ꯁꯦꯝꯕ ꯉꯝꯃꯣꯏ꯫ ꯃꯔꯝ ꯑꯗꯨꯅ ꯑꯗꯨꯒꯤ ꯋꯥꯈꯜꯂꯣꯟꯗ ꯅꯍꯥ ꯅꯈꯣꯏ ꯚꯣꯠ ꯂꯦꯞꯅꯉꯩꯒꯤꯗꯃꯛꯇ ꯑꯩ ꯆꯥꯔꯁꯤ ꯎꯔꯦꯅ, ꯅꯣꯏꯁꯨ ꯂꯦꯞꯀꯗꯕꯅꯤ꯫ ꯑꯗꯨꯅ ꯑꯩ ꯃꯤꯁꯇꯔ ꯃꯅꯤꯄꯨꯔꯅꯤ ꯀꯥꯏꯅ ꯃꯁꯥ ꯃꯎ ꯐꯕꯁꯤꯡꯁꯦ, ꯑꯁꯤ ꯊꯣꯔꯛꯑꯣ꯫ ꯑꯁꯤꯒꯨꯝꯕꯗ ꯇꯥꯟꯅꯁꯤ, ꯑꯐꯕ ꯄ꯭ꯔꯖꯥꯒꯤ ꯁꯦꯕꯥ ꯇꯧꯕꯗ ꯃꯄꯥꯟ ꯑꯃ ꯄꯨꯊꯣꯛꯑꯣ꯫ ꯄꯨꯊꯣꯛꯑꯒ ꯃꯤꯌꯥꯝꯒꯤ ꯑꯆꯨꯝꯕ ꯁꯦꯕꯥ ꯇꯧꯕꯗ, ꯑꯆꯨꯝꯕ ꯑꯐꯕ ꯊꯕꯛ ꯇꯧꯕꯗ ꯇꯥꯟꯅꯁꯦꯕ꯫ ꯐꯠꯇꯕ, ꯍꯨꯔꯥꯟꯕ, ꯑꯗꯒꯤ ꯃꯤ ꯍꯥꯠꯄꯒꯤ ꯊꯧꯅꯥꯗꯨꯗꯤ ꯇꯧꯅꯔꯣꯏꯁꯦꯕ꯫ ꯑꯗꯨꯒꯤ ꯃꯇꯥꯡꯁꯤꯗ ꯑꯩ ꯃꯤ ꯍꯥꯠꯄ ꯄꯜꯂꯀꯥꯟꯗ ꯋꯥꯁꯤ ꯍꯧꯖꯤꯛ ꯑꯩꯉꯣꯟꯗ ꯐꯣꯡ ꯐꯣꯡ ꯁꯥꯕ ꯄꯣꯠ ꯂꯩ, ꯑꯩ ꯁꯦꯡꯗꯣꯛꯅꯤꯡꯉꯦ꯫ ꯕꯤꯔꯦꯟꯒꯨꯝꯕꯒꯤ꯫ ꯕꯤꯔꯦꯟꯒꯤ ꯄꯣꯠ ꯑꯝꯇꯒ ꯍꯥꯏꯔꯒ ꯑꯩ ꯃꯁꯤ ꯆꯥꯟꯁ ꯂꯧꯒꯦ꯫ ꯕꯤꯔꯦꯟꯁꯦ ꯑꯩꯒꯤ ꯚꯣꯇꯔꯅꯤ꯫ ꯕꯤꯔꯦꯟꯁꯦ ꯑꯩꯒꯤ ꯚꯣꯇꯔꯅꯦꯕ꯫ ꯕꯤꯔꯦꯟꯁꯦ꯫ ꯕꯤꯔꯦꯟꯅ ꯚꯣꯠ ꯊꯥꯖꯗꯣꯏꯁꯦ ꯑꯩꯒꯤ ꯁꯤꯝꯕꯣꯜ ꯌꯥꯎꯕ ꯕꯦꯂꯣꯠꯇꯅꯤ ꯃꯥꯅ ꯅꯝꯗꯣꯏꯁꯦ꯫ ꯑꯗꯨꯒ ꯃꯤꯌꯥꯝ, ꯁꯦꯀ꯭ꯔꯦꯠ ꯕꯦꯂꯣꯠꯅꯤꯀꯣ꯫ ꯃꯥꯅ ꯑꯩꯕꯨ ꯅꯨꯡꯁꯤꯗꯕ ꯁꯥꯔꯝꯕ ꯌꯥꯏ ꯃꯤꯌꯥꯝ ꯃꯥꯡꯗ꯫ ꯍꯌꯦꯡ ꯚꯣꯠꯇꯤ ꯑꯩꯉꯣꯟꯗ ꯄꯤꯅꯤ ꯍꯥꯏꯕꯁꯨ ꯈꯪꯗꯦ꯫ ꯑꯗꯨꯒ ꯃꯥꯁꯦ ꯑꯩꯒꯤ ꯃꯍꯥꯠꯃꯥ ꯒꯥꯟꯙꯤꯅꯦꯕ꯫ ꯑꯩꯗꯤ ꯃꯉꯣꯟꯗ ꯚꯣꯠ ꯄꯤꯕ ꯌꯥꯕ ꯃꯥꯒꯤ ꯀꯩꯅꯣ ꯂꯩꯇꯦ꯫ ꯑꯩꯗꯤ ꯃꯥꯒꯤ ꯋꯥꯔꯀꯔ ꯅꯠꯇꯦ꯫ ꯃꯥꯁꯦ ꯑꯩꯒꯤ ꯏꯊꯛꯇ ꯂꯩꯇꯦꯕ꯫ ꯑꯩꯅ ꯃꯉꯣꯟꯗ ꯚꯣꯠ ꯄꯤꯕ ꯌꯥꯕ ꯑꯩꯉꯣꯟꯗ ꯀꯩꯅꯣ ꯂꯩꯇꯦ꯫ ꯃꯥꯗꯤ ꯑꯩꯉꯣꯟꯗ ꯚꯣꯠ ꯄꯤꯕ ꯉꯝꯕꯒꯤ ꯑꯩꯒꯤ ꯋꯥꯔꯀꯔꯅꯤ ꯍꯥꯏꯇꯥꯔꯦ꯫ ꯑꯗꯨꯒꯨꯝꯕ꯫ ꯑꯗꯨꯅ ꯁꯤꯒꯤ ꯄꯣꯏꯟꯠꯁꯦ ꯑꯩ ꯈꯔ ꯁꯦꯡꯗꯣꯛꯅꯤꯡꯉꯤ꯫ ꯕꯤꯔꯦꯟꯁꯤꯗꯤ ꯑꯩꯒꯤ ꯚꯣꯇꯔꯅꯦ꯫ ꯑꯩꯈꯣꯏꯒꯤ ꯚꯣꯇꯔꯁꯤꯡꯗ, ꯑꯩꯈꯣꯏꯒꯤ ꯃꯅꯤꯄꯨꯔꯒꯤ ꯃꯤꯌꯥꯝꯗ ꯄꯤꯅꯤꯡꯕ ꯄꯥꯎꯖꯦꯜ ꯂꯩꯔꯒꯗꯤ ꯑꯣꯖꯥꯅ ꯂꯣꯏꯁꯤꯜꯂꯛꯄꯁꯤꯗ ꯑꯗꯨꯝꯇꯪ ꯊꯝꯕꯤꯌꯨ, ꯚꯣꯇꯔꯁꯤꯡꯗ ꯑꯣꯖꯥꯅ꯫ ꯚꯣꯇꯔꯁꯤꯡꯗ ꯃꯁꯤ ꯑꯩ ꯉꯝꯃꯜꯂꯤ꯫ ꯃꯁꯤ ꯁꯦꯟꯖꯥꯎ ꯄꯥꯏꯕ ꯃꯤꯌꯥꯝꯁꯦ, ꯁꯦꯟꯖꯥꯎ ꯄꯥꯏꯕꯒꯤ ꯂꯤꯂꯥꯁꯦ ꯈꯔ ꯎꯅꯤꯡꯉꯤ꯫ ꯑꯩ ꯇꯥꯛꯊꯣꯛ ꯍꯩꯔꯣꯏ꯫ ꯑꯩ ꯄꯣꯂꯤꯁꯤ ꯑꯃ ꯅꯛꯂꯀꯥꯟꯗ, ꯍꯌꯦꯡ ꯍꯪꯆꯤꯠ ꯚꯣꯠꯅꯦ ꯍꯥꯏꯔꯀꯥꯟꯗ ꯍꯥꯏꯅꯤꯡꯉꯤ꯫ ꯃꯁꯤ ꯍꯥꯏꯅꯤꯡꯗꯦ꯫ ꯄꯩꯁꯥꯒꯤ ꯂꯤꯂꯥꯁꯦ ꯈꯔ ꯁꯥꯟꯅꯩꯁꯤꯔꯣ? ꯄꯥꯏꯔꯤꯃꯤꯅ꯫ ꯄꯥꯏꯗꯕꯅꯤꯅ ꯄꯥꯏꯗ꯭ꯔꯦ꯫ ꯃꯣꯏꯅ ꯁꯤꯖꯤꯟꯅꯕ ꯄꯩꯁꯥꯁꯦ ꯀꯥꯏ ꯀꯥꯏ ꯁꯤꯖꯤꯟꯅꯕꯅꯣ? ꯑꯗꯣ ꯍꯧꯖꯤꯛꯁꯤ ꯁꯣꯁꯤꯌꯦꯜ ꯃꯦꯗꯤꯌꯥꯁꯤꯗꯅꯦ, ꯑꯣꯖꯥꯒꯤ ꯚꯤꯗꯤꯑꯣꯁꯤ ꯑꯃ ꯊꯥꯒꯠꯂꯛꯄ ꯀꯥꯟꯗ ꯃꯤꯑꯣꯏ ꯂꯥꯛ ꯂꯥꯛ ꯀꯌꯥꯅ ꯁꯞꯄꯣꯔꯠ ꯇꯧꯔꯛꯑꯦꯕ ꯑꯣꯖꯥꯗ꯫ ꯃꯁꯤꯒꯤ ꯂꯥꯛ ꯂꯥꯛ ꯚ꯭ꯌꯨꯋꯔꯁ, ꯂꯥꯛ ꯂꯥꯛ ꯁꯞꯄꯣꯔꯠ ꯇꯧꯔꯛꯏꯕꯁꯤꯡꯁꯤꯗ ꯑꯣꯖꯥꯅ ꯄꯤꯅꯤꯡꯕ ꯃꯦꯁꯦꯖ, ꯑꯣꯖꯥꯅ ꯀꯔꯤ, ꯃꯈꯣꯏꯗ ꯀꯔꯤ ꯍꯥꯏꯅꯤꯡꯉꯤ? ꯃꯁꯤ ꯃꯣꯏꯅ ꯍꯥꯏꯗꯤ ꯍꯧꯖꯤꯛꯁꯤ ꯁꯣꯁꯤꯌꯦꯜ ꯃꯦꯗꯤꯌꯥꯁꯤꯗ ꯑꯣꯖꯥ, ꯑꯣꯖꯥ ꯍꯥꯏꯅ ꯇꯧꯔ ꯂꯩꯔꯦꯕ꯫ ꯃꯈꯣꯏꯅ ꯑꯐꯕ ꯋꯥꯈꯜꯂꯣꯟ ꯈꯜꯂꯝꯂꯒ ꯑꯆꯨꯝꯕ ꯇꯧꯃꯤꯟꯅꯁꯦ ꯍꯥꯏꯅ ꯊꯣꯛꯑꯒ ꯚꯣꯠ ꯄꯤꯔꯒꯗꯤ ꯐꯩ, ꯑꯗꯨꯒ ꯉꯥꯏꯍꯥꯛ ꯇꯧꯁꯤꯟꯅꯕ ꯃꯤꯌꯥꯝ ꯃꯥꯡꯗ ꯍꯦꯛꯇ ꯁꯞꯄꯣꯔꯠ ꯇꯧꯁꯤꯟꯅꯕ ꯁꯥꯔꯒ ꯃꯤꯆꯪ ꯇꯧꯔꯝꯃꯒ ꯑꯩꯕꯨ ꯑꯄꯪꯕ ꯁꯤꯔꯤꯉꯥꯏꯒꯤ ꯇꯧꯕ ꯑꯣꯏꯔꯒꯗꯤ ꯑꯩ ꯈꯪꯗꯦ꯫ ꯑꯗꯨꯗꯤ, ꯑꯗꯨꯅ ꯑꯩ ꯃꯗꯨꯁꯨ ꯃꯣꯏꯕꯨ ꯑꯩ ꯅꯨꯡꯁꯤꯕꯤ, ꯑꯩꯅ ꯃꯈꯣꯏꯕꯨ ꯇꯥꯊꯤꯅ ꯇꯧꯅꯤꯡꯗꯦ, ꯑꯆꯨꯝꯕꯁꯨ ꯑꯣꯏꯔꯝꯁꯅꯨ, ꯐꯠꯇꯕꯁꯨ ꯇꯧꯔꯝꯁꯅꯨ, ꯑꯗꯨ ꯑꯩꯅ ꯇꯧꯔꯨꯕꯅ ꯑꯩꯅ ꯐꯪꯖꯅꯤ꯫ ꯊꯥꯒꯠꯆꯔꯤ ꯑꯣꯖꯥꯅ ꯉꯁꯤ ꯑꯩꯈꯣꯏꯒꯤ ꯑꯈꯟꯅꯕ ꯊꯧꯔꯝ ꯏꯂꯦꯛꯁꯟ ꯁ꯭ꯄꯦꯁꯤꯌꯦꯜꯗ ꯃꯇꯝ ꯑꯆꯤꯟꯕ ꯀꯌꯥ ꯀꯥꯏꯊꯣꯛꯄꯤꯗꯨꯅ ꯑꯩꯈꯣꯏ ꯅꯣꯔꯠ ꯏꯁ ꯋꯤꯟꯗꯣꯒꯤ ꯊꯧꯔꯝ ꯑꯁꯤꯕꯨ ꯃꯄꯨꯡ ꯐꯥꯍꯟꯕꯤꯒꯤꯗꯃꯛꯇ ꯑꯃꯨꯛꯀ ꯍꯟꯅ ꯊꯥꯒꯠꯄ ꯐꯣꯡꯗꯣꯛꯆꯔꯤ꯫ ꯃꯤꯌꯥꯝ ꯄꯨꯝꯅꯃꯛꯄꯨ ꯈꯨꯔꯨꯝꯖꯔꯤ꯫ Okay, viewers, once again, it's me, Mukhram Perwin, signing off.